ꯃꯌꯥꯝꯕꯨ ꯇꯔꯥꯝꯅ ꯑꯣꯛꯆꯔꯤ꯫ ꯉꯥꯏꯍꯥꯛꯀꯤ ꯃꯃꯥꯡꯗ ꯑꯩꯈꯣꯏ ꯃꯌꯥꯝ, ꯑꯩꯈꯣꯏ ꯉꯁꯤꯁꯦ ꯏꯃꯣꯏꯅꯨ ꯑꯥꯏ ꯀꯦꯌꯔꯅ ꯉꯁꯤꯁꯦ ꯁ꯭ꯄꯣꯟꯁꯔ ꯇꯧꯕꯤꯗꯅ ꯐ꯭ꯔꯤ ꯑꯥꯏ ꯇꯦꯁꯇꯤꯡ ꯋꯥꯔꯛꯁꯣꯞ ꯑꯃ, ꯂꯦꯝꯅ ꯃꯤꯠꯁꯦ ꯇꯦꯁ ꯇꯧꯕꯒꯤ ꯋꯥꯔꯛꯁꯣꯞ꯫ ꯑꯗꯨꯗꯨꯒ ꯉꯁꯤꯁꯦ ꯃꯔꯨꯑꯣꯏꯅ ꯃꯤꯠ ꯌꯦꯡꯒꯗꯕ ꯑꯍꯜ ꯂꯃꯟꯁꯤꯡ, ꯑꯉꯥꯡꯁꯤꯡ ꯂꯣꯏꯅꯃꯛ ꯄꯨꯂꯞ ꯍꯨꯞꯄꯒ ꯐ꯭ꯔꯤꯗꯅꯤꯀꯣ ꯌꯦꯡꯗꯣꯏꯁꯦ, ꯄꯩꯁꯥ ꯂꯧꯔꯣꯏꯗꯣꯏꯅꯤ꯫ ꯃꯐꯝꯁꯤꯗ ꯀꯦꯝꯞ ꯇꯧꯕꯤꯔꯤꯅꯤ꯫ ꯑꯗꯨꯒ ꯉꯁꯤ ꯃꯔꯨꯑꯣꯏꯅ ꯄ꯭ꯔꯣꯒ꯭ꯔꯥꯝ ꯑꯁꯤꯕꯨ ꯃꯄꯨꯡ ꯐꯥꯍꯟꯕꯤꯔꯤꯕꯁꯤ ꯔꯣꯌꯦꯜ ꯌꯨꯅꯥꯏꯇꯦꯗ ꯁꯣꯁꯤꯌꯦꯜ ꯑꯣꯔꯒꯅꯥꯏꯖꯦꯁꯟ ꯍꯥꯏꯔ ꯈꯪꯅꯕ, ꯔꯨꯁꯣ ꯀ꯭ꯂꯕ ꯍꯥꯏꯔ ꯈꯪꯅꯕ ꯀ꯭ꯂꯕ ꯑꯁꯤꯅ ꯃꯇꯦꯡ ꯄꯥꯡꯕꯤꯔꯒ, ꯌꯥꯝ ꯆꯥꯎꯅ ꯍꯦꯜꯞ ꯇꯧꯕꯤꯔꯒ ꯑꯣꯔꯒꯅꯥꯏꯖ ꯇꯧꯗꯨꯅ ꯉꯁꯤ ꯏꯃꯣꯏꯅꯨ ꯑꯥꯏ ꯀꯦꯌꯔꯅ ꯑꯩꯈꯣꯏ ꯁ꯭ꯄꯣꯟꯁꯔ ꯇꯧꯕꯤꯔꯒ ꯉꯁꯤꯒꯤ ꯄ꯭ꯔꯣꯒ꯭ꯔꯥꯝ ꯑꯁꯤ ꯂꯦꯝꯅ ꯃꯤꯠ ꯌꯦꯡꯊꯣꯛꯄ, ꯑꯗꯨꯒ ꯂꯦꯝꯅ ꯑꯩꯈꯣꯏꯒꯤ ꯒ꯭ꯂꯥꯁ ꯐ꯭ꯔꯦꯝ ꯍꯥꯏꯇꯥꯔꯦꯅꯦ, ꯑꯩꯈꯣꯏ ꯁ꯭ꯄꯦꯛꯀꯤ ꯐ꯭ꯔꯦꯝꯁꯦ ꯃꯌꯥꯝ ꯐ꯭ꯔꯤꯗ ꯄꯤꯗꯣꯏꯅꯤꯀꯣ ꯉꯁꯤꯁꯦ꯫ ꯑꯗꯨꯒ ꯀꯟꯇꯦꯛ ꯂꯦꯟꯁ ꯑꯣꯔ ꯉꯁꯥꯏꯒꯤ ꯑꯥꯏ ꯂꯦꯟꯁꯁꯦ ꯑꯣꯔꯗꯔ ꯇꯧꯕ ꯃꯇꯝꯗ ꯂꯦꯝꯅ ꯑꯩꯈꯣꯏ ꯑꯄꯥꯝꯕ ꯑꯩꯈꯣꯏꯒꯤ ꯐ꯭ꯔꯦꯝꯁꯦ ꯍꯥꯞꯇꯣꯏꯅꯤ꯫ ꯉꯁꯤ ꯃꯌꯥꯝ ꯆꯪꯃꯤꯟꯅꯁꯤ꯫ ꯀꯗꯥꯏꯗ ꯁꯤꯟꯕꯅꯣ, ꯊꯥꯡꯒꯒꯤ ꯀꯔꯝꯕ ꯃꯐꯝꯗ ꯁꯤꯟꯕꯅꯣ, ꯑꯩꯈꯣꯏꯒꯤ ꯃꯌꯥꯝꯗ ꯑꯩꯈꯣꯏ ꯌꯦꯡꯍꯟꯖꯒꯦ, ꯃꯊꯪ ꯃꯊꯪ ꯁꯨꯝ ꯌꯦꯡꯍꯟꯖꯒꯦ꯫ ꯃꯤꯁꯦ ꯑꯗꯨꯝ ꯐꯅꯌꯥꯝ ꯌꯥꯝꯃꯦ ꯍꯥꯏ꯫ ꯂꯝꯗꯝ ꯑꯁꯣꯝꯒꯤ ꯂꯩꯕꯤꯔꯤꯕ ꯏꯆꯤꯜ ꯏꯅꯥꯎ ꯃꯌꯥꯝ, ꯑꯍꯜ ꯂꯃꯟ ꯃꯌꯥꯝꯅ ꯂꯥꯛꯄꯤꯗꯅ ꯃꯐꯝꯁꯤꯗ ꯉꯁꯤ ꯑꯩꯈꯣꯏ ꯁꯤꯡꯖꯃꯩ 360ꯅꯁꯨ ꯑꯩꯈꯣꯏ ꯄꯥꯎ ꯐꯥꯎꯅꯖꯗꯨꯅ ꯑꯩꯈꯣꯏ ꯇꯤꯝ ꯃꯦꯝꯕꯔꯁꯤꯡ, ꯏꯃꯣꯏꯅꯨ ꯑꯥꯏ ꯀꯦꯌꯔꯒꯁꯨ ꯑꯩꯈꯣꯏꯒꯤ ꯇꯤꯝ ꯃꯦꯝꯕꯔꯅꯤ, ꯑꯗꯨꯒ ꯊꯥꯡꯒꯗ ꯂꯩꯕꯤꯔꯤꯕ ꯑꯩꯈꯣꯏꯒꯤ ꯁꯣꯝꯒꯤ ꯔꯨꯁꯣ ꯀ꯭ꯂꯕꯁꯤꯁꯨ ꯑꯩꯈꯣꯏꯒ ꯄꯨꯟꯗꯨꯅ ꯂꯩꯖꯕꯅꯤꯅ, ꯑꯩꯈꯣꯏ ꯃꯁꯦꯜ ꯑꯩꯅ ꯑꯩꯈꯣꯏꯒꯤ ꯇꯤꯝꯒꯤ ꯃꯥꯏꯀꯩꯗꯒꯤ ꯁꯝꯗꯣꯛ ꯁꯝꯖꯤꯟ ꯇꯧꯅꯔꯒ ꯉꯁꯤꯒꯤ ꯄ꯭ꯔꯣꯒ꯭ꯔꯥꯝ ꯑꯁꯤ ꯃꯄꯨꯡ ꯐꯥꯅ ꯄꯥꯡꯊꯣꯛꯅꯕ ꯍꯣꯠꯅꯕ ꯃꯇꯝꯗ ꯑꯩꯈꯣꯏꯅ ꯑꯉꯝꯕ ꯁꯔꯨꯛ ꯌꯥꯖꯕꯅꯤ ꯍꯥꯏꯕꯁꯤꯃ ꯃꯌꯥꯝꯒꯤ ꯃꯐꯝꯗ ꯊꯝꯖꯒꯦ꯫ ꯑꯗꯨꯒ ꯑꯩꯈꯣꯏ ꯃꯊꯛꯇ ꯀꯥꯃꯤꯟꯅꯁꯤ꯫ ꯆꯤꯡ ꯃꯊꯛꯇꯅꯤ ꯁ꯭ꯀꯨꯜ ꯂꯩꯔꯤꯁꯤ꯫ ꯆꯤꯡ ꯃꯊꯛꯁꯤꯗ ꯑꯩꯈꯣꯏꯒꯤ ꯉꯁꯤ ꯃꯌꯥꯝꯁꯦ ꯑꯩꯈꯣꯏ ꯄꯨꯜꯂꯦꯅ ꯇꯥꯔꯦ꯫ ꯑꯩꯈꯣꯏ ꯉꯥꯏꯍꯥꯛꯀꯤ ꯃꯃꯥꯡꯗꯗꯤ ꯑꯩꯈꯣꯏ ꯀꯣꯏꯕ ꯆꯠꯂꯨꯏꯗꯅ꯫ "ꯀꯩꯗꯧꯕꯩꯅꯣ ꯐ꯭ꯔꯤꯗ ꯑꯥꯏ ꯇꯦꯁꯇꯤꯡ ꯇꯧꯔꯤꯁꯦ, ꯕ꯭ꯔꯣꯗꯔ?" ꯍꯥꯏ꯫ ꯂꯦꯝꯅ ꯃꯤꯠ ꯌꯦꯡꯕꯒꯤ ꯃꯔꯝꯁꯦ ꯀꯩꯅꯣ ꯃꯌꯥꯝ? ꯍ꯭ꯌꯨꯃꯦꯅꯤꯇꯤꯅꯤ꯫ ꯇꯁꯦꯡꯅ ꯑꯩꯈꯣꯏ ꯃꯁꯦꯜ ꯃꯇꯦꯡ ꯄꯥꯡꯅꯕꯅꯤ, ꯑꯃꯅ ꯑꯃ ꯃꯇꯦꯡ ꯄꯥꯡꯅꯕꯅꯤ꯫ ꯇꯁꯦꯡꯅ ꯄꯩꯁꯥ ꯂꯧꯔꯒ ꯁꯦꯕꯥ ꯇꯧꯕꯗꯩꯗꯤ ꯄꯩꯁꯥ ꯂꯧꯗꯅ ꯁꯦꯕꯥ ꯇꯧꯕꯁꯤꯅ ꯍꯦꯟꯅ ꯃꯍꯩ ꯆꯥꯎꯋꯤꯗꯅ꯫ ꯑꯗꯨꯅ ꯏꯃꯣꯏꯅꯨ ꯑꯥꯏ ꯀꯦꯌꯔꯁꯨ ꯃꯥꯏ ꯄꯥꯛꯅꯕ ꯃꯌꯥꯝꯅ ꯑꯩꯈꯣꯏꯒꯤ ꯕ꯭ꯂꯦꯁꯤꯡ ꯄꯤꯕꯤꯔꯝꯃꯣ꯫ ꯑꯗꯣ ꯑꯩꯈꯣꯏ ꯉꯁꯤ ꯂꯩꯖꯔꯤꯁꯤꯅ ꯁꯃꯨꯀꯣꯜ ꯑꯞꯄꯔ ꯄ꯭ꯔꯥꯏꯃꯥꯔꯤ ꯁ꯭ꯀꯨꯜ, ꯊꯥꯡꯒ, ꯕꯤꯁꯅꯨꯄꯨꯔ ꯗꯤꯁꯇ꯭ꯔꯤꯛ꯫ ꯀꯣꯛꯇꯤ ꯀꯣꯛꯑꯦ ꯑꯩꯈꯣꯏꯒꯤ ꯀꯩꯅꯣꯁꯦ, ꯑꯩꯈꯣꯏꯒꯤ ꯃꯥꯒꯤ ꯕꯣꯔꯗꯁꯦ꯫ ꯑꯗꯨꯏꯁꯨ ꯆꯪꯁꯤ ꯃꯅꯨꯡꯁꯤꯗꯀꯣ꯫ ꯑꯗꯨꯒ ꯏꯃꯣꯏꯅꯨ ꯑꯥꯏ ꯀꯦꯌꯔꯅ ꯉꯁꯤꯁꯦ ꯃꯌꯥꯝꯒꯤꯗꯃꯛꯇ ꯑꯩꯈꯣꯏ ꯐ꯭ꯔꯤ ꯂꯦꯟꯁꯀ ꯄꯤꯗꯅ, ꯅꯣ, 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 ꯐ꯭ꯔꯤ ꯐ꯭ꯔꯦꯝ ꯍꯥꯏꯇꯥꯔꯦ, ꯐ꯭ꯔꯤ ꯁ꯭ꯄꯦꯛꯀꯤ ꯐ꯭ꯔꯦꯝꯁꯦ ꯄꯤꯗꯅ ꯈꯣꯠꯇꯅ ꯃꯌꯥꯝꯒꯤ ꯁꯦꯕꯥ ꯐꯪꯕꯤꯒꯗꯣꯏꯅꯤꯀꯣ꯫ ꯑꯗꯨꯒ ꯔꯨꯁꯣ ꯀ꯭ꯂꯕꯅꯁꯨ ꯃꯇꯦꯡ ꯄꯥꯡꯕꯤꯗꯅ ꯉꯁꯤꯒꯤ ꯄ꯭ꯔꯣꯒ꯭ꯔꯥꯝꯁꯤ ꯃꯄꯨꯡ ꯐꯥꯍꯟꯕꯤꯒꯗꯧꯔꯤꯕꯅꯤ꯫ ꯍꯨꯏꯁꯤꯁꯨ ꯑꯅꯣꯞ ꯎꯞꯄꯒꯤ ꯂꯥꯛꯄ ꯃꯥꯜꯂꯦ꯫ ꯃꯥꯁꯨ ꯐꯝꯃꯒ ꯀ꯭ꯌꯨꯗ ꯌꯥꯎ ꯂꯩꯔꯦ꯫ ꯏꯃꯥ, ꯃꯤꯠ ꯌꯦꯡꯕꯤꯗꯣꯏꯔꯣ? ꯀꯩ ꯂꯝꯗꯒꯤ ꯑꯣꯏꯕꯤꯔꯕꯅꯣ? ꯆꯤꯡꯈꯥꯗꯒꯤ꯫ ꯃꯤꯠꯁꯦ ꯀꯩ ꯀꯩ ꯅꯨꯡꯉꯥꯏꯇꯕ ꯂꯩꯕꯤꯕꯅꯣ? ꯃꯤꯠꯁꯦ ꯑꯉꯧꯕ ꯀꯥꯕ ꯁꯥꯝꯕ꯫ ꯃꯃꯤ ꯁꯦꯡꯗ꯭ꯔꯕ? ꯑꯣ, ꯁꯨꯃꯥꯏꯅ ꯑꯩꯈꯣꯏꯒꯤ ꯄꯣꯔꯣꯝꯄꯥꯠꯇꯒꯤ ꯁꯨꯃꯥꯏꯅ ꯏꯃꯣꯏꯅꯨ ꯑꯥꯏ ꯀꯦꯌꯔꯅ ꯁꯨꯃꯥꯏꯅ ꯂꯝꯗꯝ ꯑꯁꯣꯝꯒꯤ ꯀ꯭ꯂꯕ, ꯔꯨꯁꯣ ꯀ꯭ꯂꯕꯀ ꯄꯨꯟꯗꯅ ꯃꯌꯥꯝꯒꯤ ꯁꯦꯕꯥꯅꯦꯅ ꯇꯧꯖꯔꯤ꯫ ꯁꯤꯗꯩꯁꯤꯗ ꯃꯔꯨꯑꯣꯏꯅ ꯂꯦꯝꯅ ꯃꯤꯠꯁꯦ ꯌꯦꯡꯗꯣꯏꯅꯤꯀꯣ꯫ ꯌꯦꯡꯉꯒ ꯑꯩꯈꯣꯏꯒꯤ ꯑꯅꯣꯛꯀꯤ ꯐ꯭ꯔꯦꯝꯒꯁꯤꯁꯨ ꯄꯩꯁꯥ ꯂꯨꯄꯥ 2000 ꯄꯤꯕꯒꯁꯦ ꯐ꯭ꯔꯤꯗ ꯄꯤꯗꯣꯏꯅꯦ, ꯂꯦꯝꯅ ꯄꯤꯗꯣꯏꯅꯦꯕ꯫ ꯑꯣ, ꯑꯗꯨꯒꯤꯗꯣ꯫ ꯀꯔꯤ ꯐꯥꯎꯕꯤ? ꯌꯥꯝ ꯊꯋꯥꯏ ꯌꯥꯎꯅ ꯑꯩꯁꯨ ꯂꯥꯛꯆꯔꯤꯁꯤꯅꯤ꯫ ꯅꯨꯡꯉꯥꯏꯕꯤꯕ꯭ꯔꯥ? ꯃꯃꯥꯡꯗ ꯁꯨꯃꯥꯏꯅ ꯇꯧꯈꯤꯕꯒꯁꯦ ꯌꯥꯎꯈ꯭ꯔꯕ꯭ꯔꯥ? ꯌꯥꯎꯗꯦ꯫ ꯌꯥꯎꯗꯦ꯫ ꯍꯟꯗꯛꯀꯤꯁꯤꯅ ꯑꯍꯥꯟꯕ꯭ꯔꯥ? ꯅꯈꯣꯏ ꯇꯧꯔꯛꯄꯁꯤ ꯌꯥꯝ ꯍꯔꯥꯎꯗꯅ ꯑꯩꯈꯣꯏꯅ ꯂꯥꯛꯆꯔꯤꯁꯦ꯫ ꯍꯣꯏ, ꯌꯦꯡꯕꯤꯌꯨꯀꯣ꯫ ꯑꯩꯈꯣꯏꯁꯨ ꯃꯅꯨꯡꯗ ꯁꯨꯝ ꯆꯪꯖꯒꯦ, ꯃꯌꯥꯝꯅ ꯍꯣꯠꯅꯕꯤꯔꯤꯕꯁꯤꯡ ꯑꯁꯤ ꯁꯨꯝ ꯌꯦꯡꯖꯒꯦ꯫ ꯅꯣꯏ ꯌꯥꯝ ꯊꯥꯒꯠꯆꯔꯦ ꯑꯩꯈꯣꯏꯅ꯫ ꯍꯣꯏ, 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 ꯊꯥꯒꯠꯄꯤꯗ꯭ꯔꯁꯨ ꯌꯥꯏꯗ, ꯅꯠꯇ꯭ꯔꯅꯤꯅꯦ? ꯏꯅꯦꯗꯨ ꯃꯤꯡꯅ ꯀꯩ ꯍꯥꯏꯕꯤ? ꯃꯦꯝꯃꯅꯦ꯫ ꯃꯅꯤꯡꯗ ꯂꯩꯔꯤꯁꯤꯅ ꯂꯣꯛꯇꯥꯛꯀꯤ ꯏꯃꯥꯒꯤ ꯃꯁꯥꯏꯒꯣꯟ ꯑꯣꯏꯗꯣꯏꯅꯤꯀꯣ꯫ ꯂꯣꯛꯇꯥꯛꯀꯤ ꯃꯄꯥꯟꯗ ꯂꯩꯕꯤꯔꯤꯕ ꯏꯅꯦ ꯍꯣꯏ, ꯏꯃꯥ ꯍꯣꯏ ꯃꯌꯥꯝꯁꯦ, ꯍꯧꯖꯤꯛ ꯃꯇꯝꯁꯦ ꯀꯔꯤ ꯀꯔꯤ ꯍꯥꯏ, ꯉꯥ ꯐꯥꯕ ꯈꯛꯇꯅ ꯁꯦꯜ ꯇꯥꯟꯕꯒꯤ ꯂꯝꯕꯤꯁꯦ ꯑꯣꯏꯕ꯭ꯔꯥ? ꯑꯇꯣꯞ ꯑꯇꯣꯞꯄ ꯀꯔꯤ ꯀꯔꯤꯒꯗꯤ ꯑꯣꯏ? ꯑꯝꯇꯪ ꯍꯥꯏꯕꯤꯌꯨꯅꯦ꯫ ꯉꯥ ꯐꯥꯕ ꯈꯛꯇꯪꯅ ꯀꯩꯅꯣ꯫ ꯍꯣꯏ꯫ ꯑꯗꯣ ꯍꯧꯖꯤꯛꯁꯦ ꯑꯅꯧꯕ ꯑꯣꯏꯅ ꯍꯧꯖꯤꯛꯁꯦ ꯍꯠꯀ ꯁꯦꯝꯗꯅ ꯈꯣꯠꯇꯅ ꯇꯧꯅꯔꯤ ꯃꯌꯥꯝꯁꯤꯁꯨ ꯑꯅꯧꯕ ꯑꯃ ꯑꯣꯏꯗꯣꯏꯅꯤꯀꯣ꯫ ꯃꯥꯅꯦ, ꯃꯥꯅꯦ꯫ ꯑꯑꯣꯟꯕꯅꯦꯕ꯫ ꯃꯌꯥꯝꯅꯒ ꯁꯨꯝ ꯊꯥꯡꯒꯔꯣꯝꯗ ꯂꯥꯛꯄꯤꯕ, ꯃꯅꯤꯄꯨꯔꯒꯤ ꯀꯥꯆꯤꯟ ꯀꯣꯌꯥꯗꯒꯤ ꯃꯌꯥꯝ ꯍꯨꯞꯇꯅꯒ ꯂꯥꯛꯇꯅ ꯊꯥꯡꯒ ꯌꯦꯡꯉꯨꯁꯤ, ꯂꯣꯛꯇꯥꯛꯇꯣ ꯁꯤꯅ ꯀꯣꯏꯔꯨꯁꯤ ꯈꯣꯠꯂꯨꯁꯤ ꯂꯥꯛꯄꯁꯤꯗꯩꯁꯤꯗ ꯏꯅꯦ ꯍꯣꯏ ꯍꯔꯥꯎꯕ꯭ꯔꯥ? ꯀꯃꯥꯏ ꯀꯃꯥꯏ ꯀꯔꯤ ꯐꯥꯎꯏ ꯊꯃꯣꯏꯗ ꯀꯣꯏꯕ ꯂꯥꯛꯄꯁꯤꯗ ꯃꯌꯥꯝꯅ? ꯑꯩꯈꯣꯏꯗꯤ ꯁꯥꯎꯅꯤꯡꯉꯤ꯫ ꯀꯩꯒꯤ ꯁꯥꯎꯅꯤꯡꯉꯤ? ꯀꯩꯅꯣꯅꯦ ꯁꯥꯎꯅꯤꯡꯉꯦ ꯍꯥꯏ ꯁꯣꯏꯗ꯭ꯔꯅꯦ? ꯁꯥꯎꯅꯤꯡꯉꯦ ꯍꯥꯏꯖꯜꯂꯛꯑꯦꯅꯦ ꯃꯤ ꯀꯣꯏꯕ ꯂꯥꯛꯄꯗ ꯕꯦꯔꯥ ꯀꯥꯏ꯫ ꯀꯩꯒꯤꯅꯣ ꯏꯅꯦ? ꯃꯣꯏ ꯌꯥꯝ ꯂꯥꯡꯉꯦ꯫ ꯌꯥꯝ ꯂꯥꯡꯉꯦꯕ꯫ ꯑꯗꯣ ꯂꯥꯡꯗ꯭ꯔꯒꯗꯤ ꯐꯗꯣꯏꯅꯦꯕꯀꯣ꯫ ꯂꯥꯡꯗꯕꯤꯗ ꯌꯥꯝ ꯏꯪꯅ ꯆꯤꯛꯅ ꯌꯦꯡꯍꯟꯅꯤꯡꯉꯦꯕ꯫ ꯍꯣꯏ꯫ ꯑꯩꯈꯣꯏ ꯁꯤ ꯄ꯭ꯔꯖꯥ ꯂꯩꯔꯤꯁꯤꯡꯁꯦ ꯇꯨꯝꯕ ꯍꯤꯞꯄ ꯌꯥꯗꯦ꯫ ꯀꯔꯝꯕ ꯃꯑꯣꯡꯗꯅꯣ ꯃꯣꯏ ꯂꯥꯡꯉꯤꯁꯤꯕꯣ? ꯃꯣꯏ ꯁꯥꯎꯟ ꯕꯣꯛꯁꯀ ꯄꯨꯔꯛꯑꯒ ꯊꯤꯟꯗꯅ ꯈꯣꯠꯇꯅ ꯇꯧꯕꯁꯦ ꯅꯨꯡꯉꯥꯏꯇꯦ ꯍꯥꯏꯕ꯫ ꯑꯣ, ꯃꯌꯥꯝꯅ ꯑꯩꯈꯣꯏ ꯈꯪꯕꯤꯌꯨ, ꯊꯥꯡꯒꯗ ꯂꯩꯕꯤꯔꯤꯕ ꯑꯩꯈꯣꯏ ꯏꯃꯥ ꯏꯕꯦꯜꯁꯤꯡ, ꯏꯆꯤꯜ ꯏꯅꯥꯎꯁꯤꯡꯅ ꯃꯌꯥꯝꯅ ꯑꯩꯈꯣꯏ ꯂꯥꯎ ꯈꯣꯡꯗꯅ, ꯀꯥ ꯍꯦꯟꯅ ꯂꯥꯎ ꯈꯣꯡꯗꯅ ꯇꯧꯕꯁꯤꯃ ꯃꯌꯥꯝꯅ ꯄꯥꯝꯗꯦ꯫ ꯂꯝꯗꯝ ꯑꯁꯣꯝꯒꯤ ꯄ꯭ꯔꯖꯥꯁꯤꯡꯅ ꯄꯥꯝꯗꯦ ꯍꯥꯏꯕꯁꯤꯃ ꯃꯌꯥꯝꯅ ꯈꯪꯕꯤꯌꯨ꯫ ꯀꯔꯤꯒꯨꯝꯕ ꯁ꯭ꯄꯤꯀꯔꯁꯤꯡ ꯄꯨꯔꯛꯇꯅ ꯈꯣꯠꯂꯛꯇꯅ ꯇꯧ ꯇꯥꯔꯒꯁꯨ, ꯑꯗꯣꯝꯒꯤ ꯑꯗꯨꯋꯥꯏꯒꯤ ꯑꯦꯔꯤꯌꯥꯗ ꯂꯩꯕꯤꯔꯤꯕ ꯈꯔ ꯈꯛꯇꯃꯛ ꯇꯥꯅꯕ ꯑꯩꯈꯣꯏ ꯑꯗꯨꯃꯛ ꯍꯣꯠꯅꯕꯤꯌꯨ꯫ ꯀꯥ ꯍꯦꯟꯅ ꯑꯀꯣꯏꯕꯗ ꯂꯩꯔꯤꯕ ꯃꯌꯥꯝꯁꯤꯗ ꯗꯤꯁꯇꯔꯕ ꯇꯧꯗꯅꯕ ꯍꯣꯠꯅꯕꯤꯌꯨ ꯍꯥꯏꯕꯒꯤ ꯃꯦꯁꯦꯖꯁꯤꯃ ꯃꯌꯥꯝ ꯏꯃꯥ ꯏꯕꯦꯜꯁꯤꯡꯅ ꯍꯥꯏꯕꯤꯔꯛꯄ ꯃꯇꯨꯡ ꯏꯟꯅ ꯑꯩꯈꯣꯏ ꯐꯣꯡꯗꯣꯛꯆꯕꯅꯤ꯫ ꯃꯌꯥꯝꯅꯁꯨ ꯈꯖꯤꯛ ꯇꯥꯕꯤꯌꯨ ꯍꯥꯏꯕꯒꯤ ꯋꯥꯐꯝꯁꯤꯃ ꯃꯌꯥꯝꯗ ꯊꯝꯖꯒꯦ꯫ ꯑꯗꯨꯒ ꯑꯩꯈꯣꯏ ꯀ꯭ꯂꯕꯀꯤ ꯏꯆꯤꯜ ꯏꯅꯥꯎ ꯑꯃꯅ ꯁꯤꯗ ꯚꯣꯂꯨꯟꯇꯤꯌꯔ ꯑꯣꯏꯕꯤꯔꯤ꯫ ꯃꯤꯡ ꯑꯝꯇꯪ ꯍꯥꯏꯕꯤꯌꯨꯅꯦ꯫ ꯕꯁꯟꯇ꯫ ꯕꯁꯟꯇꯁꯦ ꯑꯩꯈꯣꯏ ꯀ꯭ꯂꯕꯁꯤꯒꯤ ꯚꯣꯂꯨꯟꯇꯤꯌꯔ ꯑꯣꯏꯗꯣꯏꯅꯤꯀꯣ꯫ ꯉꯁꯤꯁꯦ ꯃꯤ ꯀꯌꯥꯃꯨꯛꯀꯗꯤ ꯁꯨꯔꯦ ꯊꯥꯖꯟꯕꯤꯔꯛꯏꯁꯦ? ꯂꯤꯁꯁꯦ ꯀꯌꯥꯃꯨꯛꯀꯗꯤ ꯁꯨꯔꯦ? 69꯫ 69 ꯁꯨꯔꯦꯕ꯫ ꯑꯗꯨꯒ ꯗꯣꯛꯇꯔꯅ ꯍꯧꯖꯤꯛꯐꯥꯎ ꯌꯦꯡꯈꯤꯕꯁꯤꯗ ꯀꯌꯥꯃꯨꯛꯀꯗꯤ ꯁꯨꯔꯦ? ꯑꯗꯨꯗꯤ ꯑꯩ ꯁꯣꯝꯗꯁꯨ ꯂꯩꯔꯦ, ꯄꯨꯡꯈꯥꯏ ꯆꯈꯥꯏ ꯂꯩꯔꯦ꯫ ꯂꯥꯁꯁꯦ ꯑꯩꯅ ꯑꯗꯨꯝ ꯁꯤꯗ ꯏꯔꯒ 20ꯒꯨꯝꯕ ꯌꯧꯈ꯭ꯔꯕ꯭ꯔꯥ? ꯌꯧꯗꯤ ꯌꯧꯔꯝꯃꯅꯤ꯫ 20 ꯍꯦꯜꯂꯦꯕ꯫ ꯑꯣꯀꯦ, 20ꯃꯨꯛꯇꯤ ꯆꯥꯎꯔꯥꯛꯄ ꯑꯃ ꯍꯦꯜꯂꯦ꯫ ꯑꯗꯣ ꯄꯨꯡ ꯀꯌꯥꯗꯩꯒꯗꯤ ꯌꯦꯡꯕꯒꯗꯤ ꯍꯧꯕꯤꯒꯦ ꯉꯁꯤꯒꯤꯁꯦ? ꯄꯨꯡꯁꯦ ꯑꯦꯛꯖꯦꯛꯂꯤ ꯈꯪꯍꯧꯗ꯭ꯔꯦ, 9:30 ꯈꯔꯗꯤ ꯍꯦꯜꯂꯝꯗꯣꯏꯗꯤ꯫ 9:30 ꯈꯔ ꯍꯦꯜꯂꯛꯄꯗꯒꯤꯅꯦꯕꯀꯣ꯫ ꯌꯥꯝ ꯅꯨꯡꯉꯥꯏ, ꯃꯥꯏ ꯄꯥꯛꯅ ꯑꯩꯈꯣꯏ ꯍꯣꯠꯅꯃꯤꯟꯅꯁꯤꯀꯣ꯫ ꯔꯨꯁꯣ ꯀ꯭ꯂꯕꯄꯨꯁꯨ ꯑꯩꯈꯣꯏ ꯁꯤꯡꯖꯃꯩ 3Cꯒꯤ ꯃꯥꯏꯀꯩꯗꯒꯤ ꯁꯨꯃꯥꯏꯅ ꯄ꯭ꯔꯣꯒ꯭ꯔꯥꯝ ꯑꯃ ꯁꯤꯟꯁꯤ ꯍꯥꯏꯕ ꯃꯇꯝꯗ ꯍꯔꯥꯎ ꯍꯔꯥꯎ ꯌꯥꯕꯤꯔꯛꯄꯒꯤꯗꯃꯛꯇꯁꯨ ꯔꯨꯁꯣ ꯀ꯭ꯂꯕꯄꯨꯁꯨ ꯑꯩꯈꯣꯏ ꯁꯤꯡꯖꯃꯩ 3Cꯒꯤ ꯃꯥꯏꯀꯩꯗꯒꯤ ꯊꯥꯒꯠꯄ ꯐꯣꯡꯗꯣꯛꯆꯔꯤ, ꯏꯀꯥꯏ ꯈꯨꯝꯅꯕ ꯎꯠꯆꯔꯤ꯫ ꯍꯁꯅꯥꯝ ꯕꯨꯀꯨꯟ꯫ ꯑꯣꯀꯦ, ꯌꯥꯔꯦ꯫ ꯃꯅꯨꯡꯗ ꯆꯪꯁꯤ, ꯑꯗꯨꯗꯨꯒ ꯁꯨꯝ ꯆꯥꯎꯔꯛꯄ ꯑꯩꯈꯣꯏꯒꯤ ꯁꯨꯝ ꯌꯦꯡꯍꯟꯃꯤꯟꯅꯁꯤꯀꯣ꯫ ꯁꯤꯗ ꯑꯩꯈꯣꯏꯒꯤ ꯂꯤꯁ ꯂꯩꯒꯁꯦ꯫ ꯁꯣꯝ ꯅꯥꯀꯟꯗ ꯃꯌꯥꯝ ꯁꯤꯗꯩꯁꯤꯗ ꯉꯁꯤꯒꯤ ꯃꯔꯨꯑꯣꯏꯅ ꯁ꯭ꯄꯦꯛ ꯑꯩꯈꯣꯏ ꯂꯦꯝꯅ ꯄꯤꯕꯗꯣ, ꯁ꯭ꯄꯦꯛꯀꯤ ꯐ꯭ꯔꯦꯝꯁꯤꯡ ꯂꯦꯝꯅ ꯄꯤꯕꯗꯣ ꯁꯤꯗ ꯗꯤꯁꯄ꯭ꯂꯦ ꯇꯧꯗꯨꯅ ꯊꯝꯃꯦ꯫ ꯁꯤꯗ ꯑꯄꯥꯝꯕ, ꯁꯤꯗ ꯂꯩꯕ ꯁ꯭ꯄꯦꯛꯁꯤꯡꯁꯤꯗꯒꯤ ꯑꯄꯥꯝꯕ ꯈꯟꯗꯣꯏꯅꯦ꯫ ꯑꯗꯨꯒ ꯌꯦꯡꯒꯦ ꯍꯥꯏꯔꯒꯁꯨ ꯃꯤꯡꯁꯦꯟ ꯑꯃ ꯑꯥꯗ ꯂꯩꯔꯦ, ꯁꯤꯗ ꯌꯦꯡꯕ ꯌꯥꯔꯦ꯫ ꯏꯇꯣꯝꯇ ꯀꯥꯞꯁꯟꯖ ꯂꯩꯔꯝꯗꯅ꯫ ꯁꯤꯁꯦ ꯏꯔ ꯇꯥꯔꯕ? ꯁꯤꯁꯦ ꯃꯤ ꯀꯧꯕꯁꯦ ꯁꯤ ꯅꯝꯕꯔ ꯎꯗ꯭ꯔꯦ꯫ ꯍꯥꯟꯅ ꯅꯛꯁꯤꯟꯅꯗꯤ ꯃꯤꯁꯛꯇꯨ ꯈꯪꯉꯦ, ꯈꯣꯟꯖꯦꯜꯗ ꯀꯧꯅꯕ ꯉꯥꯡꯅꯕ ꯉꯥꯏꯔꯦ ꯃꯤꯁꯦ꯫ ꯀꯔꯤꯝꯇ ꯎꯗ꯭ꯔꯦꯕ꯫ ꯁꯤꯗ ꯑꯩꯈꯣꯏ ꯍꯤꯗꯥꯛ ꯂꯥꯡꯊꯛꯁꯤ ꯃꯌꯥꯝ ꯑꯩꯈꯣꯏꯒꯤ ꯂꯦꯝꯅ ꯄꯤꯅꯤ ꯍꯥꯏꯕꯗꯣ, ꯃꯥꯏ ꯃꯥꯒꯤ ꯗꯔꯀꯥꯔꯗꯨꯒꯤ ꯃꯇꯨꯡ ꯏꯟꯅ ꯃꯤꯠ ꯅꯥꯕ ꯈꯣꯠꯄ, ꯑꯗꯨꯗ ꯀꯟꯖꯪꯇꯤꯚꯥꯏꯇꯤꯁ ꯂꯩꯕ ꯈꯣꯠꯄ, ꯑꯗꯨꯗ ꯃꯌꯥꯝꯗ ꯂꯦꯝꯅ ꯄꯤꯗꯣꯏꯅꯦ꯫ ꯍꯤꯗꯥꯛꯁꯤꯡꯁꯤꯁꯨ ꯁ꯭ꯄꯣꯟꯁꯔ ꯇꯧꯕꯤꯔꯤꯅꯤꯀꯣ꯫ ꯃꯤꯠꯀꯤꯗ ꯑꯩꯈꯣꯏ ꯌꯦꯡꯉꯤꯁꯦ, ꯈ꯭ꯋꯥꯡ ꯅꯥꯕ ꯈꯣꯠꯄ, ꯍꯌꯦꯡ ꯆꯤꯛꯄ ꯈꯣꯠꯄ꯫ ꯑꯗꯨꯅ ꯂꯥꯛꯄ ꯃꯤꯁꯤꯡꯗꯨꯅꯦ꯫ ꯏꯅꯦ, ꯎꯞꯁꯟꯕꯤꯌꯨ, ꯐꯖꯕ꯭ꯔꯥ ꯌꯦꯡꯒꯦ꯫ ꯐꯖꯕ꯭ꯔꯥ ꯌꯦꯡꯒꯦ, ꯎꯞꯁꯟꯕꯤꯌꯨ꯫ ꯑꯉꯧꯕꯗꯣ ꯃꯇꯝꯁꯤꯒꯤ ꯆꯠꯅꯕ ꯁ꯭ꯇꯥꯏꯜꯅꯦ꯫ ꯄꯥꯝꯕ꯭ꯔꯥ? ꯃꯥꯏ ꯌꯦꯡꯕꯤꯌꯨꯅꯦ, ꯑꯄꯥꯝꯕꯗꯣ ꯈꯟꯕꯤꯌꯨ꯫ ꯆꯥꯅꯕꯩꯗꯤ ꯌꯥꯝ ꯆꯥꯅꯩꯌꯦ꯫ ꯀꯥꯔꯇꯤꯛ ꯁꯣꯔꯣꯛꯈꯥꯏꯕꯝ, ꯂꯦꯟꯁꯇꯨꯝꯇꯪ ꯐ꯭ꯔꯤꯗ ꯄꯤꯔꯕ ꯉꯝꯗꯣꯏ ꯐꯗꯧꯅꯤ꯫ ꯐ꯭ꯔꯦꯝꯗꯤ ꯍꯥꯟꯅꯗꯩꯁꯨ ꯐ꯭ꯔꯤꯗ ꯑꯗꯨꯝ ꯄꯤꯁꯟꯅꯔꯒ ꯂꯩꯔꯦ꯫ ꯀꯦꯝꯄꯦꯟ ꯇꯧꯔꯒ ꯃꯌꯥꯝ ꯇꯁꯦꯡꯅ ꯐ꯭ꯔꯤ ꯂꯦꯟꯁꯁꯦ ꯑꯩꯈꯣꯏ ꯐ꯭ꯔꯦꯝꯁꯦ ꯂꯨꯄꯥ 500ꯗꯩ ꯍꯧꯔꯒ 2000 ꯄꯤꯕ, 3 ꯄꯤꯕ, 4 ꯄꯤꯕ ꯃꯈꯜ ꯃꯈꯜ ꯃꯌꯥꯝ ꯂꯩꯕꯅꯦ꯫ ꯃꯌꯥꯝꯅ ꯑꯩꯈꯣꯏ ꯍꯥꯏꯖꯅꯤꯡꯉꯤꯁꯦ ꯍꯣꯠꯅꯖꯔꯤꯕ ꯈꯔꯁꯤꯗ ꯄꯦꯟꯊꯣꯛꯄꯤꯌꯨ ꯍꯥꯏꯕꯁꯤꯅꯦ ꯑꯩꯈꯣꯏꯅ ꯁꯤꯡꯖꯃꯩ 3C ꯃꯥꯏꯀꯩꯗꯒꯤ ꯍꯥꯏꯖꯔꯛꯀꯗꯣꯏꯁꯦ꯫ ꯁꯨꯃꯥꯏꯅ ꯑꯩꯈꯣꯏꯒꯤ ꯇꯧꯔꯤꯕ ꯊꯕꯛꯁꯤꯐꯥꯎꯗ ꯑꯩꯈꯣꯏ ꯂꯥꯛꯄꯤꯌꯨ, ꯂꯥꯛꯄꯤꯌꯨꯅ ꯍꯥꯏ ꯆꯠꯄ ꯉꯝꯄꯣꯟꯇꯦꯕ꯫ ꯁꯤꯗꯒꯤ ꯈꯔ ꯍꯦꯟꯅ ꯍꯦꯟꯖꯟꯕ ꯍꯥꯏꯕꯗꯨꯗꯤ ꯉꯁꯥꯏ ꯁ꯭ꯄꯣꯟꯁꯔꯗꯨꯒꯤ ꯉꯁꯥꯏꯒꯤ ꯃꯥꯒꯤ ꯄꯥꯋꯔꯒꯤ ꯋꯥꯡꯃꯗ ꯍꯥꯏꯇꯥꯔꯦ, ꯃꯥꯅ ꯉꯝꯕꯒꯤ ꯋꯥꯡꯃꯗ ꯑꯣꯏ꯫ ꯁꯤꯗꯤ ꯖꯁ ꯍ꯭ꯌꯨꯃꯦꯅꯤꯇꯤ ꯁꯔꯚꯤꯁ ꯑꯃꯅꯤ, ꯑꯉꯝꯕ ꯃꯇꯦꯡ ꯄꯥꯡꯅꯕꯅꯤ꯫ ꯀꯥꯔꯇꯤꯛ ꯁꯣꯔꯣꯛꯈꯥꯏꯕꯝꯅꯁꯨ ꯁꯨꯃꯥꯏꯅ ꯁꯤꯒꯨꯝꯕ ꯑꯩꯈꯣꯏꯒꯤ ꯏꯚꯦꯟꯠ ꯄꯥꯡꯊꯣꯛꯄꯤꯕꯁꯤꯗꯩꯁꯤꯗ ꯑꯉꯝꯕ ꯁꯞꯄꯣꯔꯠ ꯄꯤꯕꯤꯅꯤꯡꯕ ꯂꯩ ꯇꯥꯔꯒꯁꯨ ꯑꯗꯣꯝꯅ ꯄꯥꯝꯖꯔꯤꯕ ꯋꯥꯈꯜꯂꯣꯟꯗꯨꯃꯛ ꯃꯄꯨꯡ ꯐꯥꯅ ꯑꯩꯈꯣꯏ ꯇꯧꯕ ꯉꯝꯕ, ꯑꯗꯣꯝꯅ ꯉꯝꯗ꯭ꯔꯒꯁꯨ ꯈꯪꯅ ꯆꯥꯟꯅꯕꯁꯤꯡꯒꯤ ꯃꯇꯦꯡꯅ ꯁꯨꯃꯥꯏꯅ ꯑꯩꯈꯣꯏ ꯂꯦꯝꯅꯒ ꯑꯥꯏ ꯂꯦꯟꯁꯀ ꯄꯤꯕꯒꯤ ꯑꯩꯈꯣꯏ ꯑꯑꯣꯟꯕ ꯑꯃ ꯄꯨꯔꯛꯄ ꯉꯝꯃꯒꯗꯤ ꯌꯥꯝ ꯆꯥꯎꯅ ꯑꯩꯈꯣꯏ ꯁꯤꯡꯖꯃꯩ 3C ꯃꯥꯏꯀꯩꯗꯒꯤꯁꯨ ꯏꯀꯥꯏ ꯈꯨꯝꯅꯕ ꯎꯠꯆꯒꯅꯤ ꯍꯥꯏꯕ ꯋꯥꯐꯝꯁꯤꯃ ꯃꯌꯥꯝ ꯑꯩꯈꯣꯏꯒꯤ ꯍꯥꯏꯕꯤꯔꯛꯂꯤꯕ ꯃꯐꯝꯗ ꯊꯝꯖꯒꯦ꯫ ꯑꯗꯨꯒ ꯍꯣꯠꯅꯖꯔꯤꯕ ꯈꯔꯁꯤꯅ ꯄꯦꯟꯊꯣꯛꯄꯤꯌꯨ꯫ ꯑꯩꯈꯣꯏ ꯃꯅꯤꯄꯨꯔꯁꯤ ꯇꯁꯦꯡꯅ ꯂꯥꯏꯔꯕ ꯁ꯭ꯇꯦꯠ ꯑꯃꯅꯤ꯫ ꯑꯗꯨꯒ ꯇꯁꯦꯡꯅ ꯑꯩꯈꯣꯏ ꯃꯁꯦꯜ ꯑꯉꯝꯕ ꯈꯔ ꯃꯇꯦꯡ ꯄꯥꯡꯅꯕꯁꯤꯅ ꯑꯑꯣꯟꯕ ꯂꯥꯛꯀꯗꯧꯔꯤꯕꯅꯤ ꯍꯥꯏꯕꯁꯤꯃ ꯃꯌꯥꯝꯒꯤ ꯃꯐꯝꯗ ꯊꯝꯖꯒꯦ꯫ ꯑꯗꯨꯒ ꯃꯌꯥꯝꯅꯁꯨ ꯈꯪꯕꯤꯒꯗꯕ ꯑꯃꯅ, ꯑꯩꯈꯣꯏ ꯊꯥꯡꯒꯗ ꯂꯩꯕꯤꯔꯤꯕ ꯏꯆꯤꯜ ꯏꯅꯥꯎꯁꯤꯡꯅ ꯑꯩꯈꯣꯏꯒꯤ ꯃꯤꯠꯁꯦ ꯁꯨꯃꯥꯏꯅ ꯑꯩꯈꯣꯏ ꯌꯦꯡꯅꯕꯒꯤꯗꯃꯛꯇ ꯑꯩꯈꯣꯏꯒꯤ ꯀꯨꯝꯕꯤꯒꯨꯝꯕ ꯅꯠꯇ꯭ꯔꯒꯅ ꯑꯩꯈꯣꯏ ꯃꯣꯏꯔꯥꯡꯒꯨꯝꯕꯗ ꯆꯠꯂꯒ ꯃꯤꯠꯁꯦ ꯑꯩꯈꯣꯏ ꯌꯥꯝꯅ ꯑꯩꯈꯣꯏ ꯈꯨꯗꯣꯡ ꯆꯥꯗꯅ ꯌꯦꯡꯕ ꯆꯠꯂꯤ ꯍꯥꯏꯕꯒꯤ ꯄꯥꯎꯁꯦ ꯐꯪꯖꯕꯗꯒꯤ ꯑꯩꯈꯣꯏ ꯉꯁꯤ ꯃꯇꯦꯡ ꯑꯁꯤ ꯄꯥꯡꯕ ꯂꯥꯛꯆꯕꯅꯤ ꯍꯥꯏꯕꯁꯤꯃ ꯃꯌꯥꯝꯒꯤ ꯃꯐꯝꯗ ꯊꯝꯖꯒꯦ꯫ ꯄꯥꯡꯕ ꯉꯝꯃꯤ ꯍꯥꯏꯗꯨꯅ ꯍꯦꯛꯇ ꯑꯔꯩꯕꯈꯩ ꯄꯨꯊꯣꯛꯇꯅ ꯈꯣꯠꯇꯣꯛꯇꯅ ꯄꯥꯡꯕꯗꯨꯗꯤ ꯁ꯭ꯄꯣꯟꯁꯔꯒꯤ ꯄꯥꯋꯔꯒꯤ ꯋꯥꯡꯃꯗ ꯂꯩꯕ ꯃꯔꯝꯅ ꯉꯝꯗ꯭ꯔꯦ꯫ ꯑꯗꯨ ꯏꯁꯣꯔꯅ ꯆꯥꯟꯕꯤꯔꯒꯗꯤ ꯁꯣꯏꯗꯅ ꯑꯗꯨꯁꯨ ꯉꯝꯅꯕ ꯑꯩꯈꯣꯏ ꯍꯣꯠꯅꯅꯕꯒꯤꯗꯃꯛꯇ ꯑꯩꯈꯣꯏ ꯃꯌꯥꯝꯅ ꯃꯌꯥꯝꯅ ꯕ꯭ꯂꯦꯁꯤꯡꯁ ꯄꯤꯅꯕꯤꯔꯝꯃꯨ꯫ ꯏꯃꯣꯏꯅꯨ ꯑꯥꯏ ꯀꯦꯌꯔꯒꯤꯗꯃꯛꯇ ꯃꯌꯥꯝꯅ ꯁꯞꯄꯣꯔꯠ ꯇꯧꯕꯤꯔꯝꯃꯨ, ꯑꯗꯨꯒ ꯕ꯭ꯂꯦꯁꯤꯡꯁ ꯄꯤꯕꯤꯔꯝꯃꯨ꯫ ꯂꯣꯏꯅꯅ ꯉꯁꯤꯒꯤ ꯄ꯭ꯔꯣꯒ꯭ꯔꯥꯝ ꯑꯁꯤꯕꯨ ꯁꯤꯌꯔ ꯇꯧꯕꯤꯗꯅ ꯃꯇꯨꯡꯗꯁꯨ ꯁꯤꯒꯨꯝꯕ ꯄ꯭ꯔꯣꯒ꯭ꯔꯥꯝ ꯀꯌꯥ ꯀꯌꯥ ꯑꯃ ꯃꯌꯥꯝꯅꯁꯨ ꯍꯥꯏꯕꯤꯔꯛꯏꯗꯅ, ꯑꯩꯈꯣꯏꯗꯁꯨ ꯂꯥꯛꯄꯤꯌꯨ, ꯑꯩꯈꯣꯏꯔꯣꯝꯗꯁꯨ ꯂꯥꯛꯄꯤꯌꯨ ꯈꯣꯠꯄꯤꯌꯨ ꯍꯥꯏꯔꯛꯏꯕ ꯃꯌꯥꯝꯁꯦ ꯃꯥꯏ ꯄꯥꯛꯅ ꯑꯩꯈꯣꯏꯒꯤ ꯄꯥꯡꯊꯣꯛꯃꯤꯟꯅꯅꯕ ꯑꯩꯈꯣꯏꯒꯤ ꯍꯣꯠꯅꯃꯤꯟꯅꯁꯤ ꯍꯥꯏꯕ ꯋꯥꯐꯝꯁꯦ ꯃꯌꯥꯝꯒꯤ ꯃꯐꯝꯗ ꯊꯝꯖꯒꯦ꯫ ꯑꯗꯨꯒ ꯉꯁꯤ ꯕꯕꯥꯒꯤ ꯑꯗꯨꯝ ꯌꯥꯎꯖꯕ ꯑꯔꯥꯞꯄ ꯌꯥꯎꯕ ꯁꯤꯅ ꯑꯩꯈꯣꯏꯅ ꯄ꯭ꯔꯣꯒ꯭ꯔꯦꯁꯤꯞ ꯇꯧꯔꯒꯀꯣ, ꯁꯤꯒꯨꯝꯕ ꯍꯥꯞꯁꯤꯔꯥ, ꯁꯨꯃꯥꯏꯅ ꯂꯥꯏꯒꯤꯁꯤ ꯍꯥꯞꯁꯤꯔꯥ, ꯑꯗꯨꯒꯤ ꯃꯐꯝ ꯈꯤꯇꯪ ꯈꯦꯠꯅꯩ꯫ ꯈꯟꯐꯝ ꯈꯪꯗ꯭ꯔꯦ, ꯃꯇꯦꯡ ꯑꯃ ꯄꯥꯡꯉꯝꯃꯣꯁꯦ꯫ ꯌꯥꯏꯌꯦ, ꯈꯟꯒꯦ, ꯑꯩ ꯈꯟꯒꯦ, ꯑꯩ ꯈꯟꯒꯦ, ꯑꯩ ꯈꯟꯒꯦ꯫ ꯀꯩꯅꯣ, ꯁꯤꯡꯖꯃꯩ 360 ꯂꯥꯛꯑ ꯚꯤꯗꯤꯑꯣ ꯅꯝꯕꯁꯦ ꯅꯨꯡꯉꯥꯏꯕꯤꯗ꯭ꯔꯕꯣ? ꯏꯀꯥꯏꯖꯩ ꯍꯥꯏꯔꯣ? ꯑꯗꯨꯗꯤ ꯃꯥꯛꯁ ꯎꯞꯁꯜꯂꯤꯗꯣ ꯁꯛꯁꯨ ꯈꯪꯉꯔꯣꯏꯗꯕꯗ꯫ ꯂꯥꯛꯄꯤꯌꯨ, ꯂꯥꯛꯄꯤꯌꯨ꯫ ꯃꯌꯥꯝ ꯂꯥꯛꯅꯕꯒꯤꯗꯃꯛꯇꯅꯦ꯫ ꯃꯌꯥꯝ ꯂꯥꯛꯄꯤꯌꯨ, ꯑꯄꯥꯝꯕ ꯁ꯭ꯄꯦꯛ ꯈꯟꯕꯤꯌꯨ꯫ ꯄꯥꯕꯨꯡ, ꯃꯤꯠꯇ ꯀꯔꯤ ꯀꯔꯤ ꯅꯨꯡꯉꯥꯏꯕꯤꯗꯕꯅꯣ? ꯃꯤꯠꯁꯤ ꯄꯤ ꯇꯥꯏ꯫ ꯄꯩꯁꯥ ꯅꯝꯕꯔ ꯈꯪꯗ ꯎꯗ꯭ꯔꯦ꯫ ꯄꯩꯁꯥ ꯎꯗ꯭ꯔꯦ? ꯑꯣ, ꯑꯅꯣꯛ ꯁꯤꯖꯤꯟꯅꯗꯕ꯭ꯔꯣ? ꯑꯅꯣꯛ ꯁꯤꯖꯤꯟꯅꯗꯦ꯫ ꯑꯗꯣ ꯉꯁꯤꯗꯩꯗꯤ ꯑꯅꯣꯛ ꯁꯤꯖꯤꯟꯅꯔꯒ ꯎꯕ ꯍꯧꯔꯅꯤꯀꯣ? ꯌꯦꯡ ꯇꯥꯔꯦꯅ꯫ ꯑꯗꯣ ꯍꯧꯖꯤꯛ ꯃꯤꯠ ꯌꯦꯡꯉꯀꯥꯟꯗ ꯎꯔꯅꯤ꯫ ꯑꯥꯗ ꯊꯦꯠꯂꯤꯁꯦ ꯄꯥꯕꯨꯡ, ꯄꯥꯕ ꯊꯣꯛꯇꯦꯗꯅ, ꯑꯅꯣꯛ ꯊꯥꯔꯀꯥꯟꯗ ꯎꯔꯛꯀꯗꯣꯏꯅꯤ꯫ ꯁꯤꯗ ꯑꯩꯈꯣꯏ ꯗꯣꯛꯇꯔ ꯃꯌꯥꯝꯅ ꯌꯦꯡꯉꯤꯁꯦ, ꯁꯨꯃꯥꯏꯅ ꯑꯩꯈꯣꯏ ꯃꯤꯠꯁꯦ ꯄꯥꯕ ꯊꯣꯛꯂꯛꯀꯗꯣꯏꯅꯤ꯫ ꯑꯗꯨꯒꯤ ꯄꯥꯋꯔ ꯍꯥꯞꯄꯛꯀꯗꯣꯏꯅꯤ꯫ ꯑꯗꯣ ꯊꯋꯥꯏꯗꯤ ꯑꯣꯏꯔꯅꯤ꯫ ꯄꯩꯁꯥ ꯂꯨꯄꯥ ꯀꯌꯥꯅꯣ? 10 ꯆꯠꯄꯤ, 20 ꯆꯠꯄꯤ, 500 ꯆꯠꯄꯤ, 2000 ꯆꯠꯄꯤ ꯎꯔꯅꯤ꯫ ꯀꯔꯤ ꯐꯥꯎꯕꯤ ꯄꯥꯕꯨꯡ ꯎꯗꯕ ꯃꯤꯠꯁꯦ? ꯑꯩꯈꯣꯏꯒꯤ ꯁꯨꯃꯥꯏꯅ ꯑꯩꯈꯣꯏ ꯂꯦꯝꯅ ꯂꯥꯛꯑꯒ ꯑꯩꯈꯣꯏ ꯃꯤꯠ ꯌꯦꯡꯕꯒꯤ ꯄꯩꯁꯥꯒ ꯂꯧꯗꯕꯤꯗ, ꯑꯅꯣꯛꯀꯤ ꯐ꯭ꯔꯦꯝꯒꯤ ꯄꯩꯁꯥꯒ ꯂꯧꯗꯕꯤꯗ, ꯑꯩꯈꯣꯏ ꯑꯔꯥꯞꯄ ꯂꯝꯗꯒꯤ ꯄꯣꯔꯣꯝꯄꯥꯠꯇꯩ ꯂꯥꯛꯑꯒ ꯏꯃꯣꯏꯅꯨ ꯑꯥꯏ ꯀꯦꯌꯔꯅ ꯁꯨꯃꯥꯏꯅ ꯊꯥꯡꯒꯒꯤ ꯂꯝꯁꯤꯗ ꯂꯥꯞꯅ ꯂꯥꯛꯇꯅ ꯃꯇꯦꯡ ꯄꯥꯡꯕꯤꯔꯤꯁꯦ, ꯄꯥꯕꯨꯡꯒꯤ ꯊꯃꯣꯏꯗ ꯀꯔꯤ ꯐꯥꯎꯕꯤ? ꯌꯥꯝ ꯅꯨꯡꯉꯥꯏꯔꯦ, ꯃꯪꯒꯣꯜ ꯑꯣꯏꯌꯨ ꯏꯕꯨꯡꯉꯣ꯫ ꯃꯤꯠꯁꯨ ꯎꯕꯤꯌꯨꯀꯣ ꯄꯥꯕꯨꯡ꯫ ꯑꯅꯣꯛꯇꯤ ꯊꯥꯕꯤꯒꯅꯣ꯫ ꯂꯥꯏꯔꯤꯛ ꯄꯥꯕ ꯃꯇꯝ, ꯇꯤꯚꯤ ꯌꯦꯡꯕ ꯃꯇꯝꯗ ꯃꯌꯦꯛ ꯁꯦꯡꯉꯅꯤꯕ ꯀꯣ꯫ ꯄꯥꯕꯨꯡꯒꯤꯁꯨ ꯑꯃꯨꯛ ꯍꯪꯖꯒꯦ꯫ ꯄꯥꯕꯨꯡ, ꯃꯤꯠ ꯀꯩ ꯅꯨꯡꯉꯥꯏꯇꯕ ꯂꯩꯕꯤꯕꯅꯣ? ꯑꯩꯁꯦ ꯊꯣꯏꯅ ꯈꯤꯇꯪ ꯂꯥꯞꯄꯗ, ꯈꯤꯇꯪ ꯂꯥꯞꯄꯗ ꯃꯤꯁꯦ ꯃꯁꯛ ꯈꯪꯗꯕ ꯍꯥꯏꯇꯥꯔꯦ꯫ ꯈꯤꯇꯪ ꯍꯦꯛ ꯂꯥꯞꯊꯣꯛꯈꯤꯕꯗ ꯃꯤꯁꯦ ꯃꯁꯛ ꯈꯪꯗꯕ꯫ ꯑꯗꯨꯒ ꯑꯇꯩꯗꯤ ꯊꯣꯏꯗꯣꯛꯄ ꯑꯅꯛꯄꯗꯗꯤ ꯀꯥꯏꯗꯦ꯫ ꯑꯣ, ꯃꯤꯠ ꯄꯤ ꯇꯥꯕ ꯈꯣꯠꯄꯒꯗꯤ ꯇꯧꯕ꯭ꯔꯥ? ꯂꯩꯇꯦ꯫ ꯉꯁꯤ ꯌꯦꯡꯊꯣꯛꯑꯁꯦ, ꯑꯗꯨꯗꯨꯒ ꯗꯣꯛꯇꯔ ꯃꯌꯥꯝ, ꯑꯦꯛꯁꯄꯔꯠ ꯃꯌꯥꯝ ꯂꯥꯛꯑꯒ ꯃꯌꯥꯝꯒꯤ ꯁꯦꯕꯥ ꯇꯧꯖꯒꯦ ꯂꯥꯛꯏꯁꯦ꯫ ꯁꯤꯗꯩꯁꯤꯗ ꯄꯥꯕꯨꯡ ꯊꯥꯡꯒꯁꯤꯗ ꯂꯥꯞꯅ ꯂꯥꯛꯏꯅꯤꯀꯣ꯫ ꯑꯗꯣ ꯄꯥꯕꯨꯡꯒꯤ ꯊꯃꯣꯏꯗ ꯀꯔꯤ ꯐꯥꯎꯏ? ꯃꯌꯥꯝꯅ ꯁꯨꯃꯥꯏꯅ ꯂꯥꯛꯇꯅ ꯈꯣꯠꯇꯅ ꯂꯦꯝꯅ ꯃꯤꯠ ꯌꯦꯡꯕꯒꯤ ꯁꯔꯚꯤꯁꯀ ꯄꯤꯖꯗꯅ, ꯑꯅꯣꯛꯀꯁꯦ ꯂꯦꯝꯅꯃꯛ ꯄꯤꯕ ꯉꯝꯗ꯭ꯔꯒꯁꯨ ꯄꯩꯁꯥꯁꯦ ꯃꯌꯥꯝ ꯇꯥꯔꯒ ꯄꯤꯕꯤꯔꯤꯁꯦ, ꯁꯤꯗꯩꯁꯤꯗ ꯄꯥꯕꯨꯡꯒꯤ ꯊꯃꯣꯏꯗ ꯀꯔꯤ ꯐꯥꯎꯏ? ꯂꯦꯟꯁ ꯑꯅꯣꯛꯀꯁꯤꯁꯨ ꯐ꯭ꯔꯤꯗ ꯄꯤꯗꯣꯏꯅꯤ꯫ ꯌꯥꯝ ꯅꯨꯡꯉꯥꯏꯅ ꯐꯥꯎꯖꯩ꯫ ꯍꯣꯏ꯫ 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 ꯄꯥꯕꯨꯡ ꯂꯩꯕꯤꯌꯨꯀꯣ꯫ ꯃꯊꯪ ꯃꯊꯪ ꯁꯣꯝ ꯅꯥꯀꯟ ꯆꯪꯁꯤꯟꯕꯤꯔꯛꯑꯣ꯫ ꯄꯥꯕꯨꯡ ꯁꯣꯝ ꯅꯥꯀꯟ ꯆꯪꯁꯤꯟꯕꯤꯔꯛꯑꯣ꯫ ꯄꯥꯕꯨꯡꯒꯤꯗꯤ ꯃꯤꯠꯁꯦ ꯀꯩꯗ ꯅꯨꯡꯉꯥꯏꯕꯤꯗꯕꯅꯣ? ꯃꯤꯠꯁꯦ ꯑꯅꯛꯄꯁꯨ ꯑꯔꯥꯞꯄꯁꯨ ꯏꯅꯨꯡ ꯅꯨꯡꯉꯥꯏꯇ꯭ꯔꯦ꯫ ꯑꯅꯛꯄꯁꯨ ꯑꯔꯥꯞꯄꯁꯨ ꯎꯗ꯭ꯔꯕ? ꯀꯌꯥꯝ ꯀꯨꯏꯕꯤꯔꯦ ꯄꯥꯕꯨꯡ ꯎꯗꯕꯁꯦ? ꯎꯗꯕ ꯑꯍꯥꯟꯕ ꯑꯣꯏ ꯊꯝꯕꯁꯦ꯫ ꯁꯤ ꯂꯦꯟꯁ ꯍꯥꯞꯄꯨꯔꯕꯅꯦ꯫ ꯌꯥꯝ ꯅꯨꯡꯉꯥꯏꯔꯝꯃꯦ ꯆꯍꯤ ꯇꯔꯦꯠ 10ꯁꯦ꯫ ꯍꯣꯏ꯫ ꯑꯗꯨꯒꯤ ꯃꯇꯨꯡꯗꯩꯗꯤ ꯑꯅꯣꯛ ꯍꯥꯞꯄꯁꯨ, ꯑꯅꯣꯛꯇꯨꯁꯨ ꯌꯥꯗ꯭ꯔꯦ, ꯂꯦꯟꯁꯇꯤ ꯂꯣꯏꯔꯕ ꯀꯩꯅꯣ꯫ ꯍꯣꯏ꯫ ꯑꯗꯩꯗꯤ ꯑꯗꯨꯝ ꯑꯅꯛꯄꯁꯨ ꯑꯔꯥꯞꯄꯁꯨ ꯂꯣꯏ ꯁꯥꯔꯦ꯫ ꯑꯗꯣ ꯉꯁꯤꯗꯒꯤꯗꯤ ꯄꯥꯕꯨꯡ, ꯃꯤꯠꯇꯣ ꯁꯦꯡꯅ ꯎꯕꯤꯔꯣꯀꯣ, ꯑꯅꯛꯄꯁꯨ ꯑꯔꯥꯞꯄꯁꯨ꯫ ꯍꯣꯏ꯫ ꯑꯅꯣꯛ ꯍꯥꯞꯄꯒ ꯎꯗ꯭ꯔꯣꯕꯅꯤꯀꯣ꯫ ꯍꯣꯏ꯫ ꯑꯅꯣꯛꯁꯦ ꯉꯁꯤꯃꯛꯇꯤ ꯁꯦꯝꯕꯗꯤ ꯅꯪꯗꯧ ꯃꯥꯟꯗꯦ, ꯅꯣꯡ ꯅꯤꯅꯤ ꯆꯪꯕꯅꯦꯕ, ꯑꯃꯨꯛ ꯊꯤꯟꯕ ꯂꯥꯛꯀꯗꯣꯏꯅꯦ꯫ ꯑꯅꯣꯛꯁꯦ ꯀ꯭ꯂꯕꯁꯤꯗ ꯈꯨꯠꯁꯤꯟꯅꯔꯛꯀꯗꯣꯏꯅꯦ꯫ ꯉꯁꯤꯃꯛꯇꯤ ꯈꯨꯠꯂꯥꯏꯗꯣ ꯂꯣꯏ ꯄꯨꯔ ꯂꯥꯛꯄꯗꯤ, ꯊꯥꯡꯉ ꯂꯥꯛꯄꯗꯤ ꯌꯥꯗꯕꯅꯤꯅ, ꯈꯔ ꯃꯤꯠꯇꯣ ꯌꯦꯡꯊꯣꯛꯑ ꯃꯇꯨꯡꯗ, ꯃꯐꯝꯗꯒꯤ ꯁꯦꯝꯃꯒ ꯄꯨꯔ ꯑꯃꯨꯛ ꯄꯨꯔꯛꯀꯗꯣꯏꯅꯦ ꯃꯐꯝꯁꯤꯗ꯫ ꯄꯥꯕꯨꯡꯅ ꯂꯧꯕ ꯆꯠꯇ꯭ꯔꯁꯨ ꯌꯥꯅꯤ, ꯃꯐꯝꯁꯤꯗ ꯄꯨꯔꯛꯑ ꯂꯧꯕ ꯂꯥꯛꯀꯗꯣꯏꯅꯤ꯫ ꯑꯗꯨ ꯅꯨꯃꯤꯠꯇꯨꯃꯗꯤ ꯍꯥꯏꯕꯤꯔꯛꯑꯅꯤꯗꯅ ꯍꯌꯦꯡ꯫ ꯃꯣꯕꯥꯏꯜ ꯅꯝꯕꯔ ꯄꯤꯕꯤꯔꯝꯕ꯭ꯔꯥ? ꯄꯤꯔꯝꯃꯦ꯫ ꯃꯣꯕꯥꯏꯜ ꯅꯝꯕꯔꯗꯨꯗ ꯀꯣꯜ ꯇꯧꯔꯛꯀꯗꯣꯏꯅꯤ, ꯂꯧꯕ ꯂꯥꯛꯄꯤꯔꯣꯅ꯫ ꯍꯣꯏ, ꯍꯣꯏ꯫ ꯐꯥꯎꯅꯔꯅꯤ, ꯐꯥꯎꯅꯔꯅꯤ, ꯄꯥꯕꯨꯡ꯫ ꯃꯤꯠꯁꯨ ꯅꯥꯗꯕ ꯑꯣꯏꯕꯤꯌꯨ, ꯄꯨꯟꯁꯤ ꯅꯨꯡꯁꯥꯡꯅ ꯂꯩꯕꯤꯌꯨꯀꯣ, ꯄꯥꯕꯨꯡ꯫ ꯍꯣꯏ꯫ ꯃꯌꯥꯝ, ꯑꯩꯈꯣꯏ ꯁꯤꯡꯖꯃꯩ 3C ꯅꯝꯖꯔꯤꯁꯦ, ꯁꯤꯡꯖꯃꯩ 3Cꯁꯦ ꯃꯔꯨꯑꯣꯏꯅ ꯃꯌꯥꯝ ꯇꯤꯝ ꯃꯦꯝꯕꯔ ꯃꯌꯥꯝ ꯑꯃ ꯔꯤꯄ꯭ꯔꯖꯦꯟ ꯇꯧꯔꯒ ꯂꯩꯖꯕꯅꯤ꯫ ꯄꯔꯁꯅꯦꯜ ꯕ꯭ꯂꯣꯛ ꯅꯠꯇꯦ, ꯃꯌꯥꯝꯒꯤ ꯕ꯭ꯂꯣꯛꯅꯤ꯫ ꯑꯗꯨꯒ ꯏꯁꯥꯒꯤ ꯁꯛ ꯎꯠꯇꯅ ꯈꯣꯠꯇꯅ ꯄꯔꯁꯅꯦꯜꯒꯤ ꯑꯣꯏꯕ ꯃꯌꯥꯝ ꯇꯁꯦꯡꯅ ꯑꯣꯏꯕꯗꯨꯃꯗꯤ ꯃꯌꯥꯝ ꯄꯥꯝꯗꯦ꯫ ꯃꯌꯥꯝꯒꯤ ꯄ꯭ꯂꯦꯠꯐꯣꯝꯅꯤ, ꯃꯌꯥꯝ ꯌꯨꯁ ꯇꯧꯃꯤꯟꯅꯕꯅꯤ, ꯃꯌꯥꯝꯒꯤ ꯑꯄꯦꯟ ꯄꯦꯟꯗ ꯃꯌꯥꯝ ꯐꯣꯡꯗꯣꯛꯐꯝꯅꯤ꯫ ꯑꯗꯨꯒ ꯇꯁꯦꯡꯅ ꯁꯤꯡꯖꯃꯩ 3Cꯅ ꯍꯣꯠꯅꯖꯔꯤꯕꯁꯤꯃꯛ ꯏꯁꯥꯒꯤ ꯑꯣꯏꯅ ꯍꯣꯠꯅꯖꯕ ꯅꯠꯇꯦ, ꯃꯌꯥꯝꯒꯤꯗꯃꯛꯇ ꯑꯩꯈꯣꯏꯒꯤ ꯈꯖꯤꯛꯇꯪ ꯑꯣꯏꯔꯁꯨ ꯀꯥꯟꯅꯕ ꯈꯔ ꯇꯧꯔꯝꯂꯒꯗꯤ ꯍꯤꯡꯂꯤꯉꯩ ꯃꯅꯨꯡꯁꯤꯗꯅ ꯈꯟꯖꯗꯅ ꯑꯩꯈꯣꯏ ꯅꯝꯖꯕꯅꯤ꯫ ꯑꯗꯨꯒ ꯏꯁꯛ ꯎꯠꯇꯅ ꯈꯣꯠꯇꯅ ꯃꯌꯥꯝ ꯃꯥꯡꯗ ꯑꯩꯒꯤ ꯁꯛꯁꯤꯗ ꯂꯩꯖꯔꯦ, ꯑꯩ ꯍꯦꯔꯣ ꯀꯨꯝꯖꯔꯒꯦ ꯍꯥꯏꯕꯒꯤ ꯋꯥꯈꯜꯁꯤꯃ ꯃꯌꯥꯝꯗ ꯂꯩꯇꯦ ꯍꯥꯏꯕꯒꯤ ꯋꯥꯐꯝꯁꯦ ꯃꯌꯥꯝꯗ ꯊꯝꯖꯒꯦ꯫ ꯐꯣꯟ ꯅꯝꯕꯔꯗꯨꯗ ꯀꯣꯜ ꯇꯧꯔꯛꯀꯗꯣꯏꯅꯦ꯫ ꯄꯤꯕ ꯌꯥꯎꯋꯦ꯫ ꯑꯗꯨꯗꯤ ꯁꯤꯗꯩꯁꯤꯗ ꯄꯤꯕ ꯉꯝꯕ ꯀꯥꯡꯕꯨ, ꯑꯥꯗ ꯁꯥꯔꯒ ꯄꯤꯕ, ꯑꯝꯇ ꯄꯤꯕ ꯌꯥꯎꯕ꯭ꯔꯣ? ꯌꯥꯎꯗꯦ ꯍꯥꯏꯁꯤꯗꯤ꯫ ꯑꯩꯈꯣꯏꯅꯅꯦ, ꯊꯥꯡꯖ ꯅꯨꯃꯤꯠꯇ ꯄꯨꯂꯞ ꯊꯤꯜ ꯂꯥꯛꯀꯅꯦꯕ꯫ ꯊꯥꯡꯖ ꯁꯤꯒꯤ ꯅꯨꯃꯤꯠꯇ ꯀꯩꯅꯣ ꯄꯨꯂꯞ ꯂꯥꯛꯀꯅꯤ ꯍꯥꯏꯕ꯫ ꯍꯥꯏꯗꯤ ꯁꯤꯗꯗꯤ ꯀꯛꯇꯅ ꯈꯣꯠꯇꯅ ꯅꯥꯟꯅꯕ ꯃꯦꯆꯤꯟꯗꯣ ꯄꯨꯔꯛꯄ ꯅꯨꯡꯉꯥꯏꯇꯕꯅꯤꯅ꯫ ꯁꯦ, ꯀ꯭ꯂꯕꯁꯤꯒ ꯄꯨꯜꯂꯤꯅꯦ ꯏꯃꯥ ꯀꯣ, ꯀꯩꯝꯇ ꯆꯤꯡꯅꯕꯤꯔꯨꯅꯨ꯫ ꯀ꯭ꯂꯕꯁꯤꯒ ꯑꯩꯈꯣꯏ ꯄꯨꯜꯂꯤꯅꯤ꯫ ꯍꯣꯏ, ꯐꯣꯟ ꯅꯝꯕꯔꯁꯨ ꯂꯣꯏ ꯌꯥꯎꯔꯤꯗꯅ꯫ ꯈꯟꯕꯤꯔꯨꯅꯨ꯫ ꯑꯩꯈꯣꯏꯅ ꯍꯥꯟꯅ ꯐꯣꯟ ꯇꯧꯔ ꯍꯥꯏꯔꯛꯀꯅꯦꯕ꯫ ꯊꯥꯡꯖ ꯅꯨꯃꯤꯠꯀꯤ ꯄꯨꯡꯁꯤꯗ ꯌꯧꯔꯛꯀꯅꯦꯅ ꯍꯥꯏꯔꯒ꯫ ꯍꯣꯏ, ꯑꯦꯗꯚꯥꯟꯁ ꯑꯣꯏꯅ ꯈꯤꯇꯪꯗꯤ ꯃꯃꯤꯡꯇꯒꯤ ꯑꯣꯏꯅ ꯈꯔꯗꯤ ꯂꯧꯕꯅꯤꯀꯣ꯫ ꯑꯥꯗ ꯒ꯭ꯂꯥꯁꯇꯣ ꯀꯛꯊꯠꯂꯨꯗꯧꯔꯕꯅꯤꯅ ꯑꯃꯨꯛ ꯂꯧꯗ꯭ꯔꯒꯗꯤ꯫ ꯍꯣꯏ꯫ ꯃꯌꯥꯝ ꯁꯤꯗ ꯂꯩꯁꯦ ꯑꯄꯥꯝꯕ ꯁ꯭ꯄꯦꯛꯁꯤꯡ ꯈꯟꯕ ꯌꯥꯒꯅꯤ꯫ ꯑꯄꯥꯝꯕ ꯁ꯭ꯄꯦꯛ, ꯑꯄꯥꯝꯕ ꯁ꯭ꯄꯦꯛ꯫ ꯁꯤꯁꯇꯔꯒꯤꯗꯣ ꯁ꯭ꯄꯦꯛ ꯑꯝꯇ ꯈꯟꯕꯤꯌꯨꯗ, ꯏꯆꯦꯒꯤꯗꯣ꯫ ꯁꯤꯗ ꯂꯩꯔꯤꯕ ꯁ꯭ꯄꯦꯛꯁꯤꯡꯁꯦ ꯃꯌꯥꯝ ꯑꯩꯈꯣꯏꯒꯤ ꯉꯁꯤꯒꯤ ꯄ꯭ꯔꯣꯒ꯭ꯔꯥꯝꯁꯤꯗ ꯂꯥꯛꯄꯤꯗꯅ ꯑꯩꯈꯣꯏ ꯂꯦꯟꯁ ꯑꯃ ꯑꯣꯔꯗꯔ ꯇꯧꯕꯤꯕ ꯃꯇꯝꯗ ꯑꯗꯨꯝ ꯂꯦꯝꯅ ꯄꯤꯗ꯭ꯔꯣꯕꯅꯦ꯫ ꯑꯄꯥꯝꯕ ꯁ꯭ꯄꯦꯛ ꯑꯃ, ꯑꯦꯅꯤ ꯐ꯭ꯔꯦꯝ ꯑꯃ ꯑꯗꯨꯝ ꯈꯟꯕ ꯌꯥꯏ꯫ ꯄꯨꯡꯁꯦ ꯉꯁꯤꯁꯦ ꯀꯩꯅꯣꯅꯦ, ꯄꯨꯡ 1 ꯐꯥꯎꯕꯅꯦ꯫ ꯃꯌꯥꯝ ꯃꯤꯡ ꯊꯥꯖꯟꯕꯤꯕꯒꯤꯗꯃꯛꯇꯗꯤ ꯄꯨꯡ 1ꯗ ꯂꯣꯏꯕꯤꯔꯦ꯫ 1 ꯐꯥꯎꯒꯤ ꯃꯃꯥꯡꯗ ꯂꯥꯛꯄꯤꯌꯣ꯫ ꯍꯧꯖꯤꯛꯁꯦ ꯖꯔ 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 ꯆꯠꯁꯜꯂꯤꯕꯀꯣ ꯃꯤꯁꯤꯡꯁꯦ, ꯑꯗꯨꯅ ꯂꯥꯛꯄꯤꯔꯣ, ꯊꯨꯅ ꯌꯥꯡꯅ ꯂꯥꯛꯄꯤꯔꯣ꯫ RK ꯍꯨꯏꯗ꯭ꯔꯣꯝꯅ ꯍꯥꯏꯕꯤꯔꯤꯕꯁꯤꯃꯛꯅꯦ, ꯑꯩꯈꯣꯏ ꯃꯁꯦꯜ ꯑꯉꯝꯕ ꯁꯨꯝ ꯄꯥꯡꯅꯕꯅꯦ, ꯑꯩꯈꯣꯏꯅ ꯁꯨꯝ ꯍꯥꯏꯖꯕꯗꯨꯅꯦ꯫ ꯊꯥꯡꯒꯔꯣꯝꯗ ꯑꯩ ꯁꯨꯝ ꯍꯪꯖꯒꯦ꯫ ꯏꯃꯥ, ꯋꯥꯐꯝ ꯑꯝꯇꯪ ꯍꯪꯖꯒꯦ꯫ ꯏꯃꯥ ꯍꯣꯏꯅ ꯁ꯭ꯋꯥꯏꯒꯤ ꯑꯣꯏꯕꯤꯗꯣꯏꯅꯤꯀꯣ? ꯑꯗꯣ ꯃꯤꯠꯁꯦ ꯂꯥꯌꯦꯡꯕ ꯆꯠꯀꯦ ꯍꯥꯏꯕ ꯃꯇꯝꯗ ꯑꯩꯈꯣꯏ ꯊꯥꯡꯒ ꯁꯤꯗꯩꯁꯤꯗ ꯗꯣꯛꯇꯔꯒꯨꯝꯕ ꯂꯩꯕ꯭ꯔꯥ? ꯁꯨꯃꯥꯏꯅ ꯃꯤꯠ ꯂꯥꯌꯦꯡꯕꯒꯤ ꯈꯨꯗꯣꯡꯆꯥꯕ ꯄꯤꯕ ꯉꯝꯕ ꯀꯔꯥꯏ ꯀꯔꯥꯏꯗꯒꯗꯤ ꯆꯠꯂꯤ? ꯃꯣꯏꯔꯥꯡꯗ ꯑꯣꯏꯅ ꯌꯦꯡꯉꯣ꯫ ꯃꯣꯏꯔꯥꯡꯗ ꯌꯦꯡꯕꯅꯦꯕ꯫ ꯃꯣꯏꯔꯥꯡꯒꯨꯝꯕ ꯀꯨꯝꯕꯤꯒꯨꯝꯕꯗ ꯆꯠꯂꯦ ꯍꯥꯏ, ꯂꯥꯞꯅ ꯆꯠꯂꯤꯅꯦꯕ꯫ ꯑꯗꯣ ꯁꯤꯗꯩꯁꯤꯗ ꯃꯌꯥꯝ ꯂꯥꯛꯇꯅ ꯁꯤꯗ ꯏꯃꯣꯏꯅꯨ ꯑꯥꯏ ꯀꯦꯌꯔꯅꯒ ꯃꯇꯦꯡ ꯄꯥꯡꯕꯤꯗꯅ ꯁꯨꯃꯥꯏꯅ ꯃꯐꯝꯁꯤꯗ ꯂꯥꯛꯄꯤꯕꯁꯤꯗ ꯏꯃꯥꯒꯤ ꯊꯃꯣꯏꯗ ꯀꯔꯤ ꯐꯥꯎꯏ? ꯈꯤꯇꯪ ꯍꯥꯏꯕꯤꯌꯨ꯫ ꯍꯔꯥꯎꯋꯦ, ꯑꯗꯨꯅꯦ ꯑꯔꯥꯞꯄ ꯆꯠꯆꯗꯦ, ꯅꯣꯏ ꯂꯥꯛꯑꯦ꯫ ꯍꯣꯏ, ꯑꯔꯥꯞꯄ ꯆꯠꯇ꯭ꯔ ꯁꯨꯃꯥꯡꯗ ꯂꯥꯛꯑꯕꯅꯤꯅ꯫ ꯉꯔꯥꯡ ꯅꯨꯡꯗꯥꯡ ꯃꯥꯏꯛ, ꯅꯨꯡꯊꯤꯟꯗ ꯃꯥꯏꯛ ꯂꯥꯎꯕꯗꯣ ꯇꯥꯕ꯭ꯔꯣ? ꯇꯥꯏꯌꯦ꯫ ꯑꯗꯨꯗꯒꯤ ꯑꯗꯨꯝ ꯂꯥꯛꯑꯒꯦꯅ ꯈꯜꯂꯕ꯭ꯔꯥ? ꯍꯣꯏ, ꯍꯣꯏ, ꯏꯃꯥ, ꯈꯟꯕꯤꯌꯨ, ꯑꯅꯣꯛ ꯑꯝꯇꯪ ꯈꯟꯕꯤꯌꯨ, ꯀꯔꯝꯕ ꯈꯟꯕꯤꯗꯣꯏꯅꯣ? ꯍꯥ? ꯑꯩ ꯁꯤꯒꯤꯗ ꯁꯤꯟꯒꯦꯕꯀꯣ, ꯑꯩ ꯁ꯭ꯄꯦꯛꯁꯤꯗꯤ ꯁꯤꯜꯂꯔꯣꯏ꯫ ꯁꯤꯜꯂꯔꯣꯏꯕ? ꯑꯗꯨꯗꯤ ꯑꯁꯣꯝ ꯅꯥꯀꯟꯒꯤꯁꯤꯗ ꯅꯠꯇꯅ ꯑꯁꯣꯝ ꯅꯥꯀꯟ ꯆꯪꯍꯟꯕꯤꯔꯣ꯫ ꯑꯆꯧꯕꯗꯣ ꯀꯔꯣꯝ ꯆꯠꯂꯤ? ꯃꯈꯥꯒꯤꯗꯣ꯫ ꯑꯗꯨꯏ ꯃꯈꯥ ꯑꯅꯤꯗꯨꯗꯤ? ꯑꯅꯤꯗꯣ, ꯍꯣꯏ, ꯏꯁꯤꯡꯗꯧꯅ ꯅꯥꯀꯟ ꯑꯃ꯫ ꯑꯇꯩꯗꯤ? ꯑꯇꯩꯗꯤ ꯑꯃꯁꯤꯗꯤ ꯑꯍꯨꯝꯁꯨꯕ ꯄꯔꯦꯡꯗꯣ ꯎꯕ꯭ꯔꯣ? ꯑꯍꯨꯝꯁꯨꯕ ꯄꯔꯦꯡꯁꯦ ꯎꯏ꯫ ꯀꯔꯣꯝ ꯀꯔꯣꯝ ꯆꯠꯂꯤ? ꯆꯠꯄꯗꯤ ꯃꯁꯤ ꯃꯈꯥ ꯊꯪꯕ ꯄꯔꯦꯡꯁꯤꯔꯣ? ꯃꯈꯥ ꯊꯪꯕ ꯄꯔꯦꯡꯁꯦ ꯆꯠꯄꯒꯤ ꯑꯍꯨꯝꯁꯦ ꯎꯗ꯭ꯔꯕꯣ? ꯆꯠꯄ ꯅꯥꯀꯟ ꯎꯗꯕ ꯃꯁꯥ ꯀꯀꯥꯒꯤ ꯀꯩ ꯀꯩꯗ ꯅꯨꯡꯉꯥꯏꯕꯤꯗꯕꯅꯣ ꯃꯤꯠꯁꯦ ꯑꯝꯇ ꯍꯥꯏꯕꯤꯌꯣ꯫ ꯍꯤꯗꯥꯛ ꯑꯃꯁꯨ ꯄꯤꯔꯛꯄ ꯃꯥꯜꯂꯦ, ꯃꯤꯠꯇ ꯍꯥꯞꯅꯕꯒꯤ ꯃꯥꯜꯂꯦꯀꯣ꯫ ꯂꯦꯝꯅꯅꯤꯀꯣ, ꯄꯩꯁꯥ ꯂꯧꯍꯧꯗꯦꯀꯣ? ꯂꯧꯍꯧꯗꯦ꯫ ꯑꯣꯀꯦ, ꯂꯦꯝꯅꯁꯨ ꯄꯤꯅ ꯑꯩꯈꯣꯏ ꯍꯥꯏꯖꯕꯗꯨꯅꯤꯀꯣ꯫ ꯑꯗꯣ ꯀꯩ ꯀꯩꯗ ꯅꯨꯡꯉꯥꯏꯕꯤꯗꯕꯅꯣ ꯑꯝꯇ ꯍꯥꯏꯕꯤꯌꯣ꯫ ꯃꯤꯠꯇ ꯅꯨꯡꯉꯥꯏꯇꯕ꯫ ꯑꯗ ꯃꯤꯠꯁꯦ ꯉꯁꯥꯏꯒꯤ ꯄꯤꯁꯦ ꯑꯣꯔꯣ ꯑꯣꯔꯣ ꯍꯦꯛ ꯇꯥꯕ꯫ ꯑꯗꯒꯤ ꯈꯔ ꯂꯥꯞꯅ ꯃꯤꯁꯦ ꯌꯦꯡꯕ ꯀꯥꯟꯗ ꯃꯤꯁꯦ ꯑꯅꯤ ꯂꯥꯞꯊꯣꯛꯅ ꯍꯦꯛ ꯎꯕ꯫ ꯁꯤꯗ ꯏꯁꯥꯝ ꯁꯥꯝꯕ꯫ ꯑꯗꯨ ꯇꯧꯕꯒꯤꯅꯦ ꯑꯩꯅ ꯍꯣꯏ꯫ ꯌꯦꯡꯖꯔꯤꯁꯦ꯫ ꯍꯣꯏ꯫ ꯑꯗꯨꯅ ꯑꯗꯨꯒꯤ ꯃꯈꯥ ꯇꯥꯕꯗ ꯃꯣꯏꯅ ꯁꯤꯒꯤ ꯑꯥꯏ ꯗ꯭ꯔꯣꯞꯁꯦ ꯅꯣꯡꯃꯗ ꯑꯍꯨꯝꯂꯛ ꯍꯥꯞꯄꯣ, ꯑꯗꯨꯒ ꯐꯔꯛꯀꯅꯤ꯫ ꯑꯥꯏ ꯗ꯭ꯔꯣꯞꯁꯦ ꯅꯨꯃꯤꯗꯥꯡ ꯅꯨꯃꯤꯗꯥꯡ ꯉꯥꯏꯍꯥꯛ ꯉꯥꯏꯍꯥꯛ ꯍꯥꯞꯄ꯫ ꯑꯗꯨꯃꯥꯏꯅ ꯍꯥꯏ꯫ ꯑꯣꯀꯦ꯫ ꯌꯦꯡꯊꯣꯛꯄꯤꯌꯨꯀꯣ, ꯄꯥꯕꯨꯡ ꯅꯥꯗ ꯌꯦꯛꯇꯕ ꯑꯣꯏꯕꯤꯌꯨꯀꯣ꯫ ꯑꯗꯣ ꯃꯌꯥꯝ, ꯑꯩꯈꯣꯏꯒꯤ ꯀꯦꯇꯔꯦꯛꯀꯨꯝꯕ ꯑꯗꯨꯝ ꯍꯪꯕꯤꯔꯛꯄ ꯌꯥꯎꯏ꯫ ꯃꯌꯥꯝꯅ ꯑꯅꯛꯄ ꯁ꯭ꯋꯥꯏꯗ ꯂꯩꯕꯤꯔꯒꯗꯤ ꯑꯗꯨꯝ ꯍꯥꯏꯐꯦꯠ ꯁꯨꯝ ꯌꯦꯡꯊꯣꯛꯄꯤꯕ ꯌꯥꯏ ꯍꯥꯏꯅ ꯈꯜꯂꯤ꯫ ꯀꯦꯇꯔꯦꯛ ꯂꯩꯔꯒꯁꯨ ꯃꯌꯥꯝ ꯒꯚꯔꯟꯃꯦꯟꯠꯀꯤ ꯐꯦꯁꯤꯂꯤꯇꯤꯗ ꯑꯗꯨꯝ ꯌꯦꯡꯊꯣꯛꯄꯤꯕ ꯃꯇꯝꯗ ꯀꯩꯁꯨ ꯄꯩꯁꯥ ꯀꯥ ꯍꯦꯟꯅ ꯆꯪꯗꯦꯗꯅ, ꯑꯗꯨꯝ ꯌꯦꯡꯊꯣꯛꯄꯤꯕ ꯌꯥꯏ꯫ ꯗꯣꯛꯇꯔꯁꯤꯡ ꯂꯥꯛꯏꯉꯩ ꯃꯅꯨꯡꯗ ꯀꯦꯇꯔꯦꯛ ꯑꯣꯏ ꯑꯣꯏꯗꯦ ꯍꯥꯏꯕꯒꯤ ꯃꯇꯥꯡꯁꯦ ꯈꯪꯗꯣꯛꯃꯤꯟꯅꯕ ꯌꯥꯏ꯫ ꯑꯗꯨꯒ ꯃꯐꯝꯁꯤꯗ ꯑꯩꯈꯣꯏ ꯑꯣꯄꯔꯦꯁꯟꯒ ꯇꯧꯗꯅ ꯀꯦꯇꯔꯦꯛ ꯈꯦꯠꯄ ꯈꯣꯠꯄ ꯑꯗꯨꯗꯥꯒꯤ ꯇꯧꯕꯒꯤ ꯐꯦꯁꯤꯂꯤꯇꯤꯗꯨꯃꯗꯤ ꯉꯁꯤꯒꯤ ꯑꯣꯏꯅꯗꯤ ꯄꯤꯗꯦ ꯍꯥꯏꯕꯁꯤꯃ ꯃꯌꯥꯝꯒꯤ ꯃꯐꯝꯗ ꯊꯝꯖꯒꯦ꯫ ꯇꯥꯃꯣ ꯅꯤꯇꯣꯔꯟꯖꯟ, ꯋꯥꯔꯤ ꯑꯝꯇ ꯁꯥꯒꯦ꯫ ꯀꯥꯏ ꯂꯩꯒꯦ? ꯃꯅꯨꯡ ꯂꯩꯕ꯭ꯔꯥ? ꯃꯥ ꯋꯥꯔꯤ ꯁꯥꯔꯒ꯫ ꯒꯨꯔꯨꯒꯤ ꯏꯟꯇꯔꯚ꯭ꯌꯨ ꯃꯆꯥ ꯑꯝꯇ ꯍꯥꯞꯀꯦꯗꯅ꯫ ꯑꯩꯗꯤ ꯑꯗꯨꯝ ꯑꯦꯁꯤꯁꯇꯦꯟꯗ ꯂꯩꯖꯔꯦ꯫ ꯍꯟꯊꯔꯛꯑꯦꯕ, ꯑꯗꯨꯗꯨꯒꯤꯅꯤ ꯚ꯭ꯌꯨꯁꯦ ꯁꯨꯝ ꯁ꯭ꯇꯣꯔꯤꯗꯣ ꯀꯩꯅꯣ ꯇꯧꯔꯛꯄꯒꯤ ꯀꯟꯇꯤꯅ꯭ꯌꯨ ꯁꯨꯝ ꯇꯧꯁꯜꯂꯛꯄꯒꯤ꯫ ꯑꯗꯨꯗꯤ ꯍꯣꯔꯦꯟ ꯁꯤꯒꯤ ꯁꯥꯔ ꯁꯥꯔ ꯆꯪꯉꯛꯄꯅꯦ꯫ ꯎꯔꯤꯕꯅꯤ, ꯎꯔꯤꯕꯅꯤ꯫ ꯁꯤꯗ ꯑꯩꯈꯣꯏꯒꯤ ꯂꯣꯛꯇꯥꯛ ꯎꯔꯦ, ꯂꯣꯛꯇꯥꯛꯀꯤ ꯆꯤꯡ ꯃꯊꯛꯇꯅꯤ ꯃꯌꯥꯝ꯫ ꯀꯔꯥꯡ, ꯑꯥꯗ ꯀꯔꯥꯡ ꯑꯥꯏꯂꯦꯟ ꯂꯩꯔꯦ꯫ ꯁꯤꯗ ꯃꯄꯥꯟꯗ ꯌꯥꯝ ꯄꯨꯜꯂꯤꯁꯦ꯫ ꯀꯩꯅꯣ ꯇꯧ, ꯅꯨꯡꯉꯥꯏꯇ꯭ꯔꯒꯗꯤ ꯑꯍꯥꯟꯕꯗ ꯆꯤꯡꯈꯠꯄꯤꯌꯣ꯫ ꯏꯁꯥ ꯅꯨꯡꯉꯥꯏꯇꯕ꯭ꯔꯣ? ꯌꯦꯡꯍꯜꯂꯣ, ꯌꯦꯡꯍꯜꯂꯣ, ꯌꯦꯡꯍꯜꯂꯣ꯫ ꯃꯤꯡꯗꯣ ꯀꯔꯤꯅꯣ? ꯅꯦꯝꯇꯣꯟ꯫ ꯌꯨꯝꯅꯥꯛꯇꯤ? ꯁꯦ, ꯁꯦ, ꯁꯤꯗ ꯍꯥꯞꯆꯜꯍꯧꯔꯣ, ꯅꯪꯒꯤꯗꯣ ꯀꯥꯎꯔꯅꯤ꯫ ꯁꯤꯗ, ꯍꯣꯔꯦꯟ ꯁꯤꯗ꯫ ꯑꯥꯗ ꯑꯃꯨꯛ ꯂꯧ ꯆꯠꯂꯨꯏꯃꯦ, ꯏꯌꯥ꯫ ꯀꯥꯏꯗꯒꯤ? ꯁꯤꯔꯣ? ꯍꯨꯟꯗꯣꯛꯑꯝꯃꯤꯔꯣ? ꯋꯥ꯫ ꯃꯤꯁꯦ ꯁꯨꯝ ꯌꯥꯝꯈꯠꯂꯛꯑꯦ꯫ ꯂꯥꯛꯄꯤꯌꯣ, ꯂꯥꯛꯄꯤꯌꯣ꯫ ꯂꯥꯛꯄꯤꯌꯨ, ꯂꯥꯛꯄꯤꯌꯨ꯫ ꯁꯤꯗ ꯃꯌꯥꯝꯁꯦ ꯌꯥꯝꯃꯦ ꯉꯁꯤꯒꯤꯁꯦ꯫ ꯃꯊꯛꯇꯁꯨ ꯃꯌꯥꯝ, ꯑꯍꯟ ꯃꯌꯥꯝ ꯐꯝ ꯂꯩꯔꯦ꯫ ꯏꯃꯥꯒꯤ ꯂꯣꯏꯕꯤꯔꯕ? ꯂꯣꯏꯁꯟꯕꯤꯔꯣ ꯑꯝꯇ ꯏꯃꯥꯒꯤ꯫ ꯏꯃꯥꯒꯤꯁꯦ 2700 ꯇꯧꯔꯒꯦꯀꯣ꯫ 2100 ꯇꯧꯔꯒꯦ꯫ ꯃꯤꯁꯦ ꯁꯨꯝ ꯀꯩꯅꯣ ꯇꯧꯋꯦ, ꯋꯥꯔꯤꯁꯦ ꯁꯨꯝ ꯁꯥꯡꯊꯔꯛꯄꯒꯤ꯫ ꯁ꯭ꯇꯣꯔꯤꯁꯦ ꯃꯌꯥꯝ ꯑꯩꯈꯣꯏꯒꯤ ꯀꯩꯅꯣ, ꯉꯁꯤꯒꯤ ꯃꯔꯨꯑꯣꯏꯅ ꯏꯃꯣꯏꯅꯨꯒꯤ ꯑꯥꯏ ꯀꯦꯌꯔꯒꯤ ꯂꯥꯛꯄꯤꯔꯤꯕ ꯁ꯭ꯄꯣꯟꯁꯔꯒꯤ, ꯀꯩꯅꯣꯅꯦ, ꯑꯩꯈꯣꯏꯒꯤ ꯃꯤ ꯊꯣꯛꯁꯦ ꯍꯥꯏꯇꯥꯔꯦ꯫ ꯑꯥꯏ ꯀꯦꯌꯔꯁꯦ ꯑꯩꯈꯣꯏꯒꯤ ꯂꯣꯛꯇꯥꯛꯇ ꯂꯩꯕ ꯃꯤꯁꯤꯡꯁꯦ, ꯑꯁꯤꯁꯦ ꯅꯨꯡꯁꯥ ꯃꯉꯥꯜꯁꯤ ꯈꯔ ꯐꯨꯕ, ꯑꯗꯨꯒ ꯑꯗꯒꯤ ꯃꯤꯠꯀꯤ ꯔꯦꯇꯤꯅꯥꯁꯤ ꯈꯔ ꯁꯣꯟꯕꯒꯨꯝꯕ ꯇꯧꯕꯁꯤꯅ ꯑꯌꯥꯝꯕ ꯃꯇꯝꯗ ꯑꯁꯤꯒꯤ ꯃꯤꯠꯀꯤꯁꯦ ꯄ꯭ꯔꯣꯕ꯭ꯂꯦꯝ ꯈꯔ ꯂꯩꯌꯦꯕ, ꯁꯥꯔ꯫ ꯑꯗꯨꯅ ꯑꯗꯨꯝꯕꯒꯤ ꯄ꯭ꯔꯣꯕ꯭ꯂꯦꯝꯗꯣ ꯈꯔ ꯌꯦꯡꯅꯤꯡꯕꯒꯤ ꯇꯧꯕꯅꯦꯕ, ꯁꯥꯔ꯫ ꯍꯣ, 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 ꯌꯥꯝ ꯅꯨꯡꯉꯥꯏꯌꯦ꯫ ꯍꯣꯏ꯫ ꯑꯗꯨꯝꯕꯒꯤ ꯄ꯭ꯔꯣꯕ꯭ꯂꯦꯝꯗꯣ ꯁꯥꯔ ꯍꯣꯏꯅ ꯈꯤꯇꯪ ꯌꯦꯡꯕꯤꯔꯒꯗꯤ꯫ ꯁꯣꯝꯁꯨ ꯌꯦꯡꯕꯤꯗꯣꯏꯔꯣ ꯉꯁꯤꯁꯦ? ꯑꯩꯁꯨ ꯌꯦꯡꯖꯗꯣꯏꯅꯦ꯫ ꯑꯣꯀꯦ, ꯌꯦꯡꯕꯤꯌꯨ꯫ ꯃꯤꯡ ꯏꯕꯤꯈ꯭ꯔꯕꯣ? ꯑꯩ ꯏꯖꯈ꯭ꯔꯦ꯫ ꯑꯣꯀꯦ, ꯑꯣꯀꯦ, ꯉꯥꯏꯍꯥꯛꯇꯪ ꯉꯥꯏꯕꯤꯔꯣ, ꯑꯗꯨꯒ ꯁꯣꯏꯗꯅ ꯑꯩꯈꯣꯏ ꯗꯣꯛꯇꯔꯁꯤꯡꯒ ꯇꯥꯟꯅꯕꯤꯔꯒ ꯀꯩ ꯀꯩ ꯇꯧꯕ ꯌꯥꯕ ꯂꯩꯒꯦ ꯍꯥꯏꯕꯗꯣ꯫ ꯑꯗꯣ ꯅꯨꯡꯁꯥꯒꯨꯝꯕꯗ ꯆꯠꯄ ꯃꯇꯝꯗ ꯑꯩꯈꯣꯏꯒꯤ ꯃꯤꯠꯁꯦ ꯈꯤꯇꯪ ꯅꯨꯡꯁꯥꯗꯒꯤ ꯉꯥꯛꯊꯣꯛꯅꯕ ꯁꯟ ꯒ꯭ꯂꯥꯁꯀꯤ ꯇꯥꯏꯞꯇ ꯇꯞꯄ, ꯅꯨꯡꯁꯥꯗꯒꯤ ꯉꯥꯛꯊꯣꯛꯅꯕ ꯃꯤꯠꯇ ꯁꯣꯛꯇꯅꯕ ꯂꯩꯕꯅꯦꯕ꯫ ꯑꯗꯨꯁꯨ ꯑꯦꯛꯁꯄꯔꯠꯁꯤꯡꯒ ꯇꯥꯟꯅꯕꯤꯌꯣꯕ꯫ ꯍꯣꯏ, ꯍꯣꯏ, ꯁꯥꯔ꯫ ꯑꯗꯣ ꯑꯩꯈꯣꯏꯒꯤ ꯅꯨꯡꯁꯥ ꯃꯉꯥꯜꯒꯨꯝꯕ ꯆꯠꯄ ꯃꯇꯝꯗ ꯑꯩꯈꯣꯏꯒꯤ ꯕ꯭ꯂꯔ ꯆꯠꯄꯒꯨꯝꯕ, ꯍꯣꯏ, ꯑꯗꯨꯃꯥꯏꯅ ꯈꯔ ꯈꯔ ꯇꯧꯕ ꯌꯥꯎꯋꯦꯕ꯫ ꯍꯣꯏ꯫ ꯑꯗꯨꯒꯤꯗꯣ ꯁꯥꯔ ꯍꯣꯏꯒ ꯑꯝꯇ ꯇꯥꯟꯅꯖꯒꯦ꯫ ꯌꯥꯏ, ꯌꯥꯏ, ꯌꯥꯏ꯫ ꯑꯗꯨꯝ ꯗꯣꯛꯇꯔ ꯑꯦꯛꯁꯄꯔꯠ ꯑꯅꯤ ꯀꯥꯆꯤꯟꯗ ꯐꯝꯃꯤꯕ ꯗꯣꯛꯇꯔ ꯑꯦꯛꯁꯄꯔꯠ ꯑꯅꯤꯁꯦ ꯍꯣꯔꯦꯟ ꯆꯪꯉꯀꯥꯟꯗ ꯃꯈꯣꯏꯒꯁꯨ ꯇꯥꯟꯅꯕꯤꯌꯣꯕ꯫ ꯍꯣꯏ, ꯍꯣꯏ, ꯁꯥꯔ꯫ ꯌꯥꯅꯤꯀꯣ? ꯍꯣꯏ꯫ ꯃꯅꯨꯡꯗꯁꯨ ꯃꯌꯥꯝ ꯄꯔꯦꯡ ꯄꯔꯦꯡ ꯂꯩꯔꯤ, ꯄꯔꯦꯡ ꯄꯔꯦꯡ ꯂꯩꯔꯤ꯫ ꯃꯅꯨꯡꯗꯁꯨ ꯑꯗꯨ ꯏꯁꯄꯦꯛ ꯈꯟꯕꯒꯤ ꯑꯦꯔꯤꯌꯥꯅꯤ ꯁ꯭ꯋꯥꯏꯁꯤꯅ꯫ ꯑꯩꯈꯣꯏꯅ ꯁ꯭ꯋꯥꯏꯗ ꯁꯨꯝ ꯊꯝꯀꯥꯟꯗ ꯏꯁꯄꯦꯛꯁꯦ ꯃꯌꯥꯝꯁꯤꯗ ꯎꯞꯄ ꯎꯞꯄꯒ ꯁꯤꯒꯤ ꯃꯤꯡꯁꯦꯟꯁꯤꯗ ꯌꯦꯡꯉꯛꯀꯗꯣꯏꯅꯤ꯫ ꯌꯥꯝ ꯆꯝꯅ ꯁꯤꯟꯕ ꯄ꯭ꯔꯣꯒ꯭ꯔꯥꯝꯅꯤ꯫ ꯑꯗꯨꯒ ꯑꯉꯥꯡꯁꯤꯡꯒꯤ ꯑꯣꯏꯅꯁꯨ ꯃꯌꯥꯝ ꯃꯣꯕꯥꯏꯜ ꯀꯨꯏꯅ ꯌꯦꯡꯕ ꯈꯣꯠꯄ, ꯑꯗꯩꯗ ꯃꯤꯠꯁꯦ ꯁꯣꯛꯄ ꯈꯣꯠꯄ, ꯑꯗꯨ ꯃꯇꯝ ꯂꯥꯛꯄ ꯃꯇꯝꯗꯁꯨ ꯑꯩꯈꯣꯏꯒꯤ ꯃꯤꯠ ꯁꯣꯛꯆꯟꯗꯅꯕ ꯍꯥꯏꯇꯥꯔꯦ ꯃꯌꯥꯝꯀꯣ꯫ ꯑꯗꯨꯅ ꯑꯉꯥꯡꯁꯤꯡꯒꯤꯗꯃꯛꯇꯁꯨ ꯁ꯭ꯀꯨꯜꯒꯤ ꯑꯥꯏ ꯀꯥꯔꯗ ꯌꯦꯡꯍꯜꯂꯛ ꯇꯥꯔꯒꯗꯤ, ꯑꯥꯏ ꯀꯥꯔꯗꯇꯨꯒꯤꯗꯃꯛꯇ ꯑꯩꯈꯣꯏꯅ ꯏꯃꯣꯏꯅꯨ ꯑꯥꯏ ꯀꯦꯌꯔꯅ ꯉꯁꯤꯁꯦ ꯈꯔ ꯑꯍꯦꯟꯕ ꯀꯟꯁꯦꯁꯟ, ꯈꯔ ꯑꯍꯦꯟꯕ ꯗꯤꯁꯀꯥꯎꯟꯁꯤꯡ ꯄꯤꯕꯤꯒꯅꯤꯅ ꯍꯥꯏꯗꯅ ꯉꯁꯤꯒꯤ ꯄ꯭ꯔꯣꯒ꯭ꯔꯥꯝꯁꯤꯁꯨ ꯃꯌꯥꯝ ꯄꯥꯡꯊꯣꯛꯆꯕꯅꯤ꯫ ꯏꯌꯥꯝꯕ, ꯏꯟꯇꯔꯚ꯭ꯌꯨ ꯃꯇꯦꯛ ꯑꯃꯇꯪ ꯂꯧꯖꯒꯦ꯫ ꯉꯁꯤꯒꯤ ꯄ꯭ꯔꯣꯒ꯭ꯔꯥꯝꯁꯦ ꯏꯌꯥꯝꯕ ꯀꯃꯥꯏꯅ ꯇꯧꯔꯒ ꯁꯤꯟꯕꯤꯕꯅꯣ, ꯑꯝꯇꯪ ꯍꯥꯏꯕꯤꯌꯣ꯫ ꯉꯁꯤꯒꯤ ꯄ꯭ꯔꯣꯒ꯭ꯔꯥꯝꯁꯦ ꯍꯥꯏꯗꯤ ꯑꯩꯈꯣꯏꯅ ꯃꯃꯥꯡꯗ ꯀꯣꯚꯤꯗ, ꯃꯔꯨꯑꯣꯏꯅ ꯀꯣꯚꯤꯗ ꯂꯥꯛꯄꯀꯣ, ꯀꯣꯚꯤꯗꯀꯤ ꯃꯇꯝꯁꯤꯗ ꯑꯩꯈꯣꯏꯒꯤ ꯃꯤꯠꯇꯨ ꯁꯣꯛꯑꯒ ꯂꯣꯛꯗꯥꯎꯟ ꯇꯧꯁꯤꯟꯈꯤꯗꯅ ꯌꯦꯡꯕ ꯉꯝꯗꯕ, ꯊꯣꯛꯂꯛꯄ ꯉꯝꯗꯕ ꯃꯌꯥꯝ ꯌꯥꯎꯋꯤꯗꯅ꯫ ꯑꯗꯨꯒꯨꯝꯕ ꯃꯌꯥꯝꯗꯨꯅ ꯑꯩꯈꯣꯏꯒꯤ ꯀ꯭ꯂꯤꯅꯤꯛ ꯍꯥꯏꯇꯥꯔꯦ, ꯁꯤꯗꯩꯗ ꯐꯣꯟꯁꯦ ꯃꯅꯝ ꯃꯅꯝ ꯇꯧꯁꯤꯜꯂꯛꯄ ꯍꯥꯏꯇꯥꯔꯦ꯫ ꯍꯥꯏꯗꯤ ꯃꯌꯥꯝ ꯂꯣꯛꯗꯥꯎꯟ ꯇꯧꯕꯅ ꯊꯣꯡꯗꯤ ꯍꯥꯡꯅꯗ꯭ꯔꯕꯅꯤꯅ ꯃꯤꯠꯇꯤ ꯁꯝꯅ ꯍꯥꯏꯔꯕꯗ ꯄꯋꯥꯔꯗꯒꯤ ꯆꯥꯎꯔꯒ ꯑꯃꯨꯛ ꯍꯥꯞꯇ꯭ꯔꯒꯗꯤ ꯎꯗꯕ ꯀꯥꯡꯕꯨ ꯂꯩꯗꯅ, ꯑꯗꯨꯗꯣ ꯍꯥꯞꯇꯕꯗꯤ ꯌꯥꯗꯕꯅꯤꯅ, ꯎꯗꯕꯅꯤꯅ, ꯑꯗꯨꯃꯥꯏꯅ ꯇꯧꯔ ꯐꯣꯟꯁꯤ ꯍꯟꯖꯟ ꯍꯟꯖꯟ ꯇꯧꯔꯛꯄꯗꯒꯤ ꯑꯗꯨꯃꯥꯏꯅ ꯑꯗꯨꯒꯨꯝꯕ ꯄ꯭ꯔꯣꯕ꯭ꯂꯦꯝ ꯃꯌꯥꯝ ꯑꯃ ꯊꯦꯡꯅꯕꯗꯒꯤ ꯅꯨꯡꯉꯥꯏꯇꯗꯅ ꯑꯩꯈꯣꯏꯅ ꯁꯨꯃꯥꯏꯅ ꯀꯦꯝꯁꯦ ꯖꯒꯥ ꯖꯒꯥ ꯈꯨꯗꯤꯡꯒꯤ ꯈꯔ ꯈꯔ ꯑꯩꯈꯣꯏ ꯆꯠꯊꯣꯛ ꯆꯠꯁꯤꯟ ꯈꯤꯇꯪ ꯅꯨꯡꯉꯥꯏꯇꯕ ꯖꯒꯥ ꯍꯥꯏꯇꯥꯔꯦ, ꯁꯤꯒꯨꯝꯕꯗ ꯑꯩꯈꯣꯏꯅ ꯁꯨꯃꯥꯏꯅ ꯑꯉꯝꯕ ꯈꯔ ꯀꯠꯊꯣꯛꯑꯒ ꯈꯔ ꯇꯥꯔꯒꯀꯣ, ꯁꯨꯃꯥꯏꯅ ꯃꯌꯥꯝꯗ ꯐ꯭ꯔꯤꯗ ꯇꯦꯁꯇꯤꯡ ꯇꯧꯗꯅ ꯈꯣꯠꯇꯅ ꯇꯧꯔꯒꯗꯤ ꯃꯌꯥꯝꯒꯤꯁꯨ ꯈꯔ ꯀꯥꯟꯅꯒꯗ꯭ꯔꯥ ꯈꯜꯂꯒ ꯈꯔ ꯁꯤꯟꯖꯕꯅꯤ꯫ ꯑꯗꯣ ꯏꯌꯥꯝꯕ, ꯃꯤꯡꯁꯦ ꯑꯝꯇꯪ ꯍꯥꯏꯕꯤꯌꯨ ꯃꯌꯥꯝꯗ꯫ ꯏꯃꯣꯏꯅꯨ ꯑꯥꯏ ꯀꯦꯌꯔꯒꯤ ꯃꯌꯥꯝ ꯄ꯭ꯔꯣꯄꯥꯏꯇꯔꯅꯤ ꯃꯌꯥꯝ ꯑꯩꯈꯣꯏ ꯋꯥꯔꯤ ꯁꯥꯖꯔꯤꯁꯦ, ꯃꯤꯡꯁꯦ ꯑꯝꯇꯪ ꯍꯥꯏꯕꯤꯌꯨ ꯃꯌꯥꯝꯗ꯫ ꯑꯩꯒꯤꯅ ꯊꯥꯎꯇꯦꯝ ꯅꯦꯇꯨꯔꯟꯖꯟ, ꯌꯨꯝꯅ ꯀꯛꯋꯥꯗꯒꯤꯅꯤꯀꯣ꯫ ꯑꯗꯣ ꯁꯨꯃꯥꯏꯅ ꯇꯧꯕ ꯑꯩꯈꯣꯏꯒꯤ ꯃꯤꯠꯁꯦ, ꯃꯤꯠ ꯌꯦꯡꯕꯒꯤ, ꯂꯦꯝꯅ ꯌꯦꯡꯕꯒꯤ ꯋꯥꯛꯁꯣꯞꯁꯦ ꯍꯟꯗꯛꯀꯤꯁꯤꯅ ꯑꯍꯥꯟꯕ꯭ꯔꯥ? ꯃꯐꯝ ꯑꯇꯣꯞꯄ ꯀꯥꯏ ꯀꯥꯏꯗꯒꯗꯤ ꯆꯠꯄꯤꯔꯨꯔꯦ? ꯍꯥꯟꯅ ꯈꯔ ꯁꯤꯟꯈ꯭ꯔꯦ, 2019 ꯀꯣ, 19, 20, ꯃꯃꯥꯡꯒꯤ ꯆꯍꯤꯗꯁꯨ ꯏꯅꯛ ꯅꯛꯅ ꯑꯩꯈꯣꯏ ꯁꯤ ꯀꯨꯝꯕꯤꯗꯁꯨ ꯁꯤꯟꯈ꯭ꯔꯦ, ꯑꯗꯩ ꯀꯨꯝꯕꯤ ꯇꯦꯔꯥꯈꯣꯡꯗꯁꯨ ꯁꯤꯟꯈ꯭ꯔꯦꯀꯣ꯫ ꯑꯗꯣ ꯍꯟꯗꯛ ꯆꯍꯤꯒꯤ ꯑꯣꯏꯅꯗꯤ ꯁꯤꯅ ꯃꯐꯝ ꯑꯅꯤꯔꯛ ꯈꯛꯇꯪ ꯉꯥꯏꯔꯤ꯫ ꯉꯔꯥꯡ ꯍꯞꯇꯥꯃꯨꯛꯀꯤ ꯃꯃꯥꯡꯗ ꯑꯩꯈꯣꯏꯒꯤ ꯌꯥꯏꯔꯤꯄꯣꯛ ꯂꯧꯔꯦꯝꯕꯝꯗ ꯑꯃ ꯁꯤꯟꯈ꯭ꯔꯦ꯫ ꯑꯗꯨꯒ ꯍꯟꯗꯛꯀꯤꯁꯤꯒ ꯑꯅꯤꯔꯛ ꯁꯨꯕꯅꯤꯀꯣ, ꯍꯟꯗꯛꯀꯤ ꯑꯣꯏꯅꯗꯤ꯫ ꯑꯗꯣ ꯏꯌꯥꯝꯕ, ꯑꯩꯈꯣꯏꯒꯤ ꯀꯅꯥꯒꯨꯝꯕ ꯀ꯭ꯂꯕ ꯑꯃꯅ ꯅꯠꯇ꯭ꯔꯒꯅ ꯑꯦꯅꯤ XYZ ꯑꯃꯅ ꯑꯩꯈꯣꯏꯒꯤ ꯁꯨꯃꯥꯏꯅ ꯐ꯭ꯔꯤ ꯑꯥꯏ ꯀꯦꯝꯁꯦ ꯁꯤꯟꯖꯒꯦꯅ ꯑꯩꯈꯣꯏ ꯀꯣꯜ ꯂꯥꯛꯄ ꯃꯇꯝꯗ ꯀꯔꯤ ꯀꯔꯤ ꯇꯉꯥꯏ ꯐꯗꯕ ꯔꯤꯀ꯭ꯋꯥꯏꯔꯃꯦꯟꯒꯗꯤ ꯆꯪꯉꯤ? ꯃꯣꯏꯗ ꯀꯔꯤ ꯀꯔꯤꯒꯗꯤ ꯍꯥꯏ? ꯁꯤꯒꯤꯁꯦ ꯁꯨ ꯇꯥꯔꯒꯗꯤ ꯑꯩꯈꯣꯏ ꯐ꯭ꯔꯤ ꯑꯥꯏ ꯀꯦꯝꯇꯣ ꯂꯥꯛꯆꯒꯦ ꯍꯥꯏꯕꯒꯤ ꯄꯣꯠꯁꯦ ꯂꯩꯕ꯭ꯔꯥ? ꯇꯨꯡꯗ ꯀꯔꯤ ꯀꯔꯤ ꯇꯧꯕꯒꯤ ꯄ꯭ꯂꯥꯟꯒꯗꯤ ꯂꯩ? ꯑꯗꯨꯒꯨꯝꯕ ꯀ꯭ꯂꯕꯅ ꯀꯔꯤꯒꯨꯝꯕ ꯑꯩꯈꯣꯏꯒꯤ ꯖꯒꯥꯁꯤꯗ ꯁꯤꯟꯕꯤꯌꯨ ꯈꯣꯠꯄꯤꯌꯨ ꯍꯥꯏꯔꯛꯄ ꯂꯩꯔꯒꯗꯤ, ꯀ꯭ꯂꯕꯀꯤ ꯈꯨꯠꯊꯥꯡꯗꯒꯤ? ꯀ꯭ꯂꯕꯀꯤ ꯈꯨꯠꯊꯥꯡꯗꯒꯤ ꯑꯗꯨꯃꯥꯏꯅ ꯂꯩꯔꯒꯗꯤ ꯀꯩꯁꯨ ꯔꯤꯀ꯭ꯋꯥꯏꯔꯃꯦꯟ ꯊꯣꯏꯗꯣꯛꯄꯗꯤ ꯂꯩꯇꯦ꯫ ꯑꯩꯈꯣꯏꯒꯤꯕꯨ ꯈꯤꯇꯪ ꯁ꯭ꯄꯦꯁ ꯐꯪꯕ ꯀꯣ, ꯀꯥ ꯑꯃ ꯑꯩꯈꯣꯏꯒꯤ ꯇꯦꯁꯇꯤꯡ ꯇꯧꯐꯝ ꯀꯔꯤ ꯀꯔꯥ ꯑꯗꯨꯒꯨꯝꯕ, ꯑꯗꯨꯒ ꯁꯔꯥꯎꯟꯗꯤꯡꯗꯨꯗ ꯃꯤ ꯈꯔꯗꯤ, ꯍꯥꯏꯗꯤ ꯃꯤ 5, 6, 10 ꯈꯤꯇꯪꯒꯤ ꯑꯣꯏꯔꯒꯗꯤ ꯑꯩꯈꯣꯏꯗꯤ ꯁꯤꯟꯕ ꯂꯥꯡꯕ ꯈꯣꯠꯄꯗ ꯆꯠꯊꯣꯛ ꯆꯠꯁꯤꯟꯗ ꯈꯤꯇꯪ ꯐꯔꯛ ꯇꯥꯏꯗꯅꯀꯣ꯫ ꯑꯗꯨꯒꯤ ꯑꯣꯏꯅ ꯑꯦꯠꯂꯤꯁ ꯃꯤ ꯈꯔ ꯌꯥꯝꯃꯒꯗꯤ ꯑꯩꯈꯣꯏ ꯃꯤ ꯈꯔ ꯌꯥꯝꯅ ꯐꯪꯕ ꯀꯥꯡꯕꯨꯗꯨꯅ ꯍꯦꯟꯅ ꯐꯦꯁꯤꯂꯤꯇꯤꯗꯤ ꯄꯤ꯫ ꯑꯗꯨꯒ ꯌꯥꯗꯕꯒꯤꯗꯤ ꯅꯠꯇꯦ, ꯀ꯭ꯂꯕꯀꯤ ꯊ꯭ꯔꯨꯗ ꯑꯗꯨꯃꯥꯏꯅ ꯂꯥꯛꯄꯤꯔꯒꯁꯨ ꯑꯗꯨꯝ ꯑꯩꯈꯣꯏ ꯑꯗꯨꯝ ꯃꯇꯦꯡ ꯄꯥꯡꯖꯒꯦ꯫ ꯀꯩꯁꯨ ꯀꯥꯏꯗꯦ, ꯑꯗꯨꯝ ꯂꯥꯛꯄꯤꯌꯨ꯫ ꯑꯣꯀꯦ꯫ ꯑꯗꯨꯒ ꯏꯌꯥꯝꯕ, ꯃꯅꯤꯄꯨꯔ ꯃꯤꯌꯥꯝꯗ ꯑꯩꯈꯣꯏ ꯍꯧꯖꯤꯛꯁꯦ ꯀꯔꯤ ꯃꯦꯁꯦꯖꯀꯗꯤ ꯄꯤꯕꯤꯅꯤꯡꯉꯤ ꯏꯃꯣꯏꯅꯨ ꯑꯥꯏ ꯀꯦꯌꯔꯒꯤ ꯃꯥꯏꯀꯩꯗꯒꯤ? ꯃꯌꯥꯝ ꯑꯩꯈꯣꯏꯒꯤ ꯃꯤꯠꯁꯦ ꯀꯌꯥ ꯊꯋꯥ ꯁꯥꯟꯅꯗꯦꯀꯣ꯫ ꯏꯃꯥꯒꯤꯗꯣ ꯁꯤꯒꯤꯁꯦ ꯂꯣꯏꯔꯒ ꯁꯥꯟꯅꯁꯦ, ꯑꯩꯁꯨ ꯌꯥꯎꯖꯒꯦꯕꯀꯣ ꯋꯥꯔꯤ ꯁꯥꯕꯗ꯫ ꯍꯥꯏꯕꯤꯔꯛꯑꯣ꯫ ꯃꯌꯥꯝ ꯀꯌꯥ ꯊꯋꯥ ꯁꯥꯟꯅꯗꯦ, ꯍꯥꯏꯗꯤ ꯃꯤꯠꯁꯦ ꯏꯁꯝ ꯁꯝꯅ ꯍꯥꯏꯔꯕꯗ ꯑꯩꯈꯣꯏꯒꯤ ꯁꯨꯃꯥꯏꯅ ꯖꯒꯥ ꯈꯔ, ꯍꯥꯏꯗꯤ ꯁꯨꯝ ꯀ꯭ꯂꯤꯅꯤꯛꯀꯨꯝꯕ ꯂꯩꯇꯕ ꯈꯣꯠꯇꯕ ꯖꯒꯥꯁꯤꯡꯗꯗꯤ ꯑꯍꯟ ꯑꯣꯏꯁꯜꯂꯛꯑꯒꯁꯨ, ꯑꯍꯟ ꯑꯣꯏꯁꯜꯂꯛꯄꯒꯤ ꯃꯁꯥ ꯃꯇꯣꯝꯇ ꯎꯖꯔꯛꯇꯕꯒꯤ ꯁꯨꯝ ꯈꯟꯖꯕ꯫ ꯍꯣꯏ꯫ ꯑꯗꯒꯤ ꯃꯤꯠꯀꯨꯝꯕ ꯌꯥꯒꯨꯝꯕꯁꯦ ꯀꯌꯥꯗꯤ ꯀꯤꯌꯔꯂꯦꯁ ꯑꯣꯏꯅꯩꯗꯅꯀꯣ꯫ ꯑꯗꯨꯗꯨꯅ ꯃꯌꯥꯝ ꯃꯣꯏꯗ ꯑꯩꯈꯣꯏꯅ ꯉꯁꯤ ꯁꯤꯟꯖꯔꯤꯁꯤꯁꯨ ꯅꯍꯥꯟꯈꯩ ꯌꯦꯡꯊꯣꯛꯇꯕ ꯃꯌꯥꯝꯁꯨ ꯑꯗꯨꯝ ꯌꯦꯡꯕ ꯊꯣꯛꯂꯛꯏꯁꯤꯅꯤ꯫ ꯄꯋꯥꯔꯁꯦ ꯁꯣꯛꯏ ꯈꯪꯉꯒꯁꯨ ꯌꯦꯡꯊꯣꯛꯇꯕꯅꯤꯅ ꯄꯋꯥꯔꯗꯤ ꯂꯩ ꯈꯪꯗꯕ꯫ ꯑꯗꯨꯒꯨꯝꯕ ꯃꯌꯥꯝ ꯑꯃ ꯂꯩꯕꯗꯣ ꯁꯨꯃꯥꯏꯅ ꯇꯧꯗꯅ ꯌꯦꯡꯊꯣꯛꯄꯤꯌꯨ꯫ ꯑꯩꯈꯣꯏ ꯁꯤ ꯈꯛꯇꯒꯤ ꯋꯥ ꯅꯠꯇꯦ, ꯑꯗꯨꯝ ꯑꯅꯛ ꯑꯅꯛꯄꯗ ꯎꯔꯛꯇ꯭ꯔꯦ ꯍꯥꯏꯔꯒꯗꯤ ꯑꯗꯨꯝ ꯌꯦꯡꯊꯣꯛꯄꯤꯕ꯫ ꯃꯤꯠ ꯅꯨꯡꯉꯥꯏꯇ꯭ꯔꯦ ꯍꯥꯏꯔꯒꯗꯤꯀꯣ, ꯄꯋꯥꯔ ꯈꯤꯇꯪ ꯆꯥꯎꯔꯒꯁꯨ ꯊꯥ 6 ꯅꯠꯇ꯭ꯔꯒ ꯆꯍꯤ ꯃꯅꯨꯡꯗ ꯑꯗꯨꯝ ꯆꯦꯛ ꯇꯧꯊꯣꯛꯄꯤꯕ, ꯑꯗꯨꯒ ꯄꯋꯥꯔ ꯆꯥꯟꯅꯗ꯭ꯔꯒꯗꯤ ꯑꯗꯨꯝ ꯁꯤꯟꯗꯣꯛꯄꯤꯕ꯫ ꯑꯗꯨ ꯑꯃ ꯏꯌꯥꯝꯕ, ꯂꯦꯟꯁꯀꯤ ꯃꯇꯥꯡꯁꯤ ꯀꯃꯥꯏꯅ ꯇꯧꯏ? ꯔꯦꯠꯀꯤ ꯃꯇꯥꯡꯁꯦ ꯃꯌꯥꯝꯅ ꯑꯩꯈꯣꯏꯒꯤ ꯊꯥꯖꯗꯅ ꯔꯦꯠꯁꯦ ꯌꯥꯝ ꯋꯥꯡꯉꯤ ꯀꯥꯏꯅ ꯑꯗꯨꯝ ꯍꯥꯏꯔꯛꯄꯒꯨꯝꯕꯁꯨ ꯁꯝꯇꯥꯏꯝꯁ ꯌꯥꯎꯔꯝꯕ ꯌꯥꯏ꯫ ꯀꯔꯤ ꯀꯔꯤ ꯃꯤꯁꯑꯟꯗꯔꯁꯇꯦꯟꯗꯤꯡꯒꯗꯤ ꯊꯣꯛꯏ ꯃꯔꯛ ꯃꯔꯛꯇ ꯁꯨꯃꯥꯏꯅ ꯑꯩꯈꯣꯏ ꯀꯦꯝꯞ ꯆꯠꯄ ꯃꯇꯝꯗ? ꯍꯥꯏꯐꯦꯠꯇꯪ ꯂꯦꯟꯁꯁꯤꯡꯗꯣ ꯀ꯭ꯋꯥꯂꯤꯇꯤꯒ ꯂꯣꯏꯅꯅ ꯈꯤꯇꯪ ꯑꯦꯛꯁꯄ꯭ꯂꯦꯟ ꯇꯧꯕꯤꯌꯨꯅꯦ꯫ ꯆꯨꯝꯃꯤ꯫ ꯍꯥꯏꯗꯤ ꯂꯦꯟꯁꯀꯤ ꯃꯇꯥꯡꯁꯦ, ꯂꯦꯟꯁꯀꯤ ꯍꯥꯏꯁꯤꯗꯤ ꯑꯩꯈꯣꯏꯒꯤ ꯀꯝꯄꯅꯤꯒꯤ ꯈꯦꯠꯅꯕꯒꯤ ꯃꯇꯨꯡ ꯏꯟꯅꯁꯨ ꯂꯦꯟꯁ ꯃꯌꯥꯝ ꯑꯃ ꯈꯦꯠꯅꯕ ꯂꯥꯛꯏꯀꯣ꯫ ꯑꯗꯩ ꯃꯥꯏ ꯏꯁꯝ ꯁꯝꯅ ꯍꯥꯏꯔꯕꯗ ꯁ꯭ꯋꯥꯏꯗ ꯑꯟꯀꯣꯠ ꯂꯩ, ꯍꯥꯔꯗ ꯀꯣꯠ ꯂꯩ, ꯑꯗꯒꯤ ARC ꯂꯩ, ꯕ꯭ꯂꯨ ꯀꯠ ꯂꯩ꯫ ꯑꯗꯨ ꯁꯤꯗꯁꯨ ꯃꯈꯜ ꯃꯈꯜ ꯑꯗꯨꯝ ꯀꯝꯄꯅꯤꯒꯤ ꯃꯇꯨꯡ ꯏꯟꯅ ꯈꯥꯏꯗꯣꯛꯄ ꯂꯥꯛꯏꯀꯣ꯫ ꯍꯣꯏ꯫ ꯑꯗꯒꯤ ꯃꯌꯥꯝꯅ ꯀꯃꯟ ꯑꯣꯏꯅ ꯍꯥꯏꯕꯗ ꯀ꯭ꯔꯦꯖꯦꯜꯒꯨꯝꯕ ꯀꯣ꯫ ꯀ꯭ꯔꯦꯖꯦꯜ ꯑꯁꯦ ꯑꯗꯨꯝ ꯇꯥꯕꯗ ꯃꯃꯜ ꯋꯥꯡꯉꯦ꯫ ꯑꯗꯣ ꯏꯁꯝ ꯁꯝꯅ ꯍꯥꯏꯔꯕꯗꯤ ꯈꯔ ꯁꯨꯝ ꯑꯗꯨꯒꯤ ꯅꯣꯂꯦꯖ ꯂꯩꯇꯕ ꯀꯥꯡꯕꯨꯅꯗꯤ ꯃꯃꯜꯗꯣ ꯑꯗꯨꯛ ꯋꯥꯡꯕ ꯍꯥꯏꯕ꯫ ꯑꯗꯣ ꯂꯦꯟꯁꯇꯤ ꯑꯩꯈꯣꯏ ꯌꯥꯝ ꯐꯠꯇꯕ ꯈꯣꯠꯇꯕ ꯑꯗꯨꯒꯨꯝꯕꯒꯤꯗꯤ ꯑꯣꯏꯔꯣꯏ꯫ ꯑꯗꯨꯝ ꯃꯌꯥꯝ ꯀꯃꯟ ꯑꯣꯏꯅ ꯐꯖꯅ ꯁꯤꯖꯤꯟꯅꯔꯕ ꯌꯥꯔꯕ ꯂꯦꯟꯁ ꯉꯥꯛꯇꯅꯤ ꯄꯤꯖꯔꯤꯁꯦ꯫ ꯑꯗꯨꯒ ꯀꯝꯄꯅꯤꯒꯤ ꯔꯦꯠꯇꯒꯤꯗꯤ ꯃꯣꯏꯅ ꯑꯗꯨꯝ ꯃꯃꯜ ꯈꯔ ꯑꯗꯨꯝ ꯇꯥꯅ ꯄꯤꯔꯛꯏ꯫ ꯑꯗꯨꯕꯨ ꯃꯣꯏꯁꯨ ꯄꯨꯝꯅꯃꯛ ꯂꯣꯏꯅꯃꯛ ꯐ꯭ꯔꯤꯗ ꯇꯧꯕꯗꯤ ꯒꯚꯔꯟꯃꯦꯟꯒꯤ ꯅꯠꯇꯕꯅꯤꯅ ꯉꯝꯗꯕꯅꯤꯅ ꯑꯗꯨꯝ ꯈꯔꯗꯤ ꯑꯗꯨꯝ ꯂꯧꯏ꯫ ꯑꯗꯨꯕꯨ ꯐ꯭ꯔꯦꯝꯒꯨꯝꯕ, ꯑꯗꯒꯤ ꯑꯥꯏ ꯇꯦꯁꯇꯤꯡ, ꯑꯗꯒꯤ ꯃꯦꯗꯤꯀꯦꯜ ꯗꯔꯀꯥꯔ ꯂꯩꯕ ꯈꯨꯗꯤꯡꯃꯛꯇꯤ ꯂꯣꯏ ꯐ꯭ꯔꯤꯗ ꯄꯤꯔꯦ꯫ ꯑꯗꯨꯒ ꯂꯦꯟꯁꯀꯤ ꯄꯋꯥꯔꯗꯨꯗꯤ ꯇꯣꯉꯥꯟ ꯇꯣꯉꯥꯟꯕ ꯃꯈꯜ ꯃꯈꯜꯒꯤ ꯄꯋꯥꯔ ꯂꯥꯛꯄꯅꯤꯅ, ꯔꯦꯠꯁꯨ ꯑꯃꯒ ꯑꯃꯒ ꯃꯥꯟꯅꯗꯕꯅꯤꯅ, ꯇꯣꯉꯥꯟ ꯇꯣꯉꯥꯟꯕ ꯄꯋꯥꯔꯗꯨꯒꯤ ꯈꯔꯗꯤ ꯑꯗꯨꯝ ꯂꯧꯔꯦ ꯍꯥꯏꯇꯥꯔꯦ꯫ ꯃꯌꯥꯝꯅ ꯏꯌꯥꯝꯕ ꯉꯁꯥꯏ ꯑꯩꯈꯣꯏ ꯁꯨꯝ ꯍꯧꯔꯛꯄ ꯃꯇꯝꯗ ꯃꯌꯥꯝꯅ ꯍꯥꯏꯕꯤꯔꯛꯏꯁꯦ, ꯐ꯭ꯔꯦꯝꯁꯨ ꯂꯦꯝꯅ ꯄꯤꯔꯦ, ꯂꯦꯟꯁꯁꯨ ꯂꯦꯝꯅ ꯄꯤꯕꯤꯕ ꯃꯇꯝꯗ ꯀꯌꯥꯝ ꯑꯋꯥꯕ ꯂꯩꯕꯒꯦ ꯍꯥꯏꯕꯁꯤꯅꯤ꯫ ꯂꯦꯟꯁꯁꯦ ꯐ꯭ꯔꯤꯗ ꯄꯤꯕ ꯉꯝꯗꯕ꯭ꯔꯥ, ꯀꯔꯤ ꯍꯥꯏꯕꯤꯅꯤꯡꯉꯤ? ꯆꯨꯝꯃꯦ꯫ ꯑꯗꯣ ꯒꯚꯔꯟꯃꯦꯟꯠꯀꯤ ꯁꯥꯏꯠꯇꯒꯤꯗꯤꯅꯦ, ꯍꯣꯏ꯫ ꯑꯩꯈꯣꯏꯅ ꯑꯗꯨꯝ ꯇꯥꯖꯕꯗ ꯂꯦꯟꯁ, ꯐ꯭ꯔꯦꯝ ꯀꯔꯤ ꯀꯔꯥ ꯂꯣꯏꯅꯃꯛ ꯐ꯭ꯔꯤ ꯑꯣꯏ꯫ ꯍꯣꯏ꯫ ꯑꯗꯨꯒ ꯑꯩꯈꯣꯏꯗꯤ ꯁꯤꯗꯤ ꯄ꯭ꯔꯥꯏꯚꯦꯠꯅꯤ꯫ ꯑꯩꯈꯣꯏ ꯀꯝꯄꯅꯤ ꯑꯁꯣꯝ ꯅꯥꯀꯟ ꯃꯄꯥꯟꯒꯤ ꯈꯨꯠꯁꯝꯅꯔꯒ ꯇꯧꯖꯔꯛꯄ ꯀꯩꯅꯣꯅꯤ꯫ ꯍꯣꯏ꯫ ꯍꯥꯏꯗꯤ ꯂꯅꯥꯏ ꯃꯤꯑꯣꯏ ꯑꯃꯅ ꯑꯗꯨꯃꯥꯏꯅ ꯃꯌꯥꯝꯗ ꯅꯨꯡꯁꯤ ꯁꯦꯕꯥ ꯇꯧꯔꯤꯅꯦ ꯍꯥꯏꯅꯁꯨ, ꯍꯣꯏ꯫ ꯂꯣꯏꯅꯃꯛ ꯐ꯭ꯔꯤꯗ ꯇꯧꯕ ꯍꯥꯏꯁꯦ ꯑꯩꯈꯣꯏ ꯁꯤ ꯁ꯭ꯇꯥꯐ ꯀꯔꯤ ꯀꯔꯥ ꯂꯩꯔꯤꯕ ꯈꯣꯠꯂꯤꯕ ꯃꯌꯥꯝꯁꯤꯒꯤ ꯃꯥꯅꯦ, ꯃꯥꯅꯦ꯫ ꯈꯔ ꯈꯔꯁꯨ ꯀꯩꯅꯣ ꯇꯧꯗ ꯌꯥꯗꯕꯅꯤꯅ꯫ ꯏꯚꯟ ꯄꯣꯔꯣꯝꯄꯥꯠꯇ ꯂꯩꯔꯤꯕ, ꯖꯦꯅꯤꯝꯁꯀꯤ ꯑꯣꯄꯣꯖꯤꯠꯇ ꯂꯩꯔꯤꯕ ꯏꯃꯣꯏꯅꯨ ꯑꯥꯏ ꯀꯦꯌꯔ ꯗꯨꯀꯥꯟ ꯂꯣꯏꯁꯨ ꯚꯔꯥ ꯍꯨꯜꯂꯝꯒꯗꯣꯏꯅꯤ꯫ ꯃꯥꯅꯦ, ꯚꯔꯥ ꯍꯨꯜꯂꯤꯅꯦ ꯑꯩꯈꯣꯏ꯫ ꯃꯩꯒꯤ ꯐꯤꯁ ꯊꯤꯔꯤꯅꯤ, ꯂꯣꯏꯅꯃꯛ ꯇꯧꯔꯤꯅꯤ꯫ ꯊꯥꯎ ꯍꯥꯜꯂ ꯂꯥꯛꯏꯅꯤ ꯀꯣ꯫ ꯍꯣꯏ꯫ ꯑꯗꯣ ꯃꯌꯥꯝꯁꯤꯒꯤ ꯁꯨꯃꯥꯏꯅ ꯈꯔ ꯈꯔꯁꯨ ꯀꯩꯅꯣ ꯇꯧꯗ ꯌꯥꯗꯕꯅꯤꯅ ꯑꯩꯈꯣꯏꯁꯨ ꯈꯤꯇꯪ ꯀꯩꯅꯣꯗꯤ ꯇꯧꯕꯅꯤ꯫ ꯍꯣꯏ꯫ ꯌꯥꯝ ꯅꯨꯡꯉꯥꯏ ꯏꯌꯥꯝꯕ, ꯏꯃꯣꯏꯅꯨ ꯑꯥꯏ ꯀꯦꯌꯔꯒꯤ ꯏꯌꯥꯝꯕ ꯅꯦꯇꯨꯔꯟꯖꯟꯕꯨꯁꯨ ꯑꯩꯈꯣꯏ ꯁꯤꯡꯖꯃꯩ 360 ꯃꯥꯏꯀꯩꯗꯒꯤ ꯍꯟꯅ ꯊꯥꯒꯠꯄ ꯐꯣꯡꯗꯣꯛꯆꯔꯤ꯫ ꯁꯨꯃꯥꯏꯅ ꯑꯩꯈꯣꯏꯒꯤ ꯁꯤꯡꯖꯃꯩ 360 ꯈꯨꯠꯊꯥꯡꯗꯕꯨ ꯑꯣꯏꯔꯁꯨ ꯃꯌꯥꯝꯅ ꯑꯩꯈꯣꯏ ꯏꯌꯥꯝꯕ ꯅꯦꯇꯨꯔꯟꯖꯟꯒꯤ ꯅꯝꯕꯔꯁꯦ ꯑꯩꯈꯣꯏ ꯀꯦꯞꯁꯟꯗ ꯍꯥꯞꯆꯕꯅꯤ꯫ ꯏꯌꯥꯝꯕꯒꯤ ꯃꯣꯕꯥꯏꯜ ꯅꯝꯕꯔꯗꯨꯗ ꯀꯣꯜ ꯇꯧꯕꯤꯔꯒ ꯀ꯭ꯂꯕꯀꯤ ꯃꯥꯏꯀꯩꯗꯒꯤ ꯑꯣꯏꯔꯒꯗꯤ ꯌꯥꯝ ꯅꯨꯡꯉꯥꯏꯅꯤ ꯍꯥꯏꯅ ꯊꯝꯕꯤꯔꯛꯄꯅꯤ꯫ ꯏꯌꯥꯝꯕ, ꯑꯗꯨ ꯀ꯭ꯂꯕꯀꯤ ꯃꯥꯏꯀꯩꯗꯒꯤ ꯃꯤꯁꯦ ꯀꯌꯥꯃꯨꯛꯀꯗꯤ, ꯃꯤꯅꯤꯃꯝ ꯀꯌꯥ ꯑꯣꯏꯔꯒꯗꯤ ꯋꯥꯛꯁꯣꯞꯁꯦ ꯄꯥꯡꯊꯣꯛꯄ ꯌꯥꯕꯒꯤ ꯑꯌꯥꯕꯒꯁꯦ ꯄꯤꯕꯤꯒꯗꯣꯔꯤꯕꯅꯣ? ꯃꯤꯅ ꯑꯗꯨꯃꯛꯀꯤꯗꯤ ꯑꯦꯛꯖꯦꯛꯂꯤ ꯂꯩꯇꯦꯀꯣ꯫ ꯑꯗꯣ ꯑꯩꯅ ꯁꯨꯝ ꯃꯃꯥꯡꯗ ꯄꯟꯖꯈꯤꯕꯗꯨꯗꯤ ꯃꯤꯁꯦ ꯃꯦꯛꯁꯤꯃꯝ, ꯍꯥꯏꯗꯤ ꯃꯦꯛꯁꯤꯃꯝꯕꯨꯗꯤ ꯂꯩꯇ꯭ꯔꯦ꯫ ꯀꯣ, ꯑꯩꯈꯣꯏꯅ ꯑꯉꯝꯕ ꯈꯔꯗꯤ ꯑꯗꯨꯝ ꯅꯨꯃꯤꯠ ꯇꯥꯗ꯭ꯔꯤꯐꯥꯎꯗꯤ ꯑꯗꯨꯝ ꯌꯦꯡꯕ ꯌꯥꯎꯔꯦ꯫ ꯀꯨꯝꯁꯤꯗ ꯃꯃꯥꯡꯗ ꯃꯤ 250 ꯈꯔ ꯍꯦꯟꯅ ꯊꯣꯛꯂꯛꯇꯅꯀꯣ꯫ ꯍꯣꯏ꯫ ꯍꯣꯏ, ꯑꯩꯈꯣꯏ ꯈꯔꯕꯨꯗꯤ ꯕꯔꯗꯟ ꯑꯣꯏꯅ ꯈꯔ ꯋꯥꯈꯤ, ꯑꯗꯨꯒꯁꯨ ꯉꯝꯅꯕꯗꯤ ꯍꯣꯠꯅꯔ ꯑꯗꯨꯝ ꯌꯦꯡꯈ꯭ꯔꯦꯀꯣ꯫ ꯑꯗꯨꯒ ꯃꯤꯅꯤꯃꯝ ꯍꯥꯏꯔꯒꯗꯤ ꯃꯤ ꯃꯉꯥ ꯑꯃ ꯇꯔꯥ ꯑꯃ ꯊꯣꯛꯂꯛꯄ ꯑꯣꯏꯔꯒꯗꯤ ꯑꯩꯈꯣꯏ ꯁꯣꯝ ꯅꯥꯀꯟꯗ ꯆꯠꯂꯤꯕ ꯃꯦꯟ ꯄꯋꯥꯔꯁꯤꯒꯤ ꯀꯩꯅꯣꯁꯤꯒ ꯈꯤꯇꯪ ꯆꯥꯟꯅꯔꯛꯇꯕ꯫ ꯍꯣꯏ꯫ ꯍꯥꯏꯗꯤ ꯃꯤ ꯑꯃ ꯑꯅꯤꯈꯛ ꯆꯠꯂꯒ ꯍꯦꯛ ꯌꯦꯡꯕ ꯌꯥꯕꯁꯨ ꯅꯠꯇꯕꯅꯤꯅ꯫ ꯑꯗꯨꯅ ꯃꯤꯅꯤꯃꯝꯗ ꯃꯤ 30 ꯑꯃ, 40, 50ꯃꯨꯛ ꯇꯤꯟꯕꯤꯔꯒꯗꯤ ꯑꯗꯨꯝ ꯃꯌꯥꯝ ꯑꯗꯨꯝ ꯁꯤꯟꯕꯗ ꯅꯨꯡꯉꯥꯏꯒꯗ꯭ꯔꯥꯅ ꯑꯗꯨꯝ ꯈꯟꯖꯩ꯫ ꯌꯥꯝ ꯅꯨꯡꯉꯥꯏ, ꯏꯌꯥꯝꯕꯁꯨ ꯃꯥꯏ ꯄꯥꯛꯄ ꯑꯣꯏꯕꯤꯌꯨ꯫ ꯏꯃꯣꯏꯅꯨ ꯑꯥꯏ ꯀꯦꯌꯔꯒꯤ ꯇꯤꯝꯕꯨꯁꯨ, ꯉꯁꯤ ꯂꯥꯛꯄꯤꯔꯤꯕ ꯃꯌꯥꯝ ꯏꯆꯤꯜ ꯏꯅꯥꯎ ꯈꯨꯗꯤꯡꯃꯛꯄꯨꯁꯨ ꯑꯩꯈꯣꯏ ꯆꯤꯡꯃꯩ 360ꯒꯤ ꯃꯥꯏꯀꯩꯗꯒꯤ ꯍꯟꯅ ꯊꯥꯒꯠꯄ ꯐꯣꯡꯗꯣꯛꯆꯔꯤ꯫ ꯃꯇꯨꯡꯗꯁꯨ ꯁꯨꯃꯥꯏꯅ ꯃꯅꯤꯄꯨꯔ ꯃꯤꯌꯥꯝꯒꯤ ꯁꯦꯕꯥ ꯂꯦꯞꯄ ꯂꯩꯇꯅ ꯍꯣꯠꯅꯕꯤꯔꯛꯎ꯫ ꯃꯌꯥꯝꯅꯁꯨ ꯑꯗꯨꯝ ꯍꯥꯏꯕꯤꯔꯝꯗꯧ ꯃꯥꯜꯂꯦ, "ꯑꯩꯈꯣꯏꯗ ꯂꯥꯛꯄꯤꯌꯨ, ꯑꯩꯈꯣꯏꯗ ꯂꯥꯛꯄꯤꯌꯨꯅ"꯫ ꯈꯨꯗꯣꯡꯆꯥꯗꯕ ꯈꯔꯁꯨ ꯂꯩꯔꯝꯗꯧ ꯃꯥꯜꯂꯦ꯫ ꯃꯇꯝ ꯃꯇꯝꯒꯤ ꯃꯇꯨꯡ ꯏꯟꯅ ꯑꯉꯝ ꯑꯉꯝꯕ ꯃꯌꯥꯝꯒꯤ ꯁꯔꯚꯤꯁꯁꯦ ꯄꯤꯕꯤꯌꯨ ꯍꯥꯏꯕꯁꯤꯃ ꯃꯌꯥꯝ ꯑꯩꯈꯣꯏ ꯏꯌꯥꯝꯕꯒꯤ ꯃꯐꯝꯗ ꯊꯝꯖꯒꯦ꯫ ꯑꯗꯨꯒ ꯏꯃꯣꯏꯅꯨꯒꯤ ꯉꯁꯤ ꯂꯥꯛꯄꯤꯔꯤꯕ ꯇꯤꯝ ꯈꯨꯗꯤꯡꯃꯛꯇ ꯑꯩꯈꯣꯏꯅ ꯏꯆ ꯑꯦꯟ ꯑꯦꯕ꯭ꯔꯤ ꯋꯥꯟ ꯑꯩꯈꯣꯏꯅ ꯏꯟꯇꯔꯚ꯭ꯌꯨꯃꯛ ꯇꯧꯕ ꯉꯝꯖꯗ꯭ꯔꯒꯁꯨ ꯉꯁꯤꯒꯤ ꯚꯤꯗꯤꯑꯣꯁꯤ ꯈꯨꯗꯣꯡꯆꯥꯕ ꯂꯧꯖꯔꯒ ꯑꯩꯈꯣꯏ ꯋꯤꯁ ꯄꯤꯖꯔꯤ꯫ ꯃꯌꯥꯝꯅꯁꯨ ꯑꯩꯈꯣꯏ ꯏꯃꯣꯏꯅꯨ ꯑꯥꯏ ꯀꯦꯌꯔꯒꯤꯗꯃꯛꯇ ꯃꯌꯥꯝꯅ ꯏꯃꯣꯏꯅꯨ ꯑꯥꯏ ꯀꯦꯌꯔ, ꯄꯣꯔꯣꯝꯄꯥꯠ ꯑꯣꯄꯣꯖꯤꯠ ꯖꯦꯅꯤꯝꯁ ꯒꯦꯠꯅ ꯌꯥꯏꯐꯔꯦ ꯍꯥꯏꯅ ꯑꯩꯈꯣꯏ ꯀꯃꯦꯟ ꯁꯦꯛꯁꯟꯗ ꯏꯕꯤꯔꯛꯑꯒꯗꯤ ꯉꯁꯤꯒꯤ ꯄ꯭ꯔꯣꯒ꯭ꯔꯥꯝ ꯑꯁꯤ ꯍꯦꯟꯅ ꯃꯄꯨꯡ ꯐꯥꯒꯗ꯭ꯔꯥ ꯍꯥꯏꯅ ꯑꯩꯈꯣꯏ ꯁꯤꯡꯖꯃꯩ 360ꯒꯤ ꯃꯥꯏꯀꯩꯗꯒꯤ ꯈꯟꯖꯩ꯫ ꯏꯌꯥꯝꯕ, ꯀꯔꯝꯕ ꯁ꯭ꯄꯦꯛ ꯈꯟꯕꯤꯔꯒꯦ? ꯑꯅꯤꯁꯤ ꯃꯅꯨꯡꯗ ꯑꯃ ꯌꯦꯡꯁꯤꯔꯥ ꯍꯥꯏꯅ ꯇꯧꯔꯤ꯫ ꯀꯔꯝꯕ? ꯑꯁꯤ ꯆꯞꯇꯤ ꯃꯥꯟꯅꯕ ꯃꯥꯜꯂꯦ꯫ ꯆꯞꯇꯤ ꯃꯥꯟꯅꯩ꯫ ꯑꯁꯤ ꯃꯈꯣꯡꯁꯦ ꯈꯤꯇꯪ ꯃꯥꯟꯅꯗꯕ ꯍꯥꯏꯇꯥꯔꯦ꯫ ꯈꯟꯕꯤꯔꯣ, ꯈꯟꯕꯤꯔꯣ, ꯏꯌꯥꯝꯕ, ꯅꯨꯡꯉꯥꯏꯒꯗꯕ, ꯏꯃꯥ ꯆꯪꯕꯤꯔꯣ, ꯅꯨꯡꯉꯥꯏꯒꯗꯕ ꯈꯟꯕꯤꯔꯣ꯫ ꯁꯣꯝ ꯅꯥꯀꯟꯗꯁꯨ ꯑꯩꯈꯣꯏ ꯄꯥꯕꯨꯡ ꯍꯣꯏ ꯃꯌꯥꯝ ꯂꯩꯔꯤ꯫ ꯁꯤꯗꯩꯁꯤꯗ ꯑꯩꯈꯣꯏ ꯄꯥꯕꯨꯡ ꯍꯣꯏ ꯃꯌꯥꯝ ꯂꯩꯔꯤ꯫ ꯁꯤꯗꯩꯁꯤꯗ ꯇꯧꯕꯤꯔꯤꯁꯦ꯫ ꯄꯥꯕꯨꯡ, ꯌꯦꯡꯕ ꯆꯪꯕꯤꯔꯨꯔꯕ? ꯁꯦꯔꯤꯌꯦꯜ ꯅꯝꯕꯔ ꯀꯌꯥꯗꯒꯗꯤ ꯂꯩꯕꯤꯒꯦ? ꯃꯤ ꯑꯍꯨꯝ ꯈꯛꯇ ꯉꯥꯏꯔꯦꯕ꯫ ꯀꯧꯁꯜꯂꯛꯑꯅꯤ, ꯀꯧꯁꯜꯂꯛꯑꯅꯤ, ꯉꯥꯏꯍꯥꯛꯇꯪ ꯉꯥꯏꯕꯤꯌꯨ꯫ ꯌꯦꯡꯕꯁꯦ ꯈꯤꯇꯪ ꯃꯅꯨꯡꯗ ꯀꯩꯅꯣ ꯇꯧꯔꯤ꯫ ꯑꯩ ꯁꯨꯝ ꯌꯦꯡꯖꯕ ꯃꯇꯝꯗ ꯈꯤꯇꯪ ꯇꯞꯄꯦ, ꯑꯍꯟꯁꯤꯡ ꯈꯤꯇꯪ ꯄ꯭ꯔꯣꯕ꯭ꯂꯦꯝ ꯂꯩꯕ ꯌꯥꯎꯋꯦꯕꯀꯣ꯫ ꯉꯥꯏꯍꯥꯛꯇꯪ ꯉꯥꯏꯕꯤꯌꯨ꯫ ꯇꯣꯝꯕ, ꯂꯤꯁꯇꯣ ꯀꯩꯅꯣ, ꯑꯣꯚꯔ ꯑꯩꯈꯣꯏꯒꯤ ꯃꯊꯪꯗ ꯑꯩꯈꯣꯏꯒꯤ ꯌꯧꯔꯛꯑꯅꯤ, ꯌꯧꯔꯛꯑꯅꯤ꯫ ꯔꯥꯖꯀꯨꯃꯥꯔ꯫ ꯃꯤꯡ ꯃꯊꯪ ꯃꯊꯪ ꯁꯦꯔꯤꯌꯦꯜ ꯋꯥꯏꯁꯅꯦ, ꯁꯦꯔꯤꯌꯦꯜ ꯋꯥꯏꯁ꯫ ꯑꯩꯈꯣꯏ ꯔꯦꯗꯤ ꯇꯧꯗꯨꯅ ꯂꯩꯕꯤꯔꯣ꯫ ꯀꯧꯊꯣꯔꯛꯑꯅꯤ, ꯀꯧꯊꯣꯔꯛꯑꯅꯤ꯫ ꯄꯥꯕꯨꯡꯒꯤ ꯃꯤꯠꯁꯦ ꯉꯥꯡꯂꯤ ꯉꯥꯡꯂꯤ ꯇꯧꯕꯁꯨ ꯇꯧꯋꯦ, ꯀꯩ ꯀꯩ ꯅꯨꯡꯉꯥꯏꯇꯕ ꯂꯩꯕꯤꯒꯦ? ꯃꯁꯤ ꯑꯩ ꯃꯤꯠꯁꯤꯕꯨ ꯅꯨꯡꯗꯥꯡ ꯇꯨꯝꯕꯁꯦ, ꯅꯣꯡꯉꯥꯜꯂꯒ ꯌꯥꯎꯔꯛꯄꯗꯤ ꯃꯤꯠꯁꯥꯡ ꯀꯥꯕ꯫ ꯍꯣꯏ꯫ ꯑꯗꯩ ꯌꯥꯝ ꯁꯥꯝꯕ꯫ ꯍꯣꯏ꯫ ꯑꯗꯨ ꯃꯤꯁꯤ ꯈꯔ ꯂꯥꯞꯄꯗꯤ ꯃꯁꯛ ꯈꯪꯗꯕ, ꯂꯥꯏꯔꯤꯛ ꯑꯀꯨꯞꯄ ꯃꯌꯦꯛ ꯌꯦꯡꯕ ꯌꯥꯗ꯭ꯔꯦ꯫ ꯍꯣꯏ꯫ ꯆꯥꯎꯅ ꯆꯥꯎꯅ ꯏꯕ ꯅꯠꯇ꯭ꯔꯗꯤ꯫ ꯑꯗꯣ ꯉꯁꯤꯒꯤ ꯑꯩꯈꯣꯏ ꯗꯣꯛꯇꯔꯁꯤꯡ ꯂꯥꯛꯏꯉꯩ ꯃꯅꯨꯡꯁꯤꯗ ꯑꯩꯈꯣꯏ ꯅꯨꯡꯉꯥꯏꯇꯕ ꯈꯨꯗꯤꯡꯃꯛ ꯂꯣꯏꯅꯃꯛ ꯍꯥꯏꯕꯤꯍꯧꯔꯣꯀꯣ꯫ ꯃꯣꯏꯅ ꯍꯤꯗꯥꯛꯁꯨ ꯂꯦꯝꯅ ꯄꯤꯒꯗꯣꯏꯅꯦꯕ꯫ ꯑꯗꯣ ꯑꯅꯣꯛꯀꯤ ꯐ꯭ꯔꯦꯝꯁꯨ ꯂꯦꯝꯅ ꯄꯤꯗꯣꯏꯅꯦ ꯉꯁꯤꯁꯦ꯫ ꯑꯗꯨꯗꯨꯒ ꯂꯦꯟꯁꯁꯤꯡꯗꯨꯁꯨ ꯃꯇꯝꯒ ꯆꯨꯅꯕ ꯃꯑꯣꯡꯗ ꯑꯐꯕ ꯃꯈꯜꯒꯤ ꯃꯤꯠ ꯅꯨꯡꯉꯥꯏꯕ, ꯀ꯭ꯋꯥꯂꯤꯇꯤ ꯂꯩꯕ ꯂꯩꯇꯕꯁꯨ ꯂꯩꯗꯅ, ꯀ꯭ꯋꯥꯂꯤꯇꯤ ꯂꯩꯕ ꯂꯦꯟꯁꯁꯤꯡꯁꯤꯁꯨ ꯃꯃꯜ ꯍꯣꯡꯅ ꯄꯤꯕꯤꯒꯅꯤ ꯍꯥꯏꯗꯅ ꯉꯁꯤꯁꯦ ꯂꯥꯛꯄꯤꯔꯤꯅꯦꯕ꯫ ꯑꯗꯣ ꯄꯥꯕꯨꯡꯅ ꯀꯩ ꯂꯝꯗꯒꯤ? ꯑꯩ ꯁꯃꯨꯛꯀꯣꯟꯗꯒꯤꯅꯤ꯫ ꯁꯃꯨꯛꯀꯣꯟꯗ ꯀꯩ ꯅꯨꯡꯉꯥꯏꯕꯤꯗꯕꯅꯣ ꯄꯥꯕꯨꯡꯒꯤ? ꯑꯩ ꯃꯤꯠꯁꯦ ꯁꯤ ꯑꯅꯛꯄꯁꯤꯗ ꯌꯦꯇꯨꯝ ꯃꯅꯥ ꯂꯦꯡꯕ ꯎꯔꯤꯑꯕ꯫ ꯑꯣ, ꯑꯅꯛꯄꯅ ꯎꯕ꯫ ꯑꯅꯛꯄꯁꯤ ꯎꯔꯤꯑꯕ꯫ ꯈꯔ ꯑꯔꯥꯞꯄ ꯁ꯭ꯋꯥꯏꯗ ꯂꯩꯕ ꯃꯤꯁꯦ, ꯍꯣꯏ, ꯁꯤꯁꯦ ꯈꯤꯇꯪ ꯎꯗꯒꯨꯝ ꯑꯃ ꯇꯧꯏ꯫ ꯍꯣꯏ꯫ ꯑꯗꯒꯤ ꯑꯃꯅ, ꯃꯁꯤ ꯎꯔꯛꯇꯕꯅꯔ ꯀꯩꯅꯣ, ꯀꯣꯛꯁꯤꯁꯨ꯫ ꯃꯊꯪꯗ ꯍꯣꯕꯤꯖꯝ ꯏꯕꯣꯇꯣꯟ ꯁꯃꯨꯀꯣꯜ꯫ ꯄꯥꯕꯨꯡ ꯀꯧꯔꯦ, ꯌꯥꯔꯦꯀꯣ꯫ ꯃꯊꯪ ꯃꯊꯪ ꯀꯧꯔꯛꯀꯗꯣꯏꯅꯤ꯫ ꯀꯣꯛꯁꯤ ꯉꯥꯎꯐꯤꯡ ꯉꯥꯎꯐꯤꯡ, ꯍꯣꯏ, ꯇꯧꯒꯦ ꯇꯧꯕ ꯑꯃ ꯇꯧꯋꯦ꯫ ꯑꯗꯩ ꯀꯣꯛꯁꯤꯁꯨ ꯆꯤꯛꯐꯦꯠ ꯆꯤꯛꯐꯦꯠ ꯁꯨꯝ ꯇꯧꯕ꯫ ꯃꯤꯠꯁꯦ, ꯍꯣꯏ, ꯌꯥꯔꯛꯇꯕꯁꯤꯅ, ꯍꯣꯏ, ꯑꯣꯏꯒꯗ꯭ꯔꯥ ꯍꯥꯏꯅ ꯑꯩ ꯑꯃꯨꯛꯇ ꯌꯦꯡꯒꯦꯅ꯫ ꯍꯣꯏ꯫ ꯄꯥꯕꯨꯡ, ꯌꯦꯡꯊꯣꯛꯄꯤꯔꯣ꯫ ꯉꯁꯤꯒꯤ ꯅꯨꯃꯤꯠꯁꯤꯗ ꯃꯌꯥꯝ ꯂꯥꯛꯄꯤꯔꯤꯉꯩ ꯗꯣꯛꯇꯔꯁꯨ ꯑꯦꯛꯁꯄꯔꯠ ꯑꯅꯤ ꯑꯍꯨꯝ ꯂꯥꯛꯑꯦꯕꯀꯣ꯫ ꯍꯣꯏ, ꯃꯣꯏꯒ ꯇꯥꯟꯅꯕꯤꯍꯧꯔꯣ, ꯃꯤꯠ ꯅꯨꯡꯉꯥꯏꯇꯕ ꯈꯣꯠꯇꯕ ꯑꯗꯨꯗ ꯂꯣꯏ ꯇꯥꯟꯅꯕꯤꯍꯧꯔꯣ꯫ ꯑꯗꯣ ꯄꯥꯕꯨꯡ, ꯍꯪꯖꯅꯤꯡꯕ ꯑꯃꯅ, ꯑꯩꯈꯣꯏꯅ ꯁꯨꯝ ꯉꯁꯤꯗ ꯈꯪꯉꯛꯄ ꯑꯩꯈꯣꯏ ꯋꯥꯍꯪꯅꯦ, ꯉꯁꯤꯗ ꯋꯥꯈꯜꯗ ꯂꯥꯛꯄ ꯋꯥꯍꯪꯅꯦ꯫ ꯑꯩꯈꯣꯏ ꯂꯣꯛꯇꯥꯛ ꯃꯄꯥꯟꯗ ꯂꯩꯔꯤꯕ ꯑꯩꯈꯣꯏꯒꯤ ꯃꯤꯑꯣꯏꯁꯤꯡꯁꯦ ꯃꯤꯠꯁꯦ ꯇꯁꯦꯡꯅ ꯑꯩꯈꯣꯏꯒꯤ ꯂꯣꯛꯇꯥꯛꯁꯦ ꯃꯤꯡꯁꯦꯜꯅꯤ ꯀꯥꯏꯁꯨ ꯍꯥꯏꯅꯩꯀꯣ꯫ ꯃꯤꯡꯁꯦꯜꯅꯤ꯫ ꯅꯨꯡꯁꯥꯒꯤ ꯃꯉꯥꯜꯁꯦ ꯊꯛꯇꯣꯔꯛꯄꯁꯦ ꯃꯤꯠꯁꯦ ꯁꯤꯗꯩꯁꯤꯗ ꯁꯣꯛꯄ꯭ꯔꯥ, ꯁꯣꯛꯄꯒꯤ ꯆꯥꯟꯁꯁꯦ ꯌꯥꯝ ꯋꯥꯡꯅ ꯂꯩꯕ꯭ꯔꯥ? ꯀꯔꯤ ꯀꯔꯤꯒꯗꯤ ꯍꯥꯏꯕꯤꯅꯤꯡꯉꯤ? ꯃꯄꯥꯟꯗꯒꯤ ꯍꯦꯛ ꯆꯪꯉꯨꯔꯒ ꯂꯣꯛꯇꯥꯛꯇ ꯂꯪꯇ꯭ꯔꯤꯛ ꯂꯪꯕ ꯍꯦꯛ ꯎꯔꯨ ꯃꯇꯨꯡꯗ ꯏꯃꯨꯡꯗ ꯆꯪꯉꯛꯄ ꯃꯇꯝꯗ ꯃꯝꯇ꯭ꯔꯤꯛ ꯃꯝꯕ ꯎꯗꯕꯁꯦ, ꯁꯤꯒꯤ ꯀꯦꯁꯁꯦ ꯌꯥꯝ ꯇꯣꯏ ꯇꯣꯏꯅ ꯊꯣꯛꯑꯝꯗꯧ ꯃꯥꯜꯂꯦ꯫ ꯁꯤꯁꯤꯅ ꯃꯤꯠ ꯁꯣꯛꯂꯛꯄꯒꯤ ꯆꯥꯡꯁꯦ ꯋꯥꯡꯈꯠꯂꯤ ꯍꯥꯏꯅ ꯈꯟꯕꯤꯕ꯭ꯔꯥ? ꯀꯩ ꯀꯩ ꯍꯥꯏꯕꯤꯅꯤꯡꯉꯤ? ꯃꯁꯤ ꯑꯩꯒꯤ ꯊꯃꯣꯏꯒꯤ ꯋꯥꯅꯤꯀꯣ꯫ ꯄ꯭ꯔꯖꯥꯒꯤꯗꯤ ꯈꯪꯗꯦ, ꯃꯌꯥꯝꯒꯤꯗꯤ ꯈꯪꯗꯦ꯫ ꯏꯁꯤꯡꯒꯤ ꯁꯔꯨꯛꯁꯤꯗꯤ ꯑꯃꯨꯛ ꯌꯥꯝꯅ ꯂꯥꯏꯅ ꯀꯟꯇ꯭ꯔꯣꯜ ꯇꯧꯕ ꯉꯝꯒꯅꯤ ꯍꯥꯏꯅ ꯑꯩ ꯋꯥꯈꯜꯅ ꯈꯜꯂꯤ꯫ ꯑꯩꯈꯣꯏꯒꯤ ꯍꯧꯖꯤꯛꯀꯤ ꯃꯇꯝꯒꯤ ꯑꯣꯏꯕ ꯇꯤꯚꯤ ꯍꯥꯏꯕ ꯇꯤꯚꯤꯁꯦ, ꯃꯁꯤꯗꯤ ꯍꯛꯊꯦꯡꯅꯅ ꯌꯦꯡꯕꯅꯤꯅꯀꯣ, ꯃꯁꯤꯅ ꯍꯦꯟꯅ ꯁꯣꯛꯏ꯫ ꯁꯤꯅ ꯍꯦꯟꯅ ꯁꯣꯛꯀꯅꯦꯕ꯫ ꯁꯤꯅ ꯍꯦꯟꯅ ꯁꯣꯛꯏ ꯑꯩꯉꯣꯟꯗ꯫ ꯑꯩ ꯋꯥꯈꯜꯅꯤ, ꯃꯤꯒꯤꯗꯤ ꯈꯪꯗꯦ꯫ ꯆꯨꯝꯒꯅꯤ ꯄꯥꯕꯨꯡ, ꯑꯗꯨꯁꯨ ꯁꯣꯏꯗꯅ꯫ ꯍꯥꯏꯅꯦ꯫ ꯁꯤ ꯂꯣꯛꯇꯥꯛꯀꯤ ꯏꯁꯤꯡꯁꯤꯒꯤꯗꯤ ꯑꯩꯅ ꯀꯟꯇ꯭ꯔꯣꯜ ꯇꯧꯕ ꯉꯝꯒꯅꯦꯕ꯫ ꯃꯤꯠꯁꯤꯅ ꯑꯩꯈꯣꯏ ꯄ꯭ꯔꯀꯤꯇꯤꯒꯤ ꯄꯤꯊꯣꯛꯆꯔꯛꯄ, ꯃꯁꯥꯒꯤ ꯄꯤꯊꯣꯛꯆꯔꯛꯄ ꯄꯥꯋꯔꯁꯤꯅ ꯃꯇꯣꯝꯇ ꯑꯗꯨꯝ ꯉꯝꯈꯤꯅꯤꯕ꯫ ꯉꯝꯈꯤꯅꯦꯕ꯫ ꯑꯗꯨꯒ ꯇꯤꯚꯤꯁꯤꯗꯤ ꯁꯨꯃꯥꯏꯅ ꯗꯥꯏꯔꯦꯛ ꯌꯦꯡꯕꯅꯤꯀꯣ, ꯃꯥꯒꯤ ꯑꯔꯪꯕꯒꯤ ꯁꯔꯨꯛꯁꯦ ꯁꯤꯅ ꯐꯨꯕꯁꯤꯅ ꯁꯣꯛꯄ ꯍꯦꯟꯕ꯭ꯔꯥ ꯈꯜꯂꯤ ꯑꯩ꯫ ꯑꯗꯨꯅ ꯇꯤꯚꯤꯒꯨꯝꯕ, ꯃꯣꯕꯥꯏꯜꯒꯨꯝꯕ ꯌꯥꯔꯤꯃꯈꯩ ꯌꯦꯡꯗꯕꯅ ꯌꯥꯏꯐꯔꯦ ꯍꯥꯏꯕꯗꯨꯅ ꯇꯥꯗꯣꯔꯦ ꯁꯤꯗ꯫ ꯃꯗꯨ ꯑꯩ ꯍꯧꯖꯤꯛ ꯏꯃꯨꯡꯗ ꯏꯃꯨꯡ ꯃꯔꯤꯗꯨꯒꯤ ꯈꯤꯜꯂꯤ꯫ ꯑꯩ ꯊꯑꯣꯏꯅ ꯀꯌꯥ ꯌꯦꯡꯗꯦ꯫ ꯉꯁꯥꯏꯒꯤ ꯏꯁꯤꯡꯒꯤ ꯁꯔꯨꯛꯀ ꯇꯤꯚꯤꯒꯤ ꯁꯔꯨꯛꯀꯁꯦ, ꯇꯤꯚꯤꯒꯤ ꯁꯔꯨꯛꯅ ꯍꯦꯜꯂꯦ꯫ ꯍꯣꯏ꯫ ꯁꯣꯛꯄꯁꯦ꯫ ꯍꯣꯏ꯫ ꯄꯥꯕꯨꯡ, ꯅꯣꯡꯃꯗ ꯇꯤꯚꯤꯁꯦ ꯀꯌꯥꯝ ꯀꯨꯏꯅꯒꯗꯤ ꯌꯦꯡꯕꯤꯒꯦ? ꯑꯩ ꯀꯨꯏꯔꯕꯗ ꯄꯨꯡꯈꯥꯏ ꯐꯥꯗꯕꯤ ꯑꯁꯤꯗ ꯌꯦꯡꯉꯒ ꯑꯩ ꯍꯨꯠ ꯍꯦꯛꯇ ꯅꯥꯀꯜ ꯑꯃꯗ ꯂꯩꯊꯣꯛꯑꯒ ꯑꯩ ꯃꯤꯠꯁꯦ ꯅꯨꯡꯉꯥꯏꯔꯛꯇꯕꯅ ꯍꯦꯜꯂꯦꯕ꯫ ꯅꯨꯡꯉꯥꯏꯔꯛꯇꯕꯅ ꯍꯦꯟꯗꯅ ꯑꯩ ꯁꯨꯐꯝ ꯊꯣꯛꯄ ꯁꯨꯏ, ꯆꯠꯐꯝ ꯊꯣꯛꯄ ꯆꯠꯂꯤ, ꯑꯗꯒꯤ ꯐꯝꯐꯝ ꯊꯣꯛꯄ ꯐꯝꯃꯤ꯫ ꯄꯥꯕꯨꯡ, ꯐꯣꯟꯒꯁꯤꯗꯤ ꯄꯥꯏꯕꯤꯕ꯭ꯔꯥ ꯍꯧꯖꯤꯛ ꯃꯇꯝꯒꯤ? ꯑꯩ ꯐꯣꯟ ꯄꯥꯏꯗꯦ꯫ ꯅꯍꯥꯁꯤꯡꯅ ꯑꯩꯈꯣꯏꯒꯤ ꯐꯣꯟ ꯄꯥꯏꯗꯅ ꯈꯣꯠꯇꯅ ꯑꯩꯈꯣꯏꯒꯤ ꯁꯤꯅꯦꯃꯥ ꯌꯦꯡꯗꯅ ꯇꯧꯔꯤꯁꯦ ꯃꯤꯠ ꯁꯣꯛꯅꯕꯒꯤ ꯃꯆꯥꯛ ꯑꯃꯗꯤ ꯑꯣꯏꯒꯗꯣꯏꯅꯤꯀꯣ꯫ ꯃꯁꯤ ꯏꯕꯨꯡꯉꯣ, ꯑꯩꯈꯣꯏꯅ ꯑꯃꯨꯛ ꯐꯔꯦ, ꯍꯧꯖꯤꯛ ꯍꯧꯔꯛꯏꯕꯁꯤꯡꯁꯦ ꯊꯨꯅ ꯊꯨꯅ ꯃꯤꯠ ꯂꯣꯏ ꯁꯣꯛꯂꯛꯀꯗꯧꯔꯤꯕꯅꯤ꯫ ꯁꯣꯛꯇꯣꯏꯁꯤꯅ ꯍꯧꯖꯤꯛ ꯏꯕꯨꯡꯉꯣꯅ ꯍꯥꯏꯕꯒꯤ ꯑꯩꯅ ꯆꯤꯟꯗꯨꯡ ꯏꯟꯖꯕꯩ ꯅꯠꯇꯦ꯫ ꯍꯣꯏ꯫ ꯐꯣꯟ ꯂꯩꯕ ꯐꯣꯟꯁꯤ ꯌꯥꯝꯅ ꯀꯥꯟꯅꯩ꯫ ꯌꯥꯝꯅ ꯀꯥꯟꯅꯈꯤꯗ꯭ꯔꯦ꯫ ꯃꯤꯠꯇꯁꯨ ꯑꯔꯣꯏꯕꯤꯗ ꯁꯣꯛꯀꯗꯣꯏꯅꯤ, ꯍꯛꯆꯥꯡ ꯁꯣꯛꯂꯛꯀꯗꯣꯏꯅꯤ꯫ ꯁꯨꯛ ꯋꯥꯡꯕ ꯑꯉꯥꯡ ꯐꯥꯎꯗꯀꯣ, ꯍꯥꯏꯅ ꯀꯞꯄꯝꯕꯁꯦ ꯐꯣꯟꯗ ꯊꯣꯛꯑꯦ ꯄꯤꯕ꯫ ꯍꯣꯏ꯫ ꯂꯤꯡ ꯂꯥꯡ ꯂꯨꯡ ꯂꯥꯡ ꯇꯧꯗꯦ꯫ ꯍꯦꯛꯇ ꯇꯧꯋꯦꯕ꯫ ꯃꯁꯤ ꯌꯦꯡꯉꯣ ꯏꯕꯨꯡꯉꯣꯁꯨ꯫ ꯍꯣꯏ꯫ ꯑꯗꯨꯒꯨꯝꯅ ꯁꯨꯝ ꯁꯨꯝ ꯀꯨꯏꯔ ꯀꯨꯏꯔꯒ ꯐꯣꯟꯒꯤ ꯒ꯭ꯌꯥꯁꯀꯤ ꯁꯔꯨꯛꯁꯤꯒ ꯇꯤꯚꯤꯒꯤ ꯒ꯭ꯌꯥꯁꯀꯤ ꯁꯔꯨꯛꯁꯤꯒ ꯁꯣꯛꯄꯁꯦ ꯁꯨꯝ ꯍꯦꯜꯂꯛꯀꯗꯣꯏꯅꯤ꯫ ꯃꯁꯤꯃꯗꯤ ꯍꯣꯏ꯫ ꯗꯥꯛꯇꯔ ꯀꯌꯥ ꯑꯐꯥꯎꯕꯅꯁꯨ ꯑꯩꯅ ꯍꯥꯏꯔꯤꯕ ꯋꯥꯁꯦ ꯍꯦꯛꯇ ꯃꯋꯥ ꯂꯧꯗꯦ ꯍꯥꯏꯔꯝꯕ ꯌꯥꯏ, ꯑꯗꯨꯒ ꯆꯨꯝꯗꯣꯏꯅꯦ ꯄꯥꯕꯨꯡ, ꯆꯨꯝꯒꯅꯤ꯫ ꯃꯁꯤꯃꯗꯤ ꯑꯩ ꯌꯥꯅꯤꯡꯗ꯭ꯔꯦ꯫ ꯃꯔꯝꯗꯤ ꯐꯣꯟꯁꯦ ꯐꯈ꯭ꯔꯕꯖꯥꯠꯅꯤ꯫ ꯗꯤꯜꯂꯤꯒꯤ ꯍꯧꯖꯤꯛ ꯐꯪꯉꯤꯁꯦ, ꯅꯪꯅ ꯗꯤꯜꯂꯤꯗꯒꯤ ꯇꯧꯔꯛꯄ ꯑꯩꯅ ꯀꯥꯞꯄꯤꯕꯗꯣ ꯌꯦꯡꯗ ꯌꯥꯗꯕ ꯉꯥꯏꯍꯥꯛꯇꯪ ꯌꯦꯡꯉꯒ ꯇꯣꯛꯑꯗꯤ ꯐꯗꯧꯅꯦꯕ꯫ ꯃꯊꯪꯗ ꯁꯤꯔꯤꯌꯦꯜ ꯅꯝꯕꯔ 39꯫ ꯁꯤ ꯁꯨꯝ ꯌꯦꯡꯉꯦ꯫ ꯑꯗꯣ ꯁꯨꯝ ꯁꯤꯗꯤ꯫ ꯍꯧꯕꯤꯖꯝ ꯍꯦꯃꯥ ꯁꯃꯨꯀꯣꯜ꯫ ꯌꯥꯔꯒꯗꯤ ꯃꯐꯝ ꯑꯁꯤꯗ ꯈꯤꯇꯪ ꯊꯨꯅ ꯂꯥꯛꯄꯤꯅꯕꯒꯤꯗꯃꯛꯇ ꯅꯤꯡꯁꯤꯡꯖꯔꯤ꯫ ꯑꯗꯣ ꯄꯥꯕꯨꯡ, ꯍꯧꯖꯤꯛꯀꯤ ꯃꯇꯝꯁꯤꯗꯗꯤꯀꯣ, ꯑꯩꯈꯣꯏꯒꯤ ꯑꯉꯥꯡꯁꯤꯡꯁꯦ ꯃꯣꯕꯥꯏꯜ ꯄꯤꯔꯒ ꯇꯨꯃꯤꯟꯅ ꯂꯩ ꯍꯥꯏꯗꯅ, ꯄꯥꯕꯨꯡ ꯍꯣꯏꯅ ꯄꯤꯛꯏꯉꯩ ꯃꯇꯝꯗ, ꯑꯗꯩꯗꯤ ꯏꯙꯧ ꯍꯣꯏꯅ ꯄꯤꯛꯏꯉꯩ ꯃꯇꯝꯗꯒꯗꯤ ꯑꯉꯥꯡꯁꯤꯡꯁꯦ ꯆꯀ꯭ꯔꯤ ꯇꯧꯔꯛꯄ ꯃꯇꯝꯗ ꯀꯔꯤ ꯀꯔꯤ ꯄꯣꯠꯁꯦ ꯄꯤꯔꯒꯗꯤ ꯊꯦꯝꯕ ꯉꯝꯃꯝꯃꯤ? ꯄꯥꯕꯨꯡ, ꯃꯅꯤꯡ ꯈꯤꯇꯪ ꯍꯟꯊꯕꯤꯌꯨ꯫ ꯄꯥꯕꯨꯡ ꯋꯥꯔꯤ ꯁꯥꯕꯁꯦ ꯌꯥꯝ ꯅꯨꯡꯉꯥꯏꯔꯛꯏ꯫ ꯀꯔꯤ ꯀꯔꯤ ꯀꯃꯥꯏꯅ ꯇꯧꯔꯒꯗꯤ ꯊꯦꯝꯕ ꯉꯝꯃꯤ? ꯑꯩꯈꯣꯏ ꯆꯍꯤ 70ꯒꯤ ꯃꯊꯪ 80ꯒꯤ ꯉꯌꯥ ꯅꯛꯁꯜꯂꯛꯑꯦ꯫ ꯍꯣꯏ꯫ ꯃꯇꯝ ꯑꯁꯤꯗ ꯑꯩꯈꯣꯏꯅ ꯆꯥꯎꯔꯛꯄ, ꯑꯩꯈꯣꯏꯅ ꯃꯤꯔꯣꯟ ꯇꯥꯔꯀꯥꯟꯗ ꯑꯉꯥꯡ ꯊꯤꯅ ꯀꯞꯄꯤꯁꯦ ꯑꯆꯥꯄꯣꯠ ꯄꯤ ꯍꯥꯏ꯫ ꯑꯗꯒꯤ ꯃꯥꯒꯤ ꯁꯥꯟꯅꯕ ꯌꯥꯕ ꯀ꯭ꯔꯣꯛ ꯂꯥꯎꯕ ꯑꯣꯏꯌꯣ, ꯀ꯭ꯔꯣꯛ ꯂꯥꯎꯕ ꯃꯊꯪꯗ ꯑꯣꯏꯌꯣ꯫ ꯑꯣꯏꯅꯥꯝ ꯌꯥꯏꯃ꯫ ꯑꯁꯤ ꯍꯨ, ꯇꯨ, ꯇꯥ, ꯍꯨꯏ ꯂꯥꯛꯑꯦ, ꯍꯪꯗꯣꯡ ꯂꯥꯛꯑꯦ, ꯁꯟ ꯂꯥꯛꯑꯦ ꯍꯥꯏꯔꯒꯀꯣ ꯀꯥꯎꯍꯟꯕ꯫ ꯇꯧꯍꯜꯂꯦꯕ꯫ ꯑꯗ ꯍꯧꯖꯤꯛꯇꯤ ꯃꯥꯅ ꯀꯞꯄ ꯀꯥꯟꯗ ꯐꯣꯟꯁꯦ ꯊꯛ ꯄꯤꯁꯟꯕꯗꯀꯣ, ꯅꯤꯡ ꯂꯥꯡ ꯅꯤꯡ ꯂꯥꯡ ꯇꯧꯔꯒ ꯇꯨꯃꯤꯟ ꯂꯩꯈꯤꯗꯣꯏꯅꯦ꯫ ꯌꯦꯡꯉꯨ꯫ ꯍꯣꯏ꯫ ꯆꯨꯝꯃꯦ, ꯆꯨꯝꯃꯦ꯫ ꯅꯪꯁꯨ ꯑꯉꯥꯡ ꯐꯪꯉꯝꯕ ꯌꯥꯏ, ꯆꯨꯝꯃꯦ, ꯐꯪꯉꯝꯗꯕ ꯌꯥꯏ꯫ ꯍꯣꯏ꯫ ꯐꯪ ꯇꯥꯔꯗꯤ ꯑꯉꯥꯡꯗꯣ ꯀꯞꯄꯛ ꯃꯇꯝꯗꯅꯦ, ꯐꯣꯟꯗꯨꯗ ꯏꯁꯩꯔ ꯀꯩꯅꯣꯝꯃ ꯊꯣꯛ ꯍꯦꯛꯇ ꯊꯥꯎ꯫ ꯇꯨꯃꯤꯟ ꯂꯩꯈꯤꯗꯣꯏꯅꯦ꯫ ꯇꯨꯃꯤꯟ ꯍꯦꯛꯇ ꯂꯩꯔꯒ ꯑꯗꯨꯝ ꯌꯦꯡꯉꯦꯕ꯫ ꯑꯗꯨ ꯐꯣꯟꯁꯦ ꯌꯥꯝꯅ ꯀꯥꯟꯅꯩ, ꯌꯥꯝꯅ ꯀꯥꯟꯅꯗꯦ꯫ ꯑꯗꯨꯒ ꯐꯣꯟꯁꯤꯒꯤ ꯑꯣꯏꯕ, ꯃꯇꯝꯁꯤꯒꯤ ꯑꯣꯏꯕ ꯁꯤꯃꯇꯪ ꯍꯥꯏꯒꯦ꯫ ꯃꯁꯤꯅ ꯀꯩꯅꯣ ꯇꯧꯕ ꯇꯥꯔꯗꯤ, ꯍꯧꯖꯤꯛꯀꯤ ꯅꯨꯄꯤꯁꯤꯡꯅ ꯐꯣꯟ ꯌꯥꯝ ꯇꯣꯏꯅ ꯂꯩꯁꯥꯕꯤꯅ ꯄꯥꯏꯔꯤꯁꯤꯗꯤꯀꯣ, ꯃꯁꯤꯒꯤ ꯑꯃꯥꯡꯕ ꯀꯌꯥ ꯀꯌꯥꯁꯤ ꯏꯕꯨꯡꯉꯣ ꯁꯨꯝ ꯂꯥꯛꯀꯗꯣꯔꯤꯕꯅꯦ꯫ ꯊꯥꯖꯧꯀꯣ꯫ ꯂꯥꯛꯀꯗꯣꯏꯅꯦ꯫ ꯍꯧꯖꯤꯛ ꯑꯃꯔꯣꯝꯗ ꯑꯃꯨꯛ ꯀꯔꯝꯍꯥꯏꯅ ꯇꯧꯒꯦꯕꯣ, ꯑꯩꯁꯦ ꯍꯅꯨꯕ ꯑꯩꯁꯤꯅ ꯐꯣꯟꯗ ꯅꯍꯥ ꯁꯥꯖꯟꯅꯔꯒꯀꯣ꯫ ꯅꯍꯥ ꯁꯥꯕ ꯌꯥꯏꯑꯕ꯫ ꯅꯍꯥ ꯁꯥꯕ ꯌꯥꯏꯑꯕ꯫ ꯂꯩꯁꯥꯕꯤꯗꯣ ꯑꯩ ꯀꯣꯏꯕ ꯌꯥꯏꯑꯕ꯫ ꯍꯣꯏ꯫ ꯑꯗꯨꯅ ꯃꯁꯤꯗꯅꯤ ꯌꯥꯝꯅ ꯃꯥꯡꯉꯛꯀꯗꯣꯏꯁꯦ꯫ ꯃꯁꯤꯃ ꯊꯥꯖ ꯃꯌꯥꯝꯅ ꯏꯁꯝ ꯁꯝꯅ ꯉꯁꯤꯒꯤ ꯃꯤꯠ ꯌꯦꯡꯕ ꯂꯥꯛꯄꯤꯔꯤꯕ ꯅꯨꯡꯁꯤꯖꯔꯕ ꯑꯍꯜ ꯂꯃꯟ ꯃꯔꯨꯞ ꯃꯄꯥꯡ ꯈ꯭ꯋꯥꯏ ꯈꯤꯕꯤꯛꯀꯤ ꯃꯐꯝꯗ ꯂꯤꯁ ꯏꯈꯠꯈ꯭ꯔꯕ ꯑꯩꯈꯣꯏꯒꯤ ꯑꯍꯜ ꯂꯃꯟꯁꯤꯡ ꯃꯔꯨꯞ ꯃꯄꯥꯡ ꯈ꯭ꯋꯥꯏ ꯈꯤꯕꯤꯛꯅ ꯃꯅꯥꯛ ꯅꯛꯄꯗ ꯂꯧꯕꯤꯅꯕꯒꯤꯗꯃꯛꯇꯁꯨ ꯅꯤꯡꯁꯤꯡꯖꯔꯤ꯫ ꯑꯩꯈꯣꯏꯅ ꯀꯧꯔꯛꯄ ꯃꯇꯝꯗ ꯇꯥꯅꯕꯒꯤꯗꯃꯛꯇ ꯍꯥꯏꯗꯤ ꯑꯅꯛꯄꯗ ꯂꯧꯕꯤꯅꯕꯒꯤꯁꯨ ꯅꯤꯡꯁꯤꯡꯖꯔꯤ꯫ ꯃꯌꯥꯝ, ꯑꯩꯈꯣꯏꯒꯤ ꯃꯔꯨꯑꯣꯏꯅ ꯃꯣꯕꯥꯏꯜꯁꯤꯅ ꯑꯩꯈꯣꯏꯒꯤ ꯀꯥꯟꯅꯕꯗꯒꯤ ꯃꯥꯡꯕꯁꯤꯅ ꯍꯦꯜꯂꯛꯀꯗ꯭ꯔꯥ ꯍꯥꯏꯅ ꯑꯩꯈꯣꯏ ꯄꯥꯕꯨꯡꯁꯤꯅ ꯊꯝꯕꯤꯕꯅꯤ꯫ ꯃꯥꯡꯕꯅ ꯍꯦꯜꯂꯛꯇꯅꯕꯒꯤꯗꯃꯛꯇ ꯆꯦꯛꯁꯤꯟ ꯋꯥꯍꯩ ꯍꯥꯏꯕꯤꯕꯅꯦ ꯄꯥꯕꯨꯡꯅ ꯍꯥꯏꯕꯤꯔꯤꯁꯦ꯫ ꯃꯥꯡꯕꯅ ꯍꯦꯜꯂꯛꯀꯗꯣꯏꯅꯦ꯫ ꯐꯕ ꯍꯥꯏꯕꯨ ꯌꯦꯡꯉꯨꯅꯦ, ꯗꯤꯜꯂꯤꯒꯤꯁꯦ ꯍꯧꯖꯤꯛ ꯊꯛ ꯐꯪꯉꯦꯕ꯫ ꯃꯥꯅꯦ꯫ ꯃꯇꯝ ꯆꯥꯅ ꯁꯤꯖꯤꯟꯅꯔꯒ ꯉꯥꯏꯍꯥꯛꯇꯪ ꯃꯤꯅꯤꯠ 5ꯒꯨꯝꯕ, 4ꯒꯨꯝꯕ, 3ꯒꯨꯝꯕ ꯌꯦꯡꯉꯝꯃꯒ ꯊꯣꯛ ꯊꯝꯈ꯭ꯔꯗꯤ, ꯏꯆꯥꯁꯤꯁꯨ ꯄꯤꯗꯕ, ꯏꯁꯨꯁꯤꯁꯨ ꯄꯤꯗ ꯇꯥꯔꯗꯤ, ꯃꯗꯨ ꯀꯥꯟꯅꯕꯒꯤ ꯃꯆꯥꯛꯅꯦꯕ꯫ ꯃꯥꯅꯦ꯫ ꯑꯁꯨꯝ ꯄꯥꯏꯔꯒ ꯅꯝꯃꯦ꯫ ꯁꯤ ꯍꯥꯏꯇꯥ ꯇꯤꯡ ꯇꯥꯡ ꯇꯨꯡ ꯇꯥꯡ ꯇꯤꯡ ꯇꯥꯡ ꯇꯨꯡ ꯇꯥꯡ ꯑꯗꯨꯝ ꯌꯦꯡ ꯂꯩꯕ, ꯑꯗꯨꯝ ꯌꯦꯡ ꯂꯩꯕꯗ ꯉꯁꯥꯏ ꯄꯥꯕꯨꯡꯅ ꯍꯥꯏꯒꯗ ꯏꯁꯤꯡꯒꯤ ꯒ꯭ꯌꯥꯁꯀꯤ ꯁꯔꯨꯛꯀ, ꯇꯤꯚꯤꯒꯤ ꯁꯔꯨꯛꯀ, ꯑꯗꯒꯤ ꯐꯣꯟꯒꯤ ꯁꯔꯨꯛ, ꯃꯣꯕꯥꯏꯜꯒꯤꯁꯦ꯫ ꯑꯁꯤꯅ ꯑꯃꯨꯛ ꯍꯦꯜꯂꯛꯀꯗꯣꯏꯅꯦ꯫ ꯏꯁꯤꯡꯒꯤꯁꯤꯗꯤ ꯀꯟꯇ꯭ꯔꯣꯜ ꯇꯧꯕ ꯉꯝꯅꯦꯅ ꯑꯩꯈꯣꯏ ꯈꯜꯂꯤ꯫ ꯍꯣꯏ, ꯌꯥꯝ ꯅꯨꯡꯉꯥꯏ꯫ ꯃꯌꯥꯝꯅ ꯄꯥꯕꯨꯡꯅ ꯑꯩꯈꯣꯏꯒꯤ ꯋꯥꯐꯝ ꯈꯔꯁꯨ ꯊꯝꯕꯤ, ꯃꯔꯨꯑꯣꯏꯅ ꯑꯩꯈꯣꯏꯒꯤ ꯂꯣꯛꯇꯥꯛ ꯏꯃꯥꯒꯤ ꯃꯁꯥꯏꯒꯣꯟꯗꯒꯤ ꯊꯛꯇꯣꯔꯛꯄ ꯑꯩꯈꯣꯏꯒꯤ ꯀꯥꯞꯊꯣꯔꯛꯄ ꯃꯁꯦꯛ ꯃꯉꯥꯜ ꯂꯩꯔꯕ ꯑꯩꯈꯣꯏ ꯅꯨꯡꯁꯥꯅ ꯊꯥꯔꯛꯄ ꯃꯇꯝꯗ ꯌꯩꯊꯣꯔꯛꯄ ꯃꯉꯥꯜ ꯑꯁꯤꯅ ꯃꯤꯠꯇ ꯁꯣꯛꯄꯗꯒꯤꯗꯤ ꯑꯩꯈꯣꯏ ꯇꯤꯚꯤꯗꯒꯤ ꯅꯠꯇ꯭ꯔꯒꯅ ꯃꯣꯕꯥꯏꯜꯗꯒꯤ ꯊꯣꯛꯂꯛꯄ ꯃꯌꯦꯛ ꯑꯁꯤꯅ ꯍꯦꯟꯅ ꯃꯤꯠꯇ ꯁꯣꯛꯅꯤꯡꯉꯥꯏ ꯑꯣꯏ ꯍꯥꯏꯕꯁꯤꯅꯤ ꯑꯩꯈꯣꯏ ꯄꯥꯕꯨꯡꯅ ꯊꯝꯕꯤꯔꯛꯂꯤꯁꯦ꯫ ꯑꯗꯨꯅ ꯉꯁꯤꯁꯨ ꯑꯩꯈꯣꯏꯅ ꯑꯥꯏ ꯀꯦꯝꯞ ꯑꯃ ꯄꯥꯡꯊꯣꯛꯆꯔꯤꯕꯁꯤꯗꯩꯁꯤꯗ ꯃꯌꯥꯝꯗ ꯑꯦꯋꯥꯔꯅꯦꯁ ꯄꯤꯖꯔꯤ, ꯃꯗꯨꯗꯤ ꯑꯩꯈꯣꯏꯅ ꯃꯣꯕꯥꯏꯜꯒꯨꯝꯕ ꯌꯥꯝ ꯇꯣꯏꯅ ꯁꯤꯖꯤꯟꯅꯕꯤꯕ, ꯂꯦꯞꯇꯣꯞꯀꯨꯝꯕ ꯌꯥꯝ ꯇꯣꯏꯅ ꯁꯤꯖꯤꯟꯅꯕꯤꯕ, ꯊꯕꯛꯅ ꯌꯥꯗꯗꯅ ꯌꯥꯝ ꯇꯣꯏꯅ ꯀꯝꯄ꯭ꯌꯨꯇꯔꯒꯤ ꯑꯩꯈꯣꯏ ꯁꯤꯁꯇꯦꯝ ꯌꯥꯝ ꯇꯣꯏꯅ ꯁꯤꯖꯤꯟꯅꯕꯤꯕ ꯏꯆꯤꯜ ꯏꯅꯥꯎꯁꯤꯡꯗ ꯑꯩꯈꯣꯏꯒꯤ ꯗꯣꯛꯇꯔꯁꯤꯡꯒ, ꯃꯤꯠꯀꯤ ꯗꯣꯛꯇꯔꯁꯤꯡ, ꯑꯣꯞꯊꯥꯜꯃꯤꯁꯁꯤꯡ, ꯃꯤꯠꯀꯤ ꯑꯩꯈꯣꯏꯒꯤ ꯑꯥꯏ ꯁ꯭ꯄꯦꯁꯤꯌꯦꯂꯤꯁ ꯃꯌꯥꯝ ꯇꯥꯟꯅꯕꯤꯔꯒ ꯃꯤꯠꯁꯦ ꯑꯩꯈꯣꯏ ꯁꯨꯃꯥꯏꯅ ꯇꯧꯔ ꯀꯝꯄ꯭ꯌꯨꯇꯔ ꯌꯥꯝ ꯇꯣꯏꯅ ꯄꯥꯏ, ꯃꯣꯕꯥꯏꯜ ꯌꯥꯝ ꯇꯣꯏꯅ ꯄꯥꯏ, ꯃꯤꯠꯀꯤ ꯕ꯭ꯂꯨ ꯀꯠ ꯑꯅ ꯃꯌꯥꯝ ꯑꯩꯈꯣꯏꯒꯤ ꯃꯤꯠꯁꯦ ꯇꯁꯦꯡꯅ ꯁꯣꯛꯏꯁꯦ ꯑꯩꯈꯣꯏ ꯕ꯭ꯂꯨ ꯀꯂꯔ ꯂꯥꯏꯠꯁꯤꯅ ꯑꯩꯈꯣꯏ ꯁꯣꯛꯄꯅꯦ ꯍꯥꯏꯅ ꯇꯥꯏ꯫ ꯑꯩꯈꯣꯏ ꯔꯦꯇꯤꯅꯥꯁꯤꯗ ꯑꯩꯈꯣꯏ ꯕ꯭ꯂꯨ ꯀꯂꯔ ꯂꯥꯏꯠꯁꯦ ꯆꯪꯕ ꯃꯇꯝꯗ ꯁꯣꯛꯏꯅꯀꯣ꯫ ꯑꯗꯣ ꯃꯌꯥꯝꯅ ꯕ꯭ꯂꯨ ꯀꯠꯀꯤ ꯑꯩꯈꯣꯏ ꯂꯦꯟꯁꯁꯤꯡꯁꯦ ꯍꯥꯞꯄꯤꯕ ꯃꯇꯝꯗ ꯑꯩꯈꯣꯏꯒꯤ ꯃꯤꯠꯁꯦ ꯈꯖꯤꯛꯇꯪ ꯑꯣꯏꯔꯁꯨ ꯁꯞꯄꯣꯔꯠ ꯐꯪꯒꯅꯤ, ꯃꯇꯦꯡ ꯄꯥꯡꯒꯅꯤ, ꯁꯣꯛꯆꯟꯕꯗꯒꯤ ꯈꯖꯤꯛꯇꯪ ꯃꯇꯦꯡ ꯄꯥꯡꯒꯅꯤ ꯍꯥꯏꯕꯒꯤ ꯃꯦꯁꯦꯖꯁꯤꯃꯗꯤ ꯑꯩꯈꯣꯏꯅ ꯁꯨꯝ ꯇꯣꯠꯅ ꯇꯤꯟꯅꯖꯔꯨꯕ ꯃꯌꯥꯝꯁꯦ ꯈꯔ ꯂꯣꯏꯅꯖꯔꯨꯕ ꯃꯇꯝꯗ ꯈꯔ ꯃꯈꯩꯗꯤ ꯈꯪꯕ ꯉꯝꯃꯤ ꯍꯥꯏꯕꯒꯤ ꯋꯥꯐꯝꯁꯤ ꯃꯌꯥꯝ ꯃꯐꯝ ꯑꯃ ꯊꯝꯖꯒꯦ꯫ ꯑꯗꯨꯒ ꯃꯔꯨꯑꯣꯏꯅ ꯑꯩꯈꯣꯏ ꯁꯥꯇ꯭ꯔ ꯅꯍꯥꯔꯣꯜꯁꯤꯡꯅ ꯍꯧꯖꯤꯛꯁꯦ ꯃꯣꯕꯥꯏꯜ ꯄꯥꯏꯔꯒ ꯑꯣꯟꯂꯥꯏꯟ ꯀ꯭ꯂꯥꯁ ꯇꯧꯗ ꯌꯥꯗꯕ, ꯌꯥꯎꯗ ꯌꯥꯗꯕ ꯃꯌꯥꯝ ꯑꯃ ꯌꯥꯎꯁꯜꯂꯛꯂꯤꯕ ꯃꯌꯥꯝꯁꯤꯡꯁꯤꯗꯩꯁꯤꯗ ꯑꯩꯈꯣꯏꯅ ꯁꯨꯝ ꯍꯥꯏꯖꯅꯤꯡꯉꯤꯁꯦ, ꯑꯩꯈꯣꯏꯒꯤ ꯉꯁꯥꯏꯒꯤ ꯑꯉꯥꯡꯁꯤꯡꯁꯦ ꯃꯤꯠ ꯁꯣꯛꯄꯒꯤ ꯅꯠꯇ, ꯃꯤꯠ ꯁꯣꯛꯇ꯭ꯔꯒꯁꯨ ꯉꯁꯥꯏꯒꯤ ꯃꯣꯕꯥꯏꯜ ꯌꯦꯡꯕ ꯃꯇꯝꯗ, ꯇꯤꯚꯤ ꯌꯦꯡꯕ ꯃꯇꯝꯗ ꯃꯤꯠ ꯁꯣꯛꯇꯅꯕ ꯁ꯭ꯄꯦꯛꯁꯤꯡ ꯂꯩꯔꯦ ꯍꯥꯏꯕꯒꯤ ꯃꯦꯁꯦꯖꯁꯤꯃ ꯃꯌꯥꯝꯒꯤ ꯃꯐꯝꯗ ꯊꯝꯖꯒꯦ꯫ ꯁꯤꯒꯤ ꯃꯇꯥꯡꯗꯁꯨ ꯑꯩꯈꯣꯏ ꯉꯁꯤ ꯂꯥꯛꯆꯔꯤꯕ ꯑꯩꯈꯣꯏꯒꯤ ꯇꯤꯝꯁꯤꯡꯁꯤꯒꯤ ꯃꯅꯨꯡꯗ ꯑꯩꯈꯣꯏ ꯃꯤꯑꯣꯏ ꯑꯃꯒ ꯋꯥꯔꯤ ꯋꯥꯇꯥꯏ ꯁꯥꯖꯒꯦ꯫ ꯉꯁꯥꯏ ꯍꯪꯕꯗ ꯋꯥꯠꯍꯧꯕ ꯑꯦꯔꯤꯌꯥ ꯑꯃ ꯑꯣꯏꯒꯅꯤ ꯍꯥꯏꯅ ꯈꯜꯂꯤ꯫ ꯑꯗꯣ ꯑꯝꯇꯪ ꯍꯪꯖꯒꯦ, ꯃꯌꯥꯝ ꯑꯩꯈꯣꯏ ꯃꯤꯠ ꯁꯣꯛꯇꯅꯕ, ꯃꯣꯕꯥꯏꯜ ꯁꯣꯛꯇꯅꯕ, ꯑꯗꯨꯒ ꯇꯤꯚꯤ ꯌꯦꯡꯕ ꯃꯇꯝꯗ ꯁꯣꯛꯇꯅꯕ ꯀꯔꯤ ꯀꯔꯤ, ꯀꯔꯝ ꯀꯔꯝꯕ ꯒ꯭ꯂꯥꯁꯁꯤꯡ ꯂꯩꯕꯒꯦ, ꯃꯇꯝꯁꯤꯒ ꯆꯨꯅꯔꯕ ꯃꯑꯣꯡꯗ ꯂꯩꯔꯕ꯭ꯔꯥ ꯍꯥꯏꯕꯁꯤꯃ ꯑꯩꯈꯣꯏ ꯑꯝꯇꯪ ꯃꯌꯥꯝꯗ ꯑꯝꯇꯪ ꯍꯪꯖꯒꯦ꯫ ꯏꯌꯥꯝꯕ, ꯃꯤꯅꯤꯠ 1ꯈꯛꯇꯪ ꯂꯧꯖꯒꯦ꯫ ꯑꯩ ꯁꯨꯝ ꯍꯪꯍꯧꯗꯕ ꯀꯣꯏꯁꯟ ꯑꯃ ꯂꯩꯔꯦ꯫ ꯍꯧꯖꯤꯛꯁꯦ ꯏꯌꯥꯝꯕ, ꯀꯅꯥꯒꯨꯝꯕ ꯈꯔꯅ ꯑꯩꯈꯣꯏꯒꯤ ꯑꯅꯣꯛꯀꯤ ꯗꯨꯀꯥꯟꯗ ꯆꯪꯕ ꯍꯥꯏꯕꯁꯦ ꯃꯤꯠ ꯁꯣꯛꯄ ꯉꯥꯛꯇꯒꯤ ꯑꯣꯏꯅ ꯁꯨꯝ ꯈꯟꯅꯕ ꯑꯃꯁꯨ ꯂꯩꯕ꯫ ꯃꯇꯝꯁꯤꯒꯤ ꯑꯩꯈꯣꯏꯒꯤ ꯇꯤꯚꯤ ꯌꯦꯡꯕ, LCD, LED TV ꯌꯦꯡꯕ ꯃꯇꯝꯗ ꯃꯤꯠꯇ ꯁꯣꯛꯏꯕ, ꯃꯣꯕꯥꯏꯜ ꯌꯦꯡꯕ ꯃꯇꯝꯗ ꯃꯤꯠꯇ ꯁꯣꯛꯏ ꯃꯌꯥꯝꯁꯦ, ꯑꯩꯈꯣꯏꯒꯤ ꯑꯗꯨꯒꯤꯗꯃꯛꯇ ꯃꯤꯠ ꯁꯣꯛꯇꯅꯕꯒꯤꯗꯃꯛꯇ ꯄ꯭ꯔꯤꯀꯣꯁꯅꯔꯤ ꯃꯦꯖꯔ ꯑꯣꯏꯅ ꯇꯁꯦꯡꯅ ꯁ꯭ꯄꯦꯛ ꯎꯞꯄꯒꯤ ꯂꯥꯛꯄꯁꯨ ꯑꯗꯨꯝ ꯌꯥꯎꯔꯝꯒꯅꯤ꯫ ꯀꯔꯤ ꯃꯦꯁꯦꯖꯀꯗꯤ ꯄꯤꯕꯤꯅꯤꯡꯉꯤ ꯃꯔꯨ ꯑꯣꯏꯅ? ꯌꯥꯎꯏ꯫ ꯑꯩꯈꯣꯏꯅ ꯍꯧꯖꯤꯛꯀꯤ ꯀꯣꯚꯤꯗꯀꯤ ꯃꯇꯝꯁꯤꯗꯀꯣ, ꯑꯌꯥꯝꯕ ꯁ꯭ꯀꯨꯜ ꯀ꯭ꯂꯥꯁ ꯇꯧꯅꯗ꯭ꯔꯦ꯫ ꯑꯗꯨꯅ ꯑꯣꯟꯂꯥꯏꯟ ꯀ꯭ꯂꯥꯁꯇ ꯑꯌꯥꯝꯕ ꯁꯤꯖꯤꯟꯅꯔꯦꯀꯣ꯫ ꯍꯣꯏ꯫ ꯑꯗꯨꯅ ꯐꯣꯟꯒꯨꯝꯕ, ꯂꯦꯞꯇꯣꯞꯀꯨꯝꯕ ꯑꯌꯥꯝꯕ ꯂꯣꯏ ꯁꯤꯖꯤꯟꯅꯔꯦ꯫ ꯃꯣꯏꯒꯤꯗꯃꯛꯇ ꯇꯣꯉꯥꯟꯅ ꯏꯁꯄꯤꯁꯦꯜꯂꯤ ꯑꯣꯏꯅ ꯁꯥꯔꯛꯄ ꯕ꯭ꯂꯨ ꯕ꯭ꯂꯣꯛ, ꯕ꯭ꯂꯨ ꯀꯠ ꯃꯌꯥꯝ ꯍꯥꯏꯅꯔꯦꯀꯣ꯫ ꯕ꯭ꯂꯨ ꯀꯂꯔꯁꯦ꯫ ꯕ꯭ꯂꯨ ꯀꯂꯔꯁꯦ꯫ ꯃꯣꯏꯁꯦ ꯔꯦ ꯐꯥꯎꯗꯦ꯫ ꯑꯩ ꯏꯁꯝ ꯁꯝꯅ ꯁꯨꯝ ꯎꯠꯆꯔꯕꯗꯀꯣ꯫ ꯑꯝꯇ ꯌꯦꯡꯍꯟꯕꯤꯌꯨꯅꯦ꯫ ꯁꯤ ꯔꯦꯁꯦ ꯁꯨꯝ ꯐꯥꯎꯗꯦꯗꯅꯀꯣ꯫ ꯕ꯭ꯂꯨꯅꯦꯕ ꯊꯥꯔꯤꯗꯣ꯫ ꯕ꯭ꯂꯨꯅꯦ, ꯕ꯭ꯂꯨꯅꯦ, ꯔꯥꯏꯠꯅꯦ꯫ ꯑꯩꯈꯣꯏ ꯔꯦꯇꯤꯅꯥꯗ ꯈ꯭ꯋꯥꯏꯗꯒꯤ ꯁꯣꯛꯄ ꯀꯂꯔꯅꯤꯀꯣ ꯕ꯭ꯂꯨ ꯍꯥꯏꯁꯦ, ꯃꯌꯥꯝꯅ ꯑꯗꯨꯝ ꯅꯣꯂꯦꯖ ꯂꯩꯕꯤꯌꯨ꯫ ꯁꯤ ꯑꯗꯨꯝ ꯐꯥꯎꯗꯦꯀꯣ꯫ ꯑꯗꯨꯒ ꯏꯆꯝ ꯆꯝꯕ ꯄꯋꯥꯔ ꯏꯆꯝ ꯆꯝꯕ ꯍꯥꯏꯇꯥꯔꯦꯀꯣ꯫ ꯑꯍꯣꯡꯕꯁꯦ꯫ ꯑꯍꯣꯡꯕꯁꯦ꯫ ꯍꯥꯏꯗꯤ ꯁꯤ ꯑꯗꯨꯝ ꯐꯥꯎꯋꯤꯗꯅꯀꯣ꯫ ꯑꯅꯤꯁꯦ ꯑꯗꯨꯝ ꯊꯝꯖꯒꯦ꯫ ꯁꯤ ꯐꯥꯎꯔꯦ, ꯁꯤ ꯐꯥꯎꯗꯦꯀꯣ꯫ ꯃꯥꯅ ꯑꯦꯕꯖꯣꯔꯕ ꯇꯧꯁꯟꯈꯤꯕ꯫ ꯃꯥꯅ ꯑꯦꯕꯖꯣꯔꯕ ꯇꯧꯁꯜꯂꯒ ꯑꯩꯈꯣꯏꯅ ꯃꯤꯠꯇ ꯗꯥꯏꯔꯦꯛ ꯔꯦꯇꯤꯅꯥꯗ ꯐꯥꯎꯍꯟꯗꯕ ꯍꯥꯏꯇꯥꯔꯦꯀꯣ꯫ ꯍꯣꯏ, ꯍꯣꯏ꯫ ꯁꯤꯒꯤ ꯀꯩꯅꯣꯁꯤꯃꯗꯤ ꯑꯗꯨꯝ ꯍꯥꯞꯄ ꯀꯥꯟꯅꯩ꯫ ꯍꯥꯏꯗꯤ ꯃꯣꯏꯒꯤꯗꯃꯛꯇꯁꯨ ꯑꯌꯥꯝꯕ ꯁꯥꯔꯛꯄꯅꯦ ꯍꯥꯏꯇꯥꯔꯦ꯫ ꯉꯁꯥꯏꯒꯤ ꯑꯉꯥꯡꯁꯤꯡꯒꯤ ꯁ꯭ꯀꯨꯜꯒꯤ ꯑꯥꯏ ꯀꯥꯔꯗ ꯄꯨꯔꯒ ꯂꯥꯛꯄ ꯑꯉꯥꯡꯁꯤꯡꯒꯤꯗꯃꯛꯇ ꯁ꯭ꯄꯦꯁꯦꯜ ꯗꯤꯁꯀꯥꯎꯟ ꯑꯃ ꯄꯤꯕꯤꯅꯤꯅ ꯍꯥꯏꯕꯤꯔꯣ, ꯑꯉꯥꯡꯁꯤꯡꯒꯤ ꯃꯤꯠ ꯁꯣꯛꯇ꯭ꯔꯒꯁꯨ꯫ ꯃꯤꯠ ꯁꯣꯛꯇ꯭ꯔꯒꯁꯨ ꯄꯋꯥꯔ ꯌꯥꯎꯗ꯭ꯔꯒꯗꯤꯀꯣ, ꯍꯣꯏ꯫ ꯑꯗꯨꯝ ꯎꯞꯄ ꯌꯥꯏ ꯃꯥꯗꯤ꯫ ꯍꯥꯏꯗꯤ ꯕ꯭ꯂꯨ ꯀꯠꯁꯦ ꯍꯥꯞꯄꯒ, ꯕ꯭ꯂꯨ ꯕ꯭ꯂꯣꯛꯁꯦ ꯍꯥꯞꯄꯒ꯫ ꯍꯥꯞꯄꯒ, ꯍꯥꯏꯗꯤ ꯏꯁꯄꯦꯁꯦꯜꯂꯤ ꯃꯥꯗꯤ ꯃꯣꯕꯥꯏꯜꯒꯨꯝꯕ, ꯑꯩꯈꯣꯏ LED bulb, ꯑꯗꯒꯤ UV protection, ꯑꯗꯨꯒꯨꯝꯕꯗꯒꯤ ꯄ꯭ꯔꯣꯇꯦꯛꯁꯟ ꯇꯧꯔꯛꯅꯕ ꯇꯣꯉꯥꯟꯕ ꯄ꯭ꯔꯣꯇꯦꯛꯁꯟꯅꯦꯕ꯫ ꯍꯣꯏ꯫ ꯃꯥꯗꯤ ꯄꯋꯥꯔ ꯌꯥꯎꯕꯁꯨ ꯍꯥꯞꯄ ꯌꯥꯏ, ꯌꯥꯎꯗ꯭ꯔꯁꯨ ꯍꯥꯞꯄ ꯌꯥꯏ꯫ ꯑꯗꯣ ꯑꯩꯈꯣꯏ ꯐꯣꯟꯒꯨꯝꯕ, LED bulb ꯑꯁꯤ ꯗꯦ ꯇꯨ ꯗꯦ ꯂꯥꯏꯐꯇ ꯑꯗꯨꯝ ꯁꯤꯖꯤꯟꯅꯕ꯫ ꯑꯗꯨꯝ ꯁꯤꯖꯤꯟꯅꯗ꯭ꯔꯣꯕꯅꯦ꯫ ꯍꯥꯞꯄꯗ ꯑꯗꯨꯝ ꯀꯥꯟꯅꯩ꯫ ꯑꯗꯨꯅ ꯍꯥꯞꯆꯤꯟꯕꯤꯌꯨ ꯍꯥꯏꯅ ꯍꯥꯏꯖꯒꯦ꯫ ꯃꯤꯠꯁꯦ ꯇꯁꯦꯡꯅ ꯃꯇꯝ ꯁꯥꯡꯅ ꯀꯨꯏꯅ ꯊꯝꯒꯦ ꯍꯥꯏ ꯇꯥꯔꯗꯤ ꯃꯌꯥꯝ ꯑꯩꯈꯣꯏꯒꯤ ꯕ꯭ꯂꯨ ꯂꯥꯏꯠꯁꯤꯗꯒꯤ ꯃꯌꯥꯝꯅ ꯑꯩꯈꯣꯏ ꯉꯥꯛꯊꯣꯛꯃꯤꯟꯅꯁꯤ꯫ ꯕ꯭ꯂꯨ ꯂꯥꯏꯠꯁꯤ ꯉꯥꯛꯊꯣꯛꯅꯕꯒꯤꯗꯃꯛꯇ ꯃꯌꯥꯝꯅ ꯑꯩꯈꯣꯏꯒꯤ ꯁꯤꯒꯤ ꯒ꯭ꯂꯥꯁꯁꯦ, ꯁꯤꯅꯤꯀꯣ ꯏꯌꯥꯝꯕ ꯉꯁꯥꯏ ꯕ꯭ꯂꯨꯗ, ꯕ꯭ꯂꯨ ꯕ꯭ꯂꯣꯛꯁꯦ, ꯕ꯭ꯂꯨ ꯕ꯭ꯂꯣꯛ ꯒ꯭ꯂꯥꯁꯁꯤꯅꯤ ꯃꯌꯥꯝꯁꯤꯗ ꯂꯩꯁꯦ꯫ ꯕ꯭ꯂꯨ ꯀꯂꯔꯒꯤ ꯑꯣꯏꯕ ꯃꯌꯥꯝꯁꯦ ꯑꯩꯈꯣꯏ ꯃꯤꯠ ꯃꯅꯨꯡꯗ, ꯑꯩꯈꯣꯏ ꯔꯦꯇꯤꯅꯥ ꯃꯅꯨꯡꯁꯤꯗ ꯑꯩꯈꯣꯏ ꯆꯪꯗꯅꯕ ꯃꯍꯥꯛꯅ ꯉꯥꯛꯊꯣꯔꯛꯀꯗꯣꯏꯅꯤ꯫ ꯁꯤꯒꯨꯝꯕ ꯇꯦꯛꯅꯣꯂꯣꯖꯤ ꯃꯌꯥꯝ ꯑꯃ ꯂꯩꯔꯕꯅꯤꯅ ꯃꯌꯥꯝ ꯍꯧꯖꯤꯛꯁꯦ ꯑꯩꯈꯣꯏꯅ ꯍꯥꯏꯖꯅꯤꯡꯉꯤꯁꯦ, ꯃꯤꯠ ꯁꯣꯛꯄ ꯉꯥꯛꯇꯒꯤ ꯑꯣꯏꯅ ꯑꯩꯈꯣꯏꯒꯤ ꯑꯥꯏ ꯀꯦꯝꯞ ꯑꯁꯤ ꯄꯥꯡꯊꯣꯛꯄ ꯅꯠꯇꯦ꯫ ꯁꯥꯇ꯭ꯔ ꯅꯍꯥꯔꯣꯜꯁꯤꯡ ꯃꯌꯥꯝ, ꯑꯩꯈꯣꯏ ꯃꯣꯕꯥꯏꯜ ꯇꯣꯏꯅ ꯄꯥꯏꯕ ꯏꯆꯤꯜ ꯏꯅꯥꯎꯁꯤꯡꯒꯤꯗꯃꯛꯇꯁꯨ ꯉꯁꯤꯒꯤ ꯑꯥꯏ ꯀꯦꯝꯞ ꯑꯁꯤ ꯄꯥꯡꯊꯣꯛꯄꯅꯤ꯫ ꯑꯗꯨꯒ ꯑꯉꯥꯡꯁꯤꯡꯒꯤ, ꯁꯥꯇ꯭ꯔꯁꯤꯡꯒꯤꯗꯃꯛꯇꯁꯨ ꯑꯩꯈꯣꯏꯅ ꯉꯁꯤ ꯃꯐꯝ ꯑꯁꯤ ꯂꯥꯛꯄꯤꯕ ꯃꯇꯝꯗ ꯃꯈꯣꯏꯒꯤ ꯁ꯭ꯀꯨꯜꯒꯤ ꯑꯥꯏ ꯀꯥꯔꯗ ꯎꯠꯄꯤꯕ ꯃꯇꯝꯗ, ꯍꯧꯖꯤꯛꯀꯥꯟꯗꯤ ꯑꯣꯟꯂꯥꯏꯟꯒꯤ ꯀ꯭ꯂꯥꯁꯀꯤ ꯃꯇꯝꯅꯤꯅ, ꯃꯈꯣꯏꯒꯤꯗꯃꯛꯇ ꯑꯩꯈꯣꯏ ꯕ꯭ꯂꯨ ꯕ꯭ꯂꯣꯛꯁꯦ ꯂꯧꯕ ꯃꯇꯝꯗꯁꯨ ꯁ꯭ꯄꯦꯁꯦꯜ ꯗꯤꯁꯀꯥꯎꯟ ꯑꯃ ꯄꯤꯒꯅꯤ ꯍꯥꯏꯗꯅ ꯏꯃꯣꯏꯅꯨ ꯑꯥꯏ ꯀꯦꯌꯔꯒꯤ ꯄ꯭ꯔꯣꯄꯥꯏꯇꯔ ꯏꯌꯥꯝꯕ ꯅꯦꯇꯨꯔꯟꯖꯟꯅ ꯐꯣꯡꯗꯣꯛꯄꯤꯔꯛꯄꯅꯤ꯫ ꯃꯌꯥꯝ ꯑꯩꯈꯣꯏ ꯁꯨꯝ ꯍꯥꯏꯕꯤꯌꯨ, ꯃꯈꯥ ꯇꯥꯕꯤꯌꯨ꯫ ꯃꯁꯤ ꯕ꯭ꯂꯨ ꯈꯛꯇꯒꯤ ꯋꯥ ꯅꯠꯇꯦꯀꯣ꯫ ꯍꯣꯏ꯫ ꯃꯆꯨꯁꯦ ꯕ꯭ꯂꯨ ꯈꯛꯇ ꯂꯩꯇꯦ꯫ ꯃꯁꯤꯗ ꯃꯆꯨ ꯌꯦꯂꯣ ꯂꯩ, ꯑꯗꯒꯤ ꯄꯤꯡꯛ ꯂꯩ, ꯑꯗꯒꯤ ꯄꯔꯄꯜ ꯂꯩ꯫ ꯃꯆꯨ ꯃꯆꯨ ꯇꯣꯉꯥꯟꯕ ꯑꯅꯧꯕ ꯈꯔꯗꯤ ꯂꯥꯛꯑꯦ꯫ ꯍꯣꯏ꯫ ꯍꯥꯟꯅ ꯑꯩꯈꯣꯏꯅ ꯕ꯭ꯂꯨ ꯕ꯭ꯂꯣꯛ ꯍꯥꯏꯅ ꯕ꯭ꯂꯨ ꯈꯛꯇꯃꯛ ꯑꯣꯏꯅꯤ ꯍꯥꯏꯕ ꯅꯠꯇꯦ꯫ ꯍꯣꯏ꯫ ꯃꯆꯨꯁꯤꯗ ꯀꯂꯔ ꯑꯇꯣꯞꯄ ꯀꯂꯔ ꯑꯇꯣꯞꯄꯁꯨ ꯂꯥꯛꯑꯦꯕ꯫ ꯑꯇꯣꯞꯄ ꯑꯗꯨꯝ ꯂꯥꯛꯑꯦ꯫ ꯑꯗꯨꯒ ꯂꯥꯏꯠꯀꯤ ꯄ꯭ꯔꯣꯇꯦꯛꯁꯟꯗꯤ ꯂꯣꯏ ꯐꯪꯕ꯫ ꯍꯣꯏ꯫ ꯑꯗꯨꯒ ꯃꯆꯨꯗꯤ ꯀꯂꯔ ꯑꯇꯣꯞꯄ꯫ ꯑꯣ, ꯑꯇꯣꯞꯄ ꯀꯂꯔꯗꯁꯨ ꯑꯗꯨꯝ ꯂꯥꯛꯑꯦ ꯍꯥꯏꯕ꯫ ꯑꯣꯀꯦ, ꯄ꯭ꯔꯣꯇꯦꯛꯁꯟꯗꯤ ꯑꯗꯨꯝ ꯐꯪꯕ ꯃꯤꯠꯀꯤꯗ꯫ ꯄ꯭ꯔꯣꯇꯦꯛꯁꯟ ꯑꯗꯨꯝ ꯐꯪꯕ꯫ ꯑꯣꯀꯦ꯫ ꯁꯤꯒ ꯆꯞ ꯃꯥꯟꯅꯗ꯭ꯔꯣ ꯁꯤꯅꯦ? ꯃꯌꯥꯝ ꯁꯤꯗ ꯈꯜꯂꯤꯁꯦ ꯃꯌꯥꯝ ꯁ꯭ꯄꯦꯛꯅꯦ, ꯁ꯭ꯄꯦꯛꯀꯤ ꯐ꯭ꯔꯦꯝꯅꯦ ꯁꯤꯗ ꯈꯜꯂꯤꯁꯦ ꯃꯌꯥꯝ꯫ ꯁ꯭ꯄꯦꯛꯀꯤ ꯐ꯭ꯔꯦꯝ꯫ ꯄꯥꯕꯨꯡ, ꯈꯔ ꯎꯔꯛꯑꯕꯣ? ꯈꯔ ꯎꯔꯛꯑꯕꯣ? ꯑꯗꯨ ꯍꯦꯛ ꯍꯥꯞꯆꯤꯟꯕꯗꯩ ꯅꯨꯡꯉꯥꯏꯕ꯭ꯔꯥ? ꯈꯤꯇꯪ ꯅꯨꯡꯉꯥꯏꯔꯛꯄ꯭ꯔꯥ? ꯄꯥꯕ ꯊꯣꯛꯄꯗꯣ꯫ ꯏꯃꯥꯒꯤ ꯃꯤꯠꯁꯦ ꯀꯩꯗ ꯅꯨꯡꯉꯥꯏꯕꯤꯗꯕꯅꯣ? ꯃꯤꯠꯁꯦ ꯄꯤ ꯇꯥꯕ, ꯁꯥꯝꯕ꯫ ꯍꯣꯏ, ꯑꯗꯣ ꯃꯌꯥꯝꯅ ꯁꯨꯃꯥꯏꯅ ꯑꯩꯈꯣꯏꯒꯤ ꯊꯥꯡꯒ ꯁꯤꯗꯩꯁꯤꯗ ꯑꯩꯈꯣꯏꯒꯤ ꯃꯤꯠ ꯂꯥꯌꯦꯡꯐꯝ ꯃꯐꯝꯗꯤ ꯂꯩꯕ ꯅꯠꯇꯦꯗꯣ, ꯀ꯭ꯂꯤꯅꯤꯛ ꯑꯃ ꯂꯩꯗꯅ, ꯗꯣꯛꯇꯔ ꯑꯃ ꯂꯩꯗꯅ, ꯇꯥꯟꯅꯐꯝ ꯂꯩꯕ ꯅꯠꯇꯕꯅꯤꯅ, ꯁꯨꯃꯥꯏꯅ ꯃꯌꯥꯝꯁꯤꯗ ꯑꯩꯈꯣꯏꯒꯤ ꯏꯃꯣꯏꯅꯨ ꯑꯥꯏ ꯀꯦꯌꯔ ꯄꯣꯔꯣꯝꯄꯥꯠꯇꯒꯤ ꯂꯥꯛꯄꯤꯗꯅ ꯏꯃꯥ ꯏꯕꯦꯜ ꯃꯌꯥꯝꯒꯤ, ꯏꯄꯥ ꯏꯃꯥ ꯃꯌꯥꯝꯁꯤꯒꯤ, ꯏꯆꯜ ꯏꯆꯦ ꯃꯌꯥꯝꯁꯤꯒꯤ ꯄꯨꯂꯞ ꯂꯥꯛꯄꯤꯗꯅ ꯂꯥꯌꯦꯡꯕ ꯂꯥꯛꯏꯁꯦ, ꯁꯤꯗꯩꯁꯤꯗ ꯏꯃꯥꯒꯤ ꯊꯃꯣꯏꯗ ꯀꯔꯤ ꯐꯥꯎꯕꯤ? ꯈꯤꯇꯪ ꯍꯥꯏꯕꯤꯌꯨ꯫ ꯅꯨꯡꯉꯥꯏꯕ ꯐꯥꯎꯋꯦ꯫ ꯆꯥꯛ ꯏꯁꯤꯡꯒꯗꯤ ꯍꯣꯠꯅꯕꯤꯔꯕꯣ, ꯏꯃꯥ? ꯆꯥꯛ ꯏꯁꯤꯡ ꯍꯣꯠꯅꯕꯤꯔꯕꯣ? ꯆꯥꯖꯔꯦ꯫ ꯑꯣ, ꯑꯗꯣ ꯃꯃꯥꯡꯗ ꯁ꯭ꯄꯦꯛ ꯎꯞꯄꯁꯦ ꯑꯗꯨꯝ ꯁ꯭ꯄꯦꯛꯁꯦ ꯎꯞꯅ ꯎꯞꯅ ꯄꯤ ꯇꯥꯔꯤꯅꯦꯕ, ꯅꯠꯇ꯭ꯔꯥ? ꯇꯥꯔꯤꯅꯦ, ꯆꯥꯟꯅꯗ꯭ꯔ ꯃꯥꯜꯂꯦ꯫ ꯆꯥꯟꯅꯔꯝꯗꯧ ꯃꯥꯟꯗ꯭ꯔꯦ꯫ ꯌꯦꯡꯊꯣꯛꯄꯤꯌꯨꯀꯣ, ꯉꯁꯤ ꯁꯣꯏꯗꯅ ꯐꯕꯁꯨ ꯑꯣꯏꯁꯅꯨ꯫ ꯑꯣꯀꯦ꯫ ꯁꯨꯃꯥꯏꯅ ꯂꯦꯟꯁꯀ ꯌꯥꯎꯕ꯭ꯔꯣꯕ ꯌꯦꯡꯉꯤꯗꯣ? ꯏꯇꯥꯎ, ꯀꯌꯥ ꯁꯨꯔꯒꯦ ꯁꯦꯔꯤꯌꯦꯜꯁꯤꯕꯣ? 92 ꯁꯨꯔꯦ ꯍꯧꯖꯤꯛꯁꯦ ꯁꯦꯔꯤꯌꯦꯜ ꯂꯩꯔꯤꯁꯦ꯫ ꯃꯌꯥꯝ ꯑꯗꯣ ꯃꯄꯥꯟꯗ ꯂꯩꯔꯤ ꯃꯌꯥꯝꯁꯦ ꯉꯁꯤꯒꯤ ꯑꯩꯈꯣꯏ ꯀꯦꯝꯞ ꯑꯁꯤꯗ ꯑꯩꯈꯣꯏ ꯃꯄꯨꯡ ꯐꯥꯍꯟꯕꯤꯅꯤ ꯍꯥꯏꯗꯅ ꯃꯇꯝ ꯃꯥꯡꯉꯁꯨ ꯃꯥꯡꯅ ꯂꯥꯛꯄꯤꯔꯤꯕꯅꯤ ꯃꯌꯥꯝ ꯉꯁꯤꯀꯣ꯫ ꯈꯨꯗꯣꯡꯆꯥꯕꯁꯨ ꯂꯧꯕꯤꯕ, ꯑꯗꯨꯗꯨꯒ ꯉꯁꯤ ꯍꯣꯠꯅꯖꯔꯤꯕ ꯈꯔ ꯑꯁꯤ ꯃꯌꯥꯝ ꯑꯁꯤ ꯂꯥꯛꯄꯤꯗꯅ ꯉꯁꯤ ꯀꯦꯝꯞ ꯑꯁꯤ ꯃꯄꯨꯡ ꯐꯥꯍꯟꯕꯤꯒꯗꯧꯔꯤꯕꯅꯤ꯫ ꯃꯌꯥꯝꯅ ꯑꯩꯈꯣꯏꯅ ꯃꯐꯝ ꯑꯁꯤꯗ ꯀꯦꯝꯞ ꯁꯤꯟꯖꯔꯕ ꯃꯇꯨꯡꯗ ꯃꯌꯥꯝꯅ ꯂꯥꯛꯄꯤꯗ꯭ꯔꯒꯗꯤ ꯑꯗꯨꯁꯨ ꯊꯣꯏꯅ ꯍꯦꯟꯅ ꯃꯄꯨꯡ ꯐꯥꯕ ꯀꯦꯝꯞ ꯑꯣꯏꯔꯣꯏ ꯍꯥꯏꯕꯁꯤꯃ ꯃꯌꯥꯝꯒꯤ ꯃꯐꯝꯗ ꯊꯝꯖꯒꯦ꯫ ꯁꯨꯃꯥꯏꯅ ꯑꯩꯈꯣꯏ ꯁꯤꯡꯃꯩ ꯊ꯭ꯔꯤꯁꯦ ꯂꯣꯏꯅꯖꯗꯨꯅ ꯉꯁꯤ ꯐꯥꯎꯕꯗ ꯇꯤꯟꯅꯖꯗꯨꯅ ꯂꯩꯔꯤꯕ ꯃꯌꯥꯝꯁꯤꯒ ꯄꯨꯜꯂꯒ ꯃꯅꯤꯄꯨꯔ ꯃꯤꯌꯥꯝꯒꯤ ꯁꯦꯕꯥ ꯂꯦꯞꯇꯅ ꯑꯩꯈꯣꯏ ꯄꯥꯡꯊꯣꯛꯆꯗꯨꯅ ꯂꯥꯛꯂꯤ꯫ ꯉꯁꯤꯁꯨ ꯑꯩꯈꯣꯏ ꯊꯥꯡꯒ ꯃꯐꯝ ꯑꯁꯤꯗ ꯑꯩꯈꯣꯏ ꯁꯃꯨꯗꯣꯜ ꯑꯩꯈꯣꯏ ꯑꯄꯔ ꯑꯩꯈꯣꯏ ꯄ꯭ꯔꯥꯏꯃꯥꯔꯤ ꯁ꯭ꯀꯨꯜꯁꯤꯗꯩꯗ ꯑꯩꯈꯣꯏꯒꯤ ꯂꯥꯛꯆꯗꯨꯅ, ꯁꯃꯨꯀꯣꯜ ꯍꯥꯏꯕꯅꯤꯀꯣ, ꯁꯃꯨꯀꯣꯜ ꯑꯄꯔ ꯄ꯭ꯔꯥꯏꯃꯥꯔꯤ ꯁ꯭ꯀꯨꯜꯁꯤꯗ ꯂꯥꯛꯆꯗꯅ ꯁꯨꯃꯥꯏꯅ ꯃꯌꯥꯝꯒꯤ ꯁꯦꯕꯥ ꯇꯧꯕ ꯂꯥꯛꯆꯔꯤꯕꯁꯤꯗꯩꯁꯤꯗ ꯃꯌꯥꯝꯅ ꯄꯨꯛꯅꯤꯡ ꯊꯧꯒꯠꯄꯤꯔꯝꯃꯣ꯫ ꯑꯗꯨꯗꯨꯒ ꯉꯁꯤ ꯄ꯭ꯔꯣꯒ꯭ꯔꯥꯝꯁꯤꯒꯤ ꯃꯔꯨꯑꯣꯏꯅ ꯑꯩꯈꯣꯏ ꯁꯤꯟꯕꯤ ꯂꯥꯡꯕꯤꯔꯤꯕ ꯑꯩꯈꯣꯏ ꯔꯨꯁꯣ ꯀ꯭ꯂꯕꯄꯨꯁꯨ ꯃꯌꯥꯝꯅ ꯄꯨꯛꯅꯤꯡ ꯊꯧꯒꯠꯄꯤꯔꯝꯃꯣ꯫ ꯂꯣꯏꯅꯅ ꯉꯁꯤꯒꯤ ꯄ꯭ꯔꯣꯒ꯭ꯔꯥꯝ ꯑꯁꯤꯒꯤ ꯁ꯭ꯄꯣꯟꯁꯔ ꯇꯧꯕꯤꯔꯤꯕ ꯗꯣꯛꯇꯔꯁꯤꯡ ꯄꯨꯕꯤꯔꯛꯇꯅ ꯃꯐꯝ ꯑꯁꯤ ꯑꯁꯨꯛ ꯌꯥꯝ ꯂꯥꯞꯅ ꯂꯥꯛꯄꯤꯗꯅ ꯃꯄꯨꯡ ꯐꯥꯍꯟꯕꯤꯔꯤꯕ ꯉꯁꯤꯒꯤ ꯏꯌꯥꯝꯕ ꯅꯦꯇꯣꯔꯟꯖꯟ, ꯄ꯭ꯔꯣꯄꯥꯏꯇꯔ, ꯑꯩꯈꯣꯏꯒꯤ ꯏꯃꯣꯏꯅꯨ ꯑꯥꯏ ꯀꯦꯌꯔ, ꯄꯣꯔꯣꯝꯄꯥꯠ, ꯑꯣꯄꯣꯖꯤꯠ ꯖꯦꯅꯤꯝꯁ ꯒꯦꯠꯀꯤ ꯏꯌꯥꯝꯕꯁꯤꯕꯨꯁꯨ ꯃꯌꯥꯝꯅ ꯄꯨꯛꯅꯤꯡ ꯊꯧꯒꯠꯄꯤꯔꯝꯃꯨ꯫ ꯂꯣꯏꯅꯅ ꯉꯁꯤꯒꯤ ꯇꯤꯝ ꯑꯁꯤꯗ ꯂꯥꯛꯄꯤꯔꯤꯕ ꯏꯆꯤꯜ ꯏꯅꯥꯎ ꯈꯨꯗꯤꯡꯃꯛꯄꯨ ꯃꯌꯥꯝꯅ ꯑꯩꯈꯣꯏ ꯀꯃꯦꯟ ꯁꯦꯛꯁꯟꯗ ꯑꯩꯈꯣꯏ ꯊꯥꯒꯠꯄꯤꯔꯝꯃꯨ ꯍꯥꯏꯕ ꯋꯥꯐꯝ ꯑꯁꯤꯃ ꯃꯌꯥꯝꯒꯤ ꯃꯐꯝꯗ ꯊꯝꯖꯒꯦ꯫ ꯑꯗꯨꯒ ꯃꯇꯨꯡꯗꯁꯨ ꯁꯨꯃꯥꯏꯅ ꯏꯃꯣꯏꯅꯨ ꯑꯥꯏ ꯀꯦꯌꯔꯅ ꯁꯤꯟꯖ ꯂꯥꯡꯖꯗꯨꯅ ꯁꯨꯃꯥꯏꯅ ꯑꯩꯈꯣꯏꯒꯤ ꯃꯅꯤꯄꯨꯔꯒꯤ ꯃꯐꯝ ꯀꯌꯥ ꯀꯌꯥꯗ ꯆꯠꯇꯨꯅ, ꯀꯣꯏꯅ ꯆꯠꯇꯨꯅ ꯃꯅꯤꯄꯨꯔ ꯃꯤꯌꯥꯝꯒꯤ ꯈꯨꯗꯣꯡꯆꯥꯗ꯭ꯔꯕ ꯑꯦꯔꯤꯌꯥꯁꯤꯡꯗ ꯆꯠꯇꯅ ꯁꯨꯃꯥꯏꯅ ꯃꯅꯤꯄꯨꯔ ꯃꯤꯌꯥꯝꯒꯤ ꯁꯦꯕꯥ ꯐꯪꯕ ꯉꯝꯕ ꯄꯤꯅꯕꯤꯅꯕ ꯑꯣꯏꯅ ꯃꯇꯨꯡꯗꯁꯨ ꯁꯨꯃꯥꯏꯅ ꯍꯣꯠꯅꯅꯕꯒꯤ ꯑꯩꯈꯣꯏ ꯄꯥꯡꯒꯜ ꯄꯤꯅꯕꯤꯕ ꯑꯣꯏꯅ ꯉꯁꯤꯒꯤ ꯄ꯭ꯔꯣꯒ꯭ꯔꯥꯝ ꯑꯁꯤꯕꯨ ꯁꯦꯌꯔ ꯇꯧꯕꯤꯔꯝꯗꯅ ꯉꯁꯤ ꯏꯃꯣꯏꯅꯨ ꯑꯥꯏ ꯀꯦꯌꯔꯕꯨ ꯃꯌꯥꯝꯅ ꯄꯨꯛꯅꯤꯡ ꯊꯧꯒꯠꯄꯤꯔꯝꯃꯨ ꯍꯥꯏꯕ ꯋꯥꯐꯝꯁꯤꯃ ꯃꯌꯥꯝꯒꯤ ꯃꯐꯝꯗ ꯊꯝꯖꯒꯦ꯫ ꯂꯣꯏꯁꯤꯜꯂꯛꯄꯗ ꯃꯌꯥꯝꯅ ꯌꯦꯡꯕꯤꯔꯤꯕ ꯑꯩꯈꯣꯏ ꯃꯤ ꯚꯤꯌꯨꯋꯔꯁꯦ ꯌꯥꯝꯗꯤ ꯌꯥꯝꯗ꯭ꯔꯦ, ꯀꯩꯅꯣ ꯄ꯭ꯔꯣꯒ꯭ꯔꯥꯝꯁꯦ ꯁꯨꯝ ꯁꯥꯡꯗꯣꯔꯛꯄꯗꯒꯤ꯫ ꯃꯌꯥꯝꯅ ꯏꯃꯣꯏꯅꯨ ꯑꯥꯏ ꯀꯦꯌꯔꯅ ꯌꯥꯏꯐꯔꯦ ꯍꯥꯏꯕ ꯋꯥꯍꯩꯁꯤꯡ ꯃꯌꯥꯝꯅ ꯀꯃꯦꯟ ꯁꯦꯛꯁꯟꯗ ꯏꯕꯤꯔꯝꯅꯕ ꯅꯣꯂꯨꯛꯅ ꯃꯌꯥꯝꯒꯤ ꯃꯐꯝꯗ ꯊꯝꯖꯒꯦ꯫ ꯉꯥꯏꯍꯥꯛ ꯉꯥꯏꯖꯒꯦ, ꯑꯗꯨꯒ ꯀꯃꯦꯟꯁꯤꯡ ꯄꯥꯊꯣꯛꯆꯒꯦ꯫ ꯏꯃꯣꯏꯅꯨ ꯑꯥꯏ ꯀꯦꯌꯔꯅ ꯌꯥꯏꯐꯔꯦ ꯍꯥꯏꯕ ꯋꯥꯍꯩꯁꯤꯡꯁꯦ ꯏꯕꯤꯔꯛꯅꯕ ꯅꯣꯂꯨꯛꯅ ꯅꯤꯡꯁꯤꯡꯖꯔꯤ꯫ ꯑꯗꯨ ꯃꯌꯥꯝꯅ ꯈꯪꯕꯤꯒꯗꯕ ꯑꯃꯅ, ꯏꯃꯣꯏꯅꯨ ꯑꯥꯏ ꯀꯦꯌꯔꯁꯦ ꯄꯣꯔꯣꯝꯄꯥꯠ ꯑꯣꯄꯣꯖꯤꯠ ꯖꯦꯅꯤꯝꯁ ꯒꯦꯠꯇ ꯂꯩꯕꯅꯤ꯫ ꯖꯦꯅꯤꯝꯁ ꯒꯦꯠꯀꯤ ꯍꯦꯛ ꯑꯣꯄꯣꯖꯤꯠꯇ ꯂꯩꯕꯅꯤ ꯑꯩꯈꯣꯏ ꯏꯃꯣꯏꯅꯨ ꯑꯥꯏ ꯀꯦꯌꯔꯁꯦ꯫ ꯃꯌꯥꯝꯅ ꯑꯩꯈꯣꯏꯒꯤ ꯄꯨꯛꯅꯤꯡ ꯊꯧꯒꯠꯄꯤꯔꯝꯃꯣ, ꯀꯃꯦꯟ ꯄꯥꯊꯣꯛꯆꯔꯛꯀꯦ, ꯏꯃꯣꯏꯅꯨ ꯑꯥꯏ ꯀꯦꯌꯔꯅ ꯌꯥꯏꯐꯔꯦ ꯍꯥꯏꯅ ꯏꯕꯤꯔꯛꯑꯣ꯫ ꯀꯌꯥ, ꯁꯤꯔꯤꯌꯦꯜ ꯅꯝꯕꯔ ꯀꯌꯥꯅꯣ? ꯃꯤꯠꯀꯤ ꯗꯥꯛꯇꯔꯅꯕꯨ ꯍꯦꯛꯇ ꯁꯣꯛꯄꯗ ꯃꯤꯠ ꯍꯦꯛꯇ ꯎꯔꯕꯅꯤ ꯁꯤ ꯉꯥꯏꯔꯦ꯫ ꯗꯥꯛꯇꯔꯅ ꯁꯣꯛꯑꯗꯤ ꯃꯤꯠ ꯍꯦꯛꯇ ꯎꯔꯦꯕ꯫ ꯌꯥꯝ ꯅꯨꯡꯉꯥꯏꯔꯤ꯫ ꯃꯣꯏ ꯍꯥꯟꯅ ꯏꯈꯠꯄ꯫